Praise the Lord. ꯑꯍꯥꯟꯕꯃꯛꯇꯗ ꯌꯦꯡꯕꯤꯔꯤꯕ ꯑꯃꯁꯨꯡ ꯇꯥꯕꯤꯔꯤꯕ ꯅꯨꯡꯁꯤꯖꯔꯕ ꯏꯆꯤꯜ ꯏꯅꯥꯎꯁꯤꯡ, ꯏꯆꯦ ꯏꯆꯟꯁꯤꯡ, ꯏꯃꯥ ꯄꯥꯕꯨꯡꯁꯤꯡ, ꯃꯌꯥꯝ ꯄꯨꯝꯅꯃꯛꯄꯨ ꯗꯌꯥꯅꯟ ꯂꯥꯏꯁ꯭ꯔꯝꯅ ꯏꯀꯥꯏ ꯈꯨꯝꯅꯖꯕꯒ ꯂꯣꯏꯅꯅ ꯌꯥꯏꯐ ꯃꯪꯒꯣꯜ ꯅꯤꯖꯔꯤ꯫ ꯄꯨꯝꯅꯃꯛꯀꯤꯗꯃꯛꯇ ꯀꯟꯕꯤꯕ ꯃꯄꯨꯅ ꯑꯗꯣꯝꯗ ꯍꯦꯟꯅ ꯍꯦꯟꯅ ꯂꯣꯏꯅꯕꯤꯁꯅꯨ, ꯊꯧꯖꯥꯜ ꯃꯔꯥꯡ ꯀꯥꯏꯅ ꯍꯩꯊꯕꯤꯁꯅꯨ꯫ ꯉꯁꯤ ꯑꯊꯣꯏꯕ ꯏꯅꯥꯎꯒꯤ ꯇꯦꯁꯇꯤꯃꯣꯅꯤ ꯑꯃꯈꯛ ꯑꯩ ꯇꯥꯍꯟꯖꯔꯛꯀꯦ꯫ ꯏꯅꯥꯎ ꯑꯁꯤꯅ ꯐꯣꯟ ꯇꯧꯕꯤꯔꯛꯄꯅꯤ, ꯃꯍꯥꯛ ꯑꯁꯤ ꯃꯌꯥꯡ ꯏꯝꯐꯥꯜꯗꯒꯤꯅꯤ ꯍꯥꯏꯗꯨꯅ ꯍꯥꯏꯕꯤꯔꯛꯏ꯫ ꯃꯍꯥꯛ ꯑꯁꯤ ꯑꯩꯒ ꯃꯃꯥꯡꯗ ꯈꯪꯅꯖꯕ ꯅꯠꯆꯗꯦ꯫ ꯃꯍꯥꯛꯅ ꯐꯣꯡꯗꯣꯛꯄꯤꯔꯛꯄ ꯇꯦꯁꯇꯤꯃꯣꯅꯤ ꯑꯁꯤ ꯑꯊꯣꯏꯕ ꯑꯃꯁꯨꯡ ꯑꯉꯛꯄ ꯁꯥꯈꯤ ꯀꯌꯥꯅ ꯌꯣꯝꯃꯤ꯫ ꯍꯥꯏꯔꯤꯕ ꯇꯦꯁꯇꯤꯃꯣꯅꯤ ꯑꯁꯤ ꯃꯌꯥꯝ ꯇꯥꯕꯤꯌꯨ ꯑꯃꯁꯨꯡ ꯏꯁꯣꯔꯗꯒꯤ ꯕꯣꯔ ꯐꯪꯕꯤꯌꯨ꯫ ꯂꯣꯏꯅꯅ ꯍꯣꯂꯤ ꯕꯥꯏꯕꯜꯗꯒꯤ ꯏꯁꯣꯔꯒꯤ ꯋꯥꯍꯩ ꯑꯃꯈꯛꯇꯪ ꯑꯩ ꯍꯥꯟꯅ ꯄꯥꯊꯣꯛꯆꯔꯛꯀꯦ꯫ ꯐꯣꯡꯗꯣꯛꯆꯒꯗꯧꯔꯤꯕꯁꯤ ꯔꯣꯃꯦꯟꯁ ꯆꯦꯞꯇꯔ 6ꯀꯤ ꯚꯔꯁ 23 ꯑꯁꯤꯅꯤ꯫ ꯃꯁꯤꯗ ꯑꯁꯨꯝꯅ ꯇꯥꯛꯄꯤꯔꯤ, "ꯃꯔꯝꯗꯤ ꯄꯥꯞꯀꯤ ꯑꯇꯧꯃꯟꯗꯤ ꯁꯤꯕꯅꯤ, ꯑꯗꯨꯕꯨ ꯏꯁꯣꯔꯒꯤ ꯈꯨꯗꯣꯟꯗꯤ ꯑꯩꯈꯣꯏꯒꯤ ꯏꯕꯨꯡꯉꯣ ꯖꯤꯁꯨ ꯈ꯭ꯔꯤꯁꯇꯗ ꯂꯣꯝꯕ ꯅꯥꯏꯗꯅ ꯍꯤꯡꯕꯅꯤ꯫" ꯑꯥꯃꯦꯟ꯫ ꯇꯥꯈ꯭ꯔꯕ ꯄꯨꯝꯅꯃꯛꯇ ꯑꯃꯁꯨꯡ ꯏꯅꯥꯎꯒꯤ ꯇꯦꯁꯇꯤꯃꯣꯅꯤ ꯇꯥꯒꯗꯧꯔꯤꯕ ꯄꯨꯝꯅꯃꯛꯇ ꯏꯁꯣꯔꯅ ꯍꯦꯟꯅ ꯍꯦꯟꯅ ꯂꯣꯏꯅꯕꯤꯁꯅꯨ꯫ ꯌꯤꯁꯨ ꯈ꯭ꯔꯤꯁꯇ ꯏꯄꯥꯒꯤ ꯃꯤꯡꯂꯦꯟꯅ꯫ ꯑꯥꯃꯦꯟ꯫ ꯍꯜꯂꯣ, ꯑꯣꯖꯥ꯫ ꯍꯥꯏꯕꯤꯌꯨ, ꯍꯥꯏꯕꯤꯌꯨ꯫ ꯀꯩꯅꯣꯅꯦ, ꯑꯩ ꯃꯌꯥꯡ ꯏꯝꯐꯥꯜꯗꯒꯤꯅꯦ꯫ ꯑꯣꯖꯥꯗ ꯑꯩꯅ ꯍꯧꯖꯤꯛ ꯐꯣꯇꯣ ꯑꯍꯨꯝ ꯊꯥꯖꯈꯤꯕꯅꯦꯕ꯫ ꯐꯣꯇꯣ ꯑꯍꯨꯝꯁꯦ ꯀꯩꯅꯣꯅꯦ, ꯍꯧꯖꯤꯛꯀꯤ ꯆꯩꯗꯨꯅ ꯍꯧꯖꯤꯛꯀꯤꯅꯦꯕ꯫ ꯌꯣꯠꯄꯤꯗꯨꯅ ꯈꯔ ꯀꯨꯏꯔꯦꯕ꯫ ꯑꯗꯨꯒ ꯆꯩꯗꯨꯅ ꯍꯧꯖꯤꯛ ꯑꯣꯊꯣꯔꯛꯄꯗ ꯌꯥꯎꯔꯛꯄꯅꯦꯕ꯫ ꯑꯗꯨꯗꯨꯒ ꯀꯩꯅꯣꯗꯨꯅ, ꯌꯣꯠꯄꯤꯗꯨꯅ ꯑꯣꯕꯗꯁꯨ, ꯑꯗꯨꯒ ꯅꯝꯕꯔ 2 ꯇꯧꯕꯗꯁꯨ ꯌꯥꯎꯕꯒꯤꯅꯦꯕ꯫ ꯌꯣꯠꯄꯤ ꯃꯉꯥ ꯌꯥꯎꯕꯅꯦꯕ꯫ ꯃꯤꯅ ꯈꯨꯠꯁꯦꯝ ꯀꯩꯀꯩ ꯇꯧꯔꯛꯄ ꯈꯣꯠꯄꯗ ꯑꯗꯨꯃꯥꯏꯅ ꯌꯥꯎꯔꯛꯄ꯫ ꯑꯗ ꯁꯨꯝ ꯑꯩꯅ ꯑꯣꯖꯥꯗꯁꯨ ꯁꯨꯝ ꯈꯪꯍꯟꯖꯅꯤꯡꯕ ꯍꯥꯏꯇꯥꯔꯦ꯫ ꯑꯣꯖꯥꯒꯤ ꯋꯥꯍꯩ ꯑꯩ ꯑꯅꯝꯕꯅ ꯑꯗꯨꯝ ꯑꯣꯖꯥꯅ ꯊꯥꯒꯠꯂꯛꯄ ꯈꯣꯠꯄ ꯇꯧꯕꯗꯣ ꯑꯩ ꯑꯗꯨꯝ ꯂꯣꯏꯅ ꯇꯥꯖꯩꯌꯦꯕ꯫ ꯑꯗ ꯑꯣꯖꯥꯒꯤ ꯅꯝꯕꯔꯁꯦ ꯑꯩꯅ ꯏꯆꯦ ꯑꯃꯒꯤꯗꯅ ꯀꯅꯥꯅꯣꯝꯃ ꯑꯣꯖꯥꯅ ꯊꯥꯕꯤꯔꯛꯄꯗꯣ, ꯑꯗ ꯑꯩꯅ ꯑꯣꯖꯥꯒꯤꯁꯨ ꯅꯝꯕꯔꯁꯦ ꯁꯦꯞ ꯇꯧꯖꯍꯧꯖꯕꯅꯦꯕ꯫ ꯑꯩꯁꯨ ꯑꯣꯖꯥꯗ ꯁꯨꯝ ꯇꯦꯁꯇꯤꯃꯣꯅꯤ ꯈꯔ ꯑꯗꯨꯝ ꯍꯥꯏꯗꯣꯛꯆꯅꯤꯡꯕ꯫ ꯑꯣ, ꯍꯥꯏꯕꯤꯌꯨ, ꯍꯥꯏꯕꯤꯌꯨ꯫ ꯑꯗꯨꯒꯤ ꯑꯩ ꯑꯣꯖꯥꯗ ꯇꯧꯖꯔꯛꯄꯅꯦꯕ꯫ ꯑꯗ ꯀꯩꯅꯣ ꯇꯧꯋꯦ, ꯑꯩꯁꯨ ꯀꯩꯅꯣꯗꯤ, ꯍꯤꯟꯗꯨ ꯐꯦꯃꯤꯂꯤꯗ ꯑꯩꯁꯨ ꯄꯣꯛꯂꯛꯑꯦꯕ꯫ ꯑꯗꯨꯕꯨ ꯍꯧꯖꯤꯛꯄꯨꯗꯤ ꯑꯩ ꯏꯁꯣꯔꯕꯨ ꯂꯧꯁꯤꯟꯖꯔꯦꯕ꯫ ꯑꯗꯨꯕꯨ ꯏꯁꯣꯔ ꯂꯧꯁꯤꯟꯕꯁꯦ ꯀꯃꯥꯏꯅ ꯂꯧꯁꯤꯟꯖꯔꯛꯀꯦ ꯍꯥꯏꯕ ꯀꯥꯟꯗ, ꯃꯤꯒꯤ ꯋꯥꯍꯩ ꯅꯠꯇ꯭ꯔꯒ ꯐꯖꯕꯗ ꯇꯥꯔꯒ ꯑꯗꯨꯃꯥꯏꯅ ꯂꯧꯁꯤꯟꯖꯔꯛꯄꯗꯤ ꯅꯠꯇꯦꯕ꯫ ꯑꯗꯨꯕꯨ ꯇꯥꯏ ꯇꯥꯔꯒ ꯑꯩꯁꯨ ꯍꯥꯏꯕꯗꯤ ꯊꯤꯅꯤꯡꯕ ꯑꯃ ꯏꯁꯥꯗ ꯐꯥꯎꯔꯛꯑꯒ, ꯑꯗꯒꯤ ꯑꯩꯁꯨ ꯑꯍꯥꯟꯕꯗ ꯑꯗꯨꯝ ꯉꯥꯎꯁꯤꯟꯅꯖꯔꯝꯃꯦ꯫ ꯑꯗꯨꯗꯒꯤ ꯇꯥꯏꯕꯪꯄꯥꯟꯒꯤ ꯑꯣꯏꯕꯗ ꯏꯁꯣꯔ ꯈꯪꯗꯕꯒꯤ ꯃꯔꯝꯅ ꯏꯃꯥ ꯏꯄꯥꯗ ꯀꯩ ꯉꯥꯡꯒꯅꯤ ꯈꯪꯉꯝꯗꯦ꯫ ꯑꯗꯒꯤ ꯏꯌꯥꯝꯕꯗ ꯊꯛꯁꯤ ꯈꯥꯁꯤ ꯑꯣꯏꯔꯁꯨ, ꯏꯃꯥꯗ ꯑꯣꯏꯇꯥꯔꯁꯨ ꯈꯪꯉꯝꯗꯦ꯫ ꯑꯗꯨꯒ ꯏꯚꯟ ꯈ꯭ꯔꯤꯁꯇꯤꯌꯥꯟꯁꯤꯁꯨ ꯌꯥꯔꯝꯗꯦꯕ ꯑꯣꯖꯥ ꯑꯩꯁꯦ꯫ ꯑꯩꯁꯦ ꯀꯩꯅꯣꯅꯦ, ꯃꯌꯥꯡ ꯏꯝꯐꯥꯜꯗꯒꯤꯅꯦ꯫ ꯑꯩꯒꯤ ꯃꯤꯡꯅ ꯑꯦꯗꯤꯁꯟ ꯀꯧꯋꯦꯕ ꯑꯣꯖꯥ꯫ ꯑꯩ ꯍꯧꯖꯤꯛꯄꯨꯗꯤ ꯀꯩ ꯍꯥꯏꯇꯥꯔꯦ, ꯏꯁꯣꯔ ꯂꯧꯁꯤꯟꯖꯔꯦ꯫ ꯑꯗꯨꯒ ꯑꯩꯅ ꯌꯥꯝꯅ ꯍꯥꯏꯖꯅꯤꯡꯕꯗꯤ, ꯌꯦꯡꯉꯣ, ꯑꯁꯨꯛ ꯍꯥꯏꯕꯗꯤ ꯃꯤꯑꯣꯏꯕ ꯑꯩꯈꯣꯏꯁꯦ ꯁꯤꯒꯗꯕ ꯉꯥꯛꯇꯅꯦ, ꯅꯠꯇ꯭ꯔꯣ ꯑꯣꯖꯥ? ꯃꯥꯅꯦ, ꯃꯥꯅꯦ꯫ ꯂꯣꯏꯅ ꯈꯪꯅꯔꯕ ꯉꯥꯛꯇꯅꯦ, ꯍꯌꯦꯡ ꯈꯪꯗꯦ, ꯍꯪꯆꯤꯠ ꯈꯪꯗꯦ, ꯁꯤꯕꯁꯦ ꯇꯝꯕ ꯉꯝꯕ ꯅꯠꯇꯦ꯫ ꯆꯨꯝꯃꯦ, ꯆꯨꯝꯃꯦ꯫ ꯑꯗꯨꯕꯨ ꯑꯁꯨꯛ ꯍꯥꯏꯕꯗꯤ ꯍꯧꯖꯤꯛ ꯑꯩ ꯊꯥ 6, 7ꯅꯃꯨꯛꯇꯤ ꯁꯨꯔꯝꯃꯅꯤ ꯑꯩ ꯅꯨꯄꯤ ꯊꯤꯖꯔꯦꯕ ꯑꯣꯖꯥ꯫ ꯑꯗꯨꯗ ꯑꯩꯒꯤ ꯅꯨꯄꯤꯁꯤꯗ ꯑꯁꯨꯃꯥꯏꯅ ꯇꯧꯔꯒ ꯑꯣꯏꯔꯛꯄꯅꯦꯕ꯫ ꯑꯗꯨꯒ ꯃꯥꯒꯤꯁꯨ ꯇꯦꯁꯇꯤꯃꯣꯅꯤ ꯑꯩ ꯀꯣꯟꯅ ꯑꯣꯖꯥꯗ ꯄꯤꯍꯟꯖꯔꯛꯀꯦꯕ꯫ ꯍꯣꯏ, ꯍꯣꯏ꯫ ꯑꯗꯨꯒ ꯉꯁꯤꯗꯤ ꯑꯩꯁꯦ ꯌꯥꯝ ꯍꯥꯏꯗꯣꯛꯆꯅꯤꯡꯉꯛꯄ ꯍꯥꯏꯇꯥꯔꯦ, ꯃꯉꯣꯟꯗ ꯁꯨꯃꯥꯏꯅ ꯇꯧꯔꯒ ꯑꯣꯏꯔꯛꯄ ꯈꯣꯠꯄ ꯇꯧꯕ ꯀꯥꯟꯗ ꯑꯩꯉꯣꯟꯗꯁꯨ ꯌꯥꯝꯅ ꯅꯨꯡꯉꯥꯏꯖꯗꯕꯗꯣ꯫ ꯑꯗꯨꯒꯤꯗꯃꯛꯇꯁꯨ ꯑꯩꯅ ꯑꯣꯖꯥꯗꯁꯨ ꯍꯥꯏꯗꯣꯛꯆꯅꯤꯡꯕꯗꯣ, ꯑꯗꯨꯒ ꯑꯇꯩ ꯍꯥꯏꯕꯗꯤ ꯈꯪꯗꯅ ꯂꯩꯔꯤꯕ ꯃꯌꯥꯝꯁꯤꯁꯨ ꯈꯪꯍꯟꯖꯅꯤꯡꯕꯗꯣ꯫ ꯃꯥꯅꯦ꯫ ꯑꯗꯨꯒꯤꯗꯃꯛꯇꯅꯦꯕ꯫ ꯑꯩꯁꯨ ꯑꯍꯥꯟꯕꯗ ꯑꯩꯁꯨ ꯉꯥꯎꯁꯤꯟꯅꯔꯝꯃꯦ, ꯐꯠꯇꯕ ꯀꯌꯥ ꯁꯣꯛꯑꯝꯃꯦ, ꯐꯠꯇꯕ ꯑꯣꯛꯇꯕ ꯑꯔꯥꯟꯕ ꯀꯌꯥ ꯇꯧꯔꯝꯃꯦ ꯑꯣꯖꯥ꯫ ꯌꯥꯝ ꯁꯦꯡꯅ ꯍꯥꯏꯗꯣꯛꯀꯦ, ꯏꯁꯣꯔꯒꯤ ꯃꯃꯥꯡꯗꯗꯤ ꯂꯣꯠꯄꯁꯨ ꯌꯥꯗꯦ, ꯅꯠꯇ꯭ꯔꯣ ꯑꯣꯖꯥ? ꯆꯨꯝꯃꯦ, ꯆꯨꯝꯃꯦ꯫ ꯑꯗꯨꯅ ꯑꯩ ꯍꯥꯟꯅ ꯗꯦꯟꯗ꯭ꯔꯥꯏꯠ ꯑꯣꯏꯔꯁꯨ, ꯌꯨ ꯑꯣꯏꯔꯁꯨ, ꯏꯚꯟ ꯒꯨꯂꯤ ꯐꯥꯎꯕꯗ ꯑꯣꯖꯥ ꯑꯩ ꯆꯥꯖꯔꯝꯃꯦꯕꯀꯣ꯫ ꯑꯗꯨꯕꯨ ꯏꯁꯣꯔꯅ ꯑꯩꯈꯣꯏꯗ ꯑꯑꯣꯟꯕ ꯑꯃ, ꯑꯑꯣꯟꯕꯁꯦ ꯀꯔꯤ ꯀꯔꯝꯕꯅꯣ ꯍꯥꯏꯕ ꯀꯥꯟꯗ, ꯏꯃꯥꯁꯦ ꯑꯍꯥꯟꯕꯗ ꯈ꯭ꯔꯤꯁꯇꯤꯌꯥꯟ ꯑꯣꯏꯔꯝꯗꯦꯕ ꯏꯃꯥꯁꯨ꯫ ꯏꯚꯟ ꯕꯥꯏꯕꯜ ꯐꯥꯎꯕꯗ ꯕꯕꯥꯁꯤꯕꯨꯗꯤ ꯏꯁꯣꯔ ꯊꯥꯖꯩꯌꯦꯕꯀꯣ꯫ ꯑꯗꯨꯕꯨ ꯀꯩ ꯍꯥꯏꯇꯥꯔꯦ, ꯑꯩꯒꯤ ꯏꯃꯥꯁꯤꯗꯤ ꯌꯥꯗꯦꯕ꯫ ꯑꯗꯨꯅ ꯏꯚꯟ ꯕꯥꯏꯕꯜꯗꯨ ꯐꯥꯎꯕꯗ ꯏꯃꯥꯅ ꯂꯦꯇꯤꯟꯗ ꯊꯥꯗꯩꯌꯦꯕ꯫ ꯑꯗꯨꯒ ꯈꯣꯡꯄꯥꯛꯅꯕꯨ ꯆꯥꯛꯇꯨ ꯐꯥꯎꯕꯗ ꯃꯤꯒꯤ, ꯃꯣꯏ ꯑꯇꯣꯞꯄ ꯃꯃꯥꯟꯅꯕ ꯈ꯭ꯔꯤꯁꯇꯤꯌꯥꯟ ꯊꯥꯖꯕ ꯂꯥꯛꯄꯗꯨ ꯐꯥꯎꯕꯗ ꯀꯥꯎꯗꯅ ꯈꯣꯠꯇꯅ ꯑꯗꯨꯃꯥꯏꯅ ꯇꯧꯋꯦ꯫ ꯑꯗꯨ ꯐꯥꯎꯕꯗ ꯑꯩꯈꯣꯏ ꯏꯃꯥꯁꯦ ꯌꯥꯝꯅ ꯅꯥꯕ ꯑꯃꯗꯒꯤ ꯁꯝꯂꯞꯄ ꯑꯃ ꯑꯣꯖꯥꯗ ꯁꯨꯝ ꯍꯥꯏꯖꯅꯤꯡꯕꯗꯣ ꯑꯗꯨꯒꯤꯅꯦꯕ꯫ ꯍꯣꯏ꯫ ꯑꯩꯈꯣꯏ ꯏꯃꯥꯁꯦ ꯍꯥꯟꯅ ꯊꯥꯖꯔꯝꯗꯦꯕ, ꯏꯃꯥꯁꯤꯁꯨ ꯏꯁꯣꯔꯁꯦ ꯁꯨꯡꯌꯥ ꯌꯥꯔꯝꯗꯦꯕ꯫ ꯑꯩꯈꯣꯏ ꯃꯩꯇꯩꯒꯤ ꯍꯥꯏꯔꯒꯗꯤ ꯑꯩꯈꯣꯏꯁꯨ ꯍꯥꯏꯕ ꯋꯥꯅꯤ, ꯃꯩꯇꯩ ꯑꯃ ꯑꯣꯏ ꯇꯥꯔꯗꯤ ꯏꯁꯣꯔ ꯈꯨꯗꯤꯡꯃꯛꯀꯤ ꯃꯐꯝ ꯈꯨꯗꯤꯡꯃꯛꯀꯤ ꯏꯁꯣꯔ ꯂꯣꯏꯅ ꯂꯩꯔꯤꯕ ꯅꯠꯇ꯭ꯔꯣ ꯑꯣꯖꯥ? ꯃꯥꯅꯦ꯫ ꯑꯗꯨꯕꯨ ꯑꯩꯈꯣꯏ ꯏꯃꯥꯁꯤ ꯌꯥꯝꯅ ꯅꯥꯔꯛꯑꯕ ꯃꯇꯝ, ꯑꯗꯨꯀꯥꯟꯗ ꯌꯥꯝꯅ ꯍꯥꯏꯕ ꯋꯥꯅꯤ, ꯗꯣꯛꯇꯔ ꯃꯥꯏꯕ ꯃꯥꯏꯕꯤ ꯂꯣꯏꯅ ꯌꯦꯡꯉꯦꯕ꯫ ꯏꯃꯥꯁꯤꯁꯨ ꯃꯤꯅ ꯈꯨꯠꯁꯦꯝ ꯇꯧꯕꯤꯕꯅꯦꯕ ꯑꯣꯖꯥ꯫ ꯑꯗꯨꯗꯒꯤ ꯅꯥꯔ ꯀꯨꯜꯂꯒ ꯇꯥꯔ ꯂꯩꯈꯤꯕꯅꯦꯕ꯫ ꯑꯗꯩ ꯌꯦꯡꯕ ꯌꯥꯕ ꯌꯦꯡꯉꯀꯥꯟꯗ ꯐꯗ꯭ꯔꯦꯅꯦ ꯑꯣꯖꯥ꯫ ꯑꯗꯒꯤ ꯃꯐꯝ ꯃꯐꯝ ꯈꯨꯗꯤꯡꯃꯛꯁꯦ ꯃꯥꯏꯕ, ꯗꯣꯛꯇꯔꯅ ꯐꯥꯎꯕꯗ, "ꯅꯣꯏ ꯅꯃꯥꯁꯤꯗꯤ ꯀꯩꯅꯣ ꯇꯧꯈ꯭ꯔꯣ, ꯌꯦꯡꯕ ꯉꯝꯃꯔꯣꯏ, ꯄꯨꯊꯈ꯭ꯔꯣ ꯈꯣꯠꯈ꯭ꯔꯣ, ꯌꯨꯝꯗ ꯐꯖꯅ ꯄꯣꯊꯥꯍꯟꯕꯤꯔꯣꯅ" ꯍꯥꯏꯕꯅꯦ꯫ ꯑꯗꯨꯒꯤ ꯈꯨꯗꯝꯗꯤ ꯁꯤꯕ ꯉꯥꯏꯕꯤꯔꯣ ꯍꯥꯏꯕꯒ ꯆꯞ ꯃꯥꯟꯅꯩꯕ ꯑꯣꯖꯥ꯫ ꯃꯥꯅꯦ, ꯃꯥꯅꯦ꯫ ꯑꯗꯨꯃꯥꯏꯅ ꯇꯧꯔꯒ ꯏꯃꯥꯁꯦ ꯁꯨꯃꯥꯏꯅ ꯇꯧꯔꯒ ꯂꯥꯛꯈꯤꯕꯅꯦꯕ꯫ ꯑꯗꯨꯗꯒꯤ ꯏꯃꯥꯁꯤꯅ, ꯃꯤ ꯑꯃꯅ ꯂꯥꯛꯑꯦ, ꯏꯆꯦ ꯑꯃ ꯂꯥꯛꯑꯒ ꯁꯨꯃꯥꯏꯅ ꯇꯧꯔꯒ ꯍꯤꯌꯤꯡ ꯃꯐꯝ ꯑꯃ ꯂꯩ꯫ ꯁꯤ ꯃꯐꯝꯁꯦ ꯌꯥꯝꯅ ꯐꯕꯅꯦ, ꯑꯃꯨꯛꯇꯪ ꯂꯥꯁ ꯑꯣꯏꯅ ꯑꯃꯨꯛꯇꯪ ꯆꯪꯉꯒ ꯌꯦꯡꯉꯨ ꯍꯥꯏꯕ ꯀꯥꯟꯁꯤꯗ, ꯍꯥꯏꯕ ꯋꯥꯅꯤ, ꯏꯃꯥ ꯍꯣꯏꯅ ꯃꯆꯥ ꯑꯩꯈꯣꯏꯁꯦ ꯅꯥꯔꯁꯨ ꯑꯗꯨꯝ ꯅꯨꯡꯁꯤꯕꯗꯤ ꯍꯣꯡꯗꯦꯕ ꯏꯃꯥ ꯏꯄꯥꯅ꯫ ꯑꯗꯨꯅ ꯅꯨꯡꯁꯤꯕꯒꯤ ꯃꯔꯝꯅ ꯑꯃꯨꯛꯇꯗꯤ ꯑꯩꯈꯣꯏ ꯐꯅ ꯌꯥꯝꯅ ꯌꯥꯔꯝꯗ꯭ꯔꯁꯨ, ꯕꯥꯏꯕꯜꯕꯨ ꯈꯣꯡꯅ ꯀꯥꯎꯕ ꯑꯣꯏꯔꯝꯃꯁꯨ, ꯕꯕꯥꯍꯣꯏ ꯀꯩꯀꯩ ꯃꯌꯥꯝ ꯁꯥꯎꯅꯕ ꯈꯣꯠꯄ ꯑꯣꯏꯔꯝꯃꯁꯨ, ꯏꯃꯥꯅ ꯑꯃꯨꯛꯇꯪ ꯑꯣꯏꯅ ꯂꯥꯁ ꯑꯣꯏꯅ ꯑꯃꯨꯛꯇꯪꯗꯤ ꯌꯦꯡꯉꯨꯔꯒꯦꯅ ꯍꯤꯂꯤꯡ ꯁꯦꯟꯇꯔ ꯃꯐꯝ ꯑꯃꯗ ꯑꯩꯈꯣꯏꯁꯦ, ꯑꯗꯨꯀꯥꯟꯗꯗꯤ ꯇꯣꯟꯁꯦꯟꯗ ꯀꯩꯅꯣ ꯇꯧꯔꯤꯕ, ꯑꯩꯈꯣꯏꯒꯤ ꯄꯥꯁꯇꯔ ꯑꯃꯅ ꯃꯐꯝ ꯑꯅꯥꯕ ꯈꯨꯗꯤꯡꯒꯤ ꯍꯥꯡꯕ ꯃꯐꯝ ꯑꯃ ꯂꯩꯌꯦꯕ ꯑꯣꯖꯥ꯫ ꯑꯗꯨ ꯆꯠꯄ ꯃꯇꯝꯁꯤꯗ ꯑꯩꯈꯣꯏ ꯃꯥꯁꯦ ꯀꯟꯅ ꯐꯥꯁꯇꯤꯡ ꯍꯥꯏꯖꯕ ꯈꯣꯠꯄ ꯀꯩꯀꯩ ꯇꯧꯔꯒ ꯃꯣꯏꯅ ꯍꯥꯏꯕ ꯒꯥꯏꯗꯂꯥꯏꯟꯗꯨꯒꯤ ꯃꯇꯨꯡ ꯏꯟꯅ ꯁꯨꯝ ꯆꯠꯂꯨꯕ ꯃꯇꯝꯗ ꯑꯩꯈꯣꯏ ꯃꯥꯁꯦ ꯑꯅꯥꯕꯁꯦ ꯈꯪꯍꯧꯗꯅ ꯐꯈ꯭ꯔꯒ ꯑꯩꯈꯣꯏ ꯃꯥꯁꯦ ꯑꯗꯨꯗꯒꯤꯁꯨ ꯏꯁꯣꯔꯁꯦ, ꯖꯤꯁꯨ ꯈ꯭ꯔꯤꯁꯇꯁꯦ ꯂꯧꯁꯤꯟꯖꯈꯤꯕ ꯏꯃꯥꯁꯤꯁꯨ꯫ ꯑꯗꯨꯗꯒꯤ ꯑꯗꯨ ꯃꯇꯝꯗ ꯑꯃꯨꯛ ꯑꯩꯈꯣꯏꯅ ꯑꯃꯨꯛ ꯌꯥꯗꯕ꯫ ꯍꯥꯏꯕꯗꯤ ꯑꯩꯒꯤ ꯏꯃꯥ ꯂꯩ ꯂꯩꯅ ꯃꯤꯒꯤ ꯃꯃꯥ ꯐꯖꯕꯗ ꯏꯃꯥ ꯀꯧꯕ ꯌꯥꯕ꯭ꯔꯥꯅ ꯍꯥꯏꯔꯒ ꯑꯩꯁꯤꯕꯨ ꯑꯃꯨꯛ ꯈ꯭ꯔꯤꯁꯇꯤꯌꯥꯟꯁꯦ ꯑꯃꯨꯛ ꯌꯥꯗꯕꯤꯅꯦꯕ꯫ ꯑꯗꯨꯗꯒꯤ ꯃꯣꯏꯒꯤ ꯆꯔꯆꯇ ꯐꯥꯎꯕꯗ ꯑꯩꯁꯦ ꯅꯨꯡꯅꯕꯨ ꯊꯥꯖꯤꯜꯂꯝꯃꯦꯕ꯫ ꯁꯤꯗ, ꯁꯤꯒꯤ ꯖꯒꯥꯁꯤꯗ ꯁꯨꯃꯥꯏꯅ ꯇꯧꯔ ꯂꯩꯕ ꯈꯣꯠꯄꯁꯦ ꯇꯥꯅꯤꯡꯗꯕ, ꯍꯩꯅꯗꯕ, ꯃꯤꯒꯤ ꯙꯔꯃ ꯄꯨꯁꯜꯂꯛꯑꯒ ꯁꯤꯗ ꯇꯧꯁꯜꯂꯤ ꯈꯣꯠꯂꯤ ꯀꯥꯏꯅ ꯌꯥꯝꯅ ꯅꯨꯡꯉꯥꯏꯇꯕꯗꯣ ꯑꯩꯉꯣꯟꯗꯁꯨ ꯑꯗꯨꯃꯥꯏꯅ ꯈꯜꯂꯝꯃꯦ ꯑꯩꯁꯨ ꯐꯥꯎꯕꯗ꯫ ꯑꯗꯨꯕꯨ ꯑꯩꯁꯨ ꯑꯩꯈꯣꯏ ꯃꯥꯅ ꯍꯥꯏ, ꯍꯥꯏꯕꯗꯤ, ꯑꯗꯨꯕꯨ ꯇꯥꯔꯝꯗꯦ꯫ ꯑꯩ ꯕꯕꯥꯗꯨ ꯐꯥꯎꯕꯗ ꯊꯛꯁꯤ ꯈꯥꯁꯤ ꯅꯥꯏꯔꯝꯗꯦ꯫ ꯏꯃꯥ ꯏꯄꯥꯗ ꯀꯩ ꯉꯥꯡꯅꯤ ꯉꯥꯡꯉꯣꯏ ꯈꯪꯉꯝꯗꯦ꯫ ꯍꯥꯏꯕꯗꯤ ꯅꯤꯁꯥ ꯆꯥꯕ ꯃꯤ ꯈꯨꯗꯤꯡꯃꯛꯅ ꯈꯪꯒꯅꯦꯕ꯫ ꯍꯥꯏꯕꯗꯤ ꯅꯤꯁꯥ ꯆꯥꯕ ꯈꯨꯗꯤꯡꯃꯛ ꯂꯣꯏꯅ ꯇꯧꯏ ꯍꯥꯏꯕꯗꯤ ꯅꯠꯇꯕ ꯑꯣꯖꯥꯀꯣ꯫ ꯆꯨꯝꯃꯦ, ꯆꯨꯝꯃꯦ꯫ ꯍꯥꯏꯕꯗꯤ ꯃꯃꯥ ꯃꯄꯥꯗ ꯊꯤꯅ ꯉꯥꯡꯕ ꯆꯩꯕꯁꯤꯡ꯫ ꯑꯗꯨꯕꯨ ꯑꯅꯝꯕ ꯅꯤꯁꯥꯗꯨꯒꯤ ꯃꯌꯥꯏ ꯑꯗꯨꯅ ꯍꯥꯏꯕ ꯋꯥꯅꯤ, ꯊꯛꯁꯤ ꯈꯥꯁꯤꯁꯤꯗꯤ ꯑꯅꯝꯕꯅ ꯈꯪꯗꯕ ꯉꯥꯛꯇꯅꯦꯕ꯫ ꯑꯗꯨꯕꯨ ꯀꯔꯤ ꯀꯔꯝꯕꯅꯣ ꯍꯥꯏꯕ ꯀꯥꯟꯗ, ꯏꯁꯣꯔ ꯈꯪꯗꯕ ꯑꯃ ꯑꯣꯏꯕꯒꯤ ꯃꯔꯝꯅꯅꯦ ꯍꯥꯏꯕꯁꯤꯁꯨ ꯑꯩ ꯀꯣꯟꯅ ꯈꯪꯉꯛꯑꯦꯕ꯫ ꯑꯗꯨꯕꯨ ꯏꯁꯣꯔ ꯑꯩꯅ ꯈꯪꯉꯛꯑꯕ ꯃꯇꯝ ꯑꯗꯨꯀꯥꯟꯗ ꯑꯩ ꯍꯥꯏꯕꯅꯦ, ꯃꯣꯏ ꯃꯌꯥꯝꯅ ꯇꯥꯛꯄꯤ ꯇꯝꯕꯤꯕ ꯈꯣꯠꯄ ꯇꯧꯕ ꯈꯣꯠꯄ ꯇꯧꯕ ꯀꯥꯟꯗ ꯑꯩ ꯑꯍꯥꯟꯕꯗꯗꯤ ꯌꯥꯔꯝꯗꯦ꯫ ꯃꯣꯏꯅ ꯀꯞꯄꯒ ꯍꯥꯏꯖꯕ ꯈꯣꯠꯄ ꯑꯃ ꯇꯧꯕ ꯈꯣꯠꯄ ꯀꯥꯟꯗ ꯌꯥꯝꯅ ꯇꯥꯅꯤꯡꯗꯕ ꯑꯃ, ꯂꯩꯅꯤꯡꯗꯕ ꯑꯃ ꯑꯣꯏꯔꯝꯃꯦꯕ ꯑꯩꯁꯨ꯫ ꯑꯗꯨꯕꯨ ꯑꯩꯁꯨ ꯏꯃꯥꯅꯒꯤ ꯆꯠꯂꯨꯕ ꯃꯐꯝ ꯑꯗꯨꯀꯥꯟꯗ, ꯆꯠꯆꯔꯨꯕ ꯃꯇꯝ ꯑꯗꯨꯀꯥꯟꯗ ꯑꯩꯉꯣꯟꯗꯁꯨ ꯌꯥꯝꯅ ꯀꯩ ꯍꯥꯏꯇꯥꯔꯦ, ꯈꯪꯍꯧꯗꯅ ꯏꯁꯣꯔꯅ ꯋꯥ ꯉꯥꯡꯕꯤꯔꯛꯄ ꯍꯥꯏꯒ ꯇꯥꯔꯦ꯫ ꯑꯗ ꯑꯩꯁꯦ ꯑꯍꯥꯟꯕꯗ ꯏꯌꯥꯝꯕ ꯑꯃꯒꯤ ꯆꯠꯄꯅꯦꯕ꯫ ꯏꯌꯥꯝꯕꯒꯤ ꯃꯃꯤꯡꯁꯦ ꯖꯣꯟꯁꯟ ꯀꯧꯋꯦꯕ꯫ ꯑꯩ ꯏꯆꯤꯟ ꯏꯅꯥꯎ ꯃꯔꯤꯅꯦ, ꯑꯗꯨꯒ ꯅꯨꯄꯥ ꯑꯍꯨꯝ ꯅꯨꯄꯤ ꯑꯃꯅꯦꯕ꯫ ꯑꯗꯨꯒ ꯑꯩꯒꯤ ꯇꯌꯥꯏꯁꯦ ꯍꯥꯟꯅ ꯚꯣꯄꯥꯜꯗ ꯂꯩꯔꯝꯃꯦꯕ ꯑꯣꯖꯥ꯫ ꯑꯗꯣ ꯃꯥꯁꯦ ꯅꯥꯕꯗꯒꯤ ꯑꯃꯨꯛ ꯁꯤꯗ ꯑꯃꯨꯛ ꯂꯥꯛꯈ꯭ꯔꯒ, ꯃꯥꯁꯦ ꯑꯗꯨꯒꯤ ꯃꯐꯝꯗ ꯏꯃꯥꯅ, ꯑꯩꯈꯣꯏ ꯇꯌꯥꯏꯁꯤꯗꯤ ꯌꯥꯝꯅ ꯑꯗꯨꯝ ꯆꯝꯖꯔꯦ, ꯌꯥꯝ ꯐꯩꯌꯦꯕ꯫ ꯑꯗꯩ ꯃꯥꯗꯤ ꯅꯤꯁꯥ ꯀꯩꯀꯩꯁꯨ ꯆꯥꯗꯦ, ꯏꯃꯥ ꯏꯄꯥꯗ ꯐꯖꯅ ꯑꯗꯨꯝ ꯏꯃꯥ ꯏꯄꯥꯅ ꯍꯥꯏꯕ ꯑꯗꯨꯝ ꯃꯥꯗꯤ ꯏꯟꯒꯜꯂꯦ꯫ ꯑꯗꯨꯒ ꯑꯩꯒ ꯏꯌꯥꯝꯕꯒꯤꯗꯤ ꯈꯔ ꯑꯗꯨꯝ ꯂꯥꯡꯖꯔꯛꯑꯦꯕ ꯑꯣꯖꯥ꯫ ꯑꯗꯨꯒ ꯀꯩ ꯍꯥꯏꯇꯥꯔꯦ, ꯇꯌꯥꯏꯁꯦ ꯑꯗꯨꯒꯤ ꯃꯐꯝꯗ ꯆꯠꯂꯀꯥꯟꯁꯤꯗ ꯑꯩꯒ ꯂꯩꯃꯤꯟꯅꯔꯦ꯫ ꯂꯩꯃꯤꯟꯅꯕ ꯀꯥꯟꯁꯤꯗ ꯑꯩꯅ, ꯑꯩ ꯌꯥꯝ ꯍꯩꯅꯗꯕꯗꯣ, ꯍꯥꯏꯕꯗꯤ ꯑꯗꯨꯝ ꯑꯗꯨꯀꯥꯟꯗꯗꯤ 2000 ꯀꯩꯅꯣ, 15, 16 ꯑꯗꯥꯏꯃꯨꯛ ꯑꯣꯏꯗꯧ ꯃꯥꯜꯂꯦ ꯑꯣꯖꯥ꯫ ꯑꯗꯨꯀꯥꯟꯗꯨꯗ ꯑꯩ ꯆꯠꯄ ꯃꯇꯝ ꯑꯗꯨꯀꯥꯟꯗꯨꯗ ꯀꯩ ꯍꯥꯏꯇꯥꯔꯦ, ꯃꯣꯏꯒꯤ ꯄ꯭ꯔꯦꯌꯔ ꯇꯧꯕ, ꯍꯥꯏꯖꯕ, ꯅꯤꯖꯕ ꯈꯣꯠꯄ ꯇꯧꯕ ꯀꯥꯟ ꯑꯩꯗꯤ ꯍꯥꯟꯅ ꯕ꯭ꯂꯥꯏꯟꯗ ꯂꯥꯛꯄꯅꯤ, ꯈꯪꯗꯅ ꯏꯁꯣꯔꯁꯤꯁꯨ ꯈꯪꯗ꯭ꯔꯦ, ꯍꯥꯏꯖꯕꯒꯤ ꯃꯑꯣꯡꯁꯨ ꯈꯪꯗꯕꯅꯤꯅ ꯃꯣꯏꯅ ꯍꯥꯏꯖꯕ ꯈꯣꯠꯄ ꯇꯧꯕ ꯀꯥꯟꯗ ꯑꯩꯉꯣꯟꯗꯁꯨ ꯌꯥꯝꯅ ꯍꯩꯅꯗꯕꯗꯣ ꯑꯗꯨꯃꯥꯏꯅ ꯌꯥꯝ ꯄꯣꯛꯑꯦ꯫ ꯑꯗꯨꯗꯒꯤ ꯑꯩꯁꯦ ꯁꯟꯗꯦ ꯅꯨꯃꯤꯠꯇ ꯆꯠꯂꯅꯤꯅ ꯑꯩꯁꯦ ꯌꯨꯝꯁꯀꯩꯁꯗꯔ ꯀꯩꯅꯣꯝ ꯑꯣꯏ, ꯌꯨꯝꯁꯀꯩꯁꯗ ꯑꯣꯏꯔ ꯃꯥꯜꯂꯦ ꯑꯩꯈꯣꯏ ꯂꯥꯛꯈꯤꯕꯗꯣ꯫ ꯑꯗꯨꯕꯨ ꯑꯩ ꯁꯟꯗꯦꯁꯤꯗꯗꯤ, ꯑꯩ ꯂꯥꯛꯏꯕ ꯁꯟꯗꯦꯁꯤꯗꯗꯤ ꯑꯩ ꯆꯠꯂꯅꯤꯅ ꯑꯩꯁꯦ ꯊꯧꯔꯥꯡ ꯇꯧꯔꯒ ꯂꯩꯕꯅꯦꯕ ꯑꯣꯖꯥ꯫ ꯑꯗꯨꯕꯨ ꯂꯩꯕ ꯀꯥꯟꯗꯗꯤ ꯏꯃꯥ ꯍꯣꯏꯅ ꯏꯁꯣꯔꯒꯤ ꯅꯐꯝꯗ ꯅꯪꯅ ꯁꯨꯃꯥꯏꯅ ꯇꯧꯈꯤꯕ ꯑꯌꯣꯟ ꯑꯔꯥꯟ ꯄꯥꯞ ꯈꯨꯗꯤꯡꯃꯛꯇꯣ ꯍꯥꯏꯗꯣꯛꯆꯧ ꯈꯣꯠꯂꯨꯀꯣ, ꯏꯁꯣꯔꯗ ꯐꯖꯅ ꯍꯥꯏꯖꯧꯀꯣ, ꯅꯪꯒꯤ ꯁꯦꯡꯕ ꯅꯪꯅ ꯍꯥꯏꯖꯕꯒꯤ ꯃꯄꯥ ꯑꯗꯨꯅ ꯏꯁꯣꯔꯅ ꯅꯈꯣꯏꯗ ꯄꯥꯎꯈꯨꯝ ꯄꯤꯒꯗꯣꯏꯅꯤ ꯈꯣꯠꯀꯗꯣꯏꯅꯤ, ꯏꯃꯥ ꯍꯣꯏꯅ ꯇꯥꯛꯄꯤꯕ ꯍꯥꯏꯕꯤꯕ ꯑꯗꯨꯕꯨ ꯑꯩꯅꯗꯤ ꯂꯧꯗꯕ ꯍꯥꯏꯇꯥꯔꯦ ꯑꯣꯖꯥ꯫ ꯑꯗꯨꯗ ꯑꯩꯅ ꯑꯗꯨꯀꯥꯟꯗ ꯑꯩꯈꯣꯏꯁꯦ, ꯑꯩꯈꯣꯏꯒꯤ ꯐꯦꯃꯤꯂꯤꯁꯦ ꯌꯥꯝ ꯋꯥꯅꯕꯨꯗꯤ ꯍꯧꯖꯔꯛꯑꯦꯕ ꯑꯣꯖꯥ ꯀꯣ꯫ ꯑꯗꯨꯒ ꯑꯩꯈꯣꯏꯁꯦ ꯁꯨꯝ ꯋꯥꯕ, ꯑꯩꯈꯣꯏ ꯃꯥꯁꯤꯁꯨ ꯑꯉꯝ ꯑꯉꯝꯕ ꯁꯨꯔꯒ, ꯕꯕꯥꯁꯤꯁꯨ ꯔꯤꯛꯁꯣ ꯊꯧꯔꯒ, ꯑꯗꯨꯗꯒꯤ ꯎ ꯀꯩꯀꯩ ꯈꯥꯏꯕ ꯈꯣꯠꯄ ꯀꯩꯀꯩ ꯑꯃ ꯑꯃ ꯇꯧꯔ ꯈꯣꯠꯂꯒ ꯑꯗꯨꯝ ꯑꯩꯈꯣꯏꯁꯦ ꯁꯦꯝꯕꯤꯔꯛꯑꯦꯕ꯫ ꯑꯗꯨꯗꯒꯤ ꯑꯩꯈꯣꯏ ꯃꯥꯁꯤꯁꯨ ꯉꯥ ꯌꯣꯟꯕ ꯀꯩꯀꯩ ꯑꯃ ꯑꯃ ꯆꯠꯂꯝꯃꯤ ꯑꯣꯖꯥ꯫ ꯑꯗꯨꯗꯒꯤ ꯊꯕꯛ ꯑꯇꯩ ꯕꯣꯔꯥ ꯅꯨꯡ ꯀꯩꯀꯩ ꯑꯃ ꯑꯃ ꯑꯂꯩꯕ ꯃꯐꯝ ꯑꯃ ꯇꯧꯔ ꯈꯣꯠꯂꯒ ꯑꯗꯨꯝ ꯁꯨꯃꯥꯏꯅ ꯁꯨ ꯅꯣꯝꯗꯅ ꯇꯧꯖꯔꯛꯑꯦ ꯑꯣꯖꯥ꯫ ꯑꯗꯨꯗꯒꯤ ꯑꯩꯈꯣꯏꯒꯤ ꯃꯥꯝꯇꯣꯟ, ꯑꯩ ꯒꯣꯔꯒꯦꯁꯣꯔ ꯀꯧꯋꯦ, ꯑꯩꯈꯣꯏꯒꯤ ꯃꯥꯝꯇꯣꯟꯗꯣ꯫ ꯉꯁꯤ ꯑꯩꯈꯣꯏꯅ ꯂꯥꯏꯔꯤꯛ ꯇꯝꯖꯕ ꯐꯪꯉꯤꯕ, ꯍꯣꯠꯅꯕ ꯅꯠꯇ꯭ꯔꯒ ꯈꯨꯗꯤꯡꯃꯛ ꯉꯁꯤ ꯐꯪꯖꯔꯤꯕ ꯑꯩꯈꯣꯏꯒꯤ ꯃꯥꯝꯇꯣꯟꯒꯤ ꯃꯄꯥꯟꯅꯅꯦ꯫ ꯑꯩꯗꯤ ꯃꯥꯝꯇꯣꯟꯗ, ꯒꯣꯔꯒꯦꯁꯣꯔꯗ ꯑꯩ ꯍꯥꯏꯖꯅꯤꯡꯉꯤ, ꯃꯔꯝꯗꯤ ꯃꯥꯝꯇꯣꯟꯅ ꯑꯩꯈꯣꯏꯒꯤꯗꯃꯛꯇ ꯃꯤ ꯑꯇꯣꯞꯄ ꯐꯝꯃꯝꯕ ꯗꯨꯀꯥꯟ ꯕꯖꯥꯔꯗ ꯑꯃ ꯂꯩꯌꯦꯕ ꯑꯣꯖꯥ꯫ ꯑꯗꯨꯗꯣ ꯑꯩꯈꯣꯏꯒꯤ ꯃꯥꯝꯇꯣꯟ ꯒꯣꯔꯒꯦꯁꯣꯔꯁꯤꯅ ꯃꯥꯒꯤ ꯃꯆꯟꯅꯨꯄꯤ ꯅꯨꯡꯁꯤꯕꯒꯤꯀꯣ, ꯃꯥꯅ ꯆꯠꯄ ꯋꯥꯕ ꯈꯣꯠꯄ ꯑꯃ ꯑꯃ ꯇꯧꯕꯗꯣ, ꯑꯗꯨꯅ ꯅꯣꯏ ꯁꯤꯗ ꯗꯨꯀꯥꯟꯁꯤꯗ ꯐꯝꯃꯒ ꯅꯈꯣꯏ ꯍꯧꯗꯣꯛꯅꯕ ꯀꯩꯀꯩ ꯇꯧꯔꯣ ꯈꯣꯠꯂꯣꯅ ꯍꯥꯏꯔꯒ ꯗꯨꯀꯥꯟꯁꯦ ꯑꯩꯈꯣꯏꯗ ꯄꯤꯕꯤꯌꯦꯕ꯫ ꯑꯗꯨꯗꯒꯤ ꯄꯤꯔꯒ ꯑꯩꯈꯣꯏꯁꯦ ꯗꯨꯀꯥꯟ ꯇꯧꯔꯛꯑꯦ꯫ ꯗꯨꯀꯥꯟ ꯇꯧꯔꯛꯄꯗꯒꯤ ꯑꯗꯨꯗ ꯑꯩꯈꯣꯏꯁꯨ ꯍꯥꯏꯕ ꯋꯥꯅꯤ, ꯕꯕꯥꯁꯨ ꯈ꯭ꯔꯤꯁꯇꯤꯌꯥꯟ ꯑꯣꯏꯔꯒꯁꯨ ꯑꯗꯨꯀꯥꯟꯗ ꯕꯣꯔꯟ ꯑꯦꯒꯦꯟ ꯑꯣꯏꯗ꯭ꯔꯤꯕ ꯑꯣꯖꯥ꯫ ꯑꯗꯨꯗꯨꯅ ꯑꯩꯈꯣꯏ ꯈ꯭ꯔꯤꯁꯇꯤꯌꯥꯟ ꯑꯣꯏꯔꯁꯨ ꯍꯤꯡꯗꯕ ꯌꯥꯗꯕꯒꯤ ꯃꯔꯝꯅ ꯑꯩꯈꯣꯏ ꯍꯣꯇꯦꯜ ꯀꯩꯀꯩ ꯐꯝꯃꯒ ꯍꯤꯗꯥꯛ ꯀꯩꯀꯩ ꯌꯣꯜꯂꯒ ꯈꯣꯠꯂꯒꯁꯨ ꯑꯗꯨꯝ ꯇꯧꯖꯔꯝꯃꯦꯕ ꯑꯣꯖꯥ꯫ ꯌꯨ ꯀꯩꯀꯩ ꯌꯣꯜꯂꯒ꯫ ꯑꯗꯨꯗꯒꯤ ꯌꯨ ꯀꯩꯀꯩ ꯆꯥꯅꯕ ꯍꯣꯇꯦꯜ ꯀꯩꯀꯩ ꯑꯗꯨꯝ ꯇꯧꯖꯔꯝꯃꯦꯕ ꯑꯣꯖꯥ꯫ ꯑꯗꯨꯗꯒꯤ ꯀꯩ ꯍꯥꯏꯇꯥꯔꯦ, ꯕꯕꯥꯁꯤꯁꯨ ꯑꯗꯨ ꯃꯃꯥꯡ ꯀꯟꯗ꯭ꯔꯤꯉꯩ ꯃꯃꯥꯡꯒꯤꯅꯦꯕ, ꯑꯍꯥꯟꯕ ꯃꯃꯥꯡꯗ ꯍꯥꯏꯖꯈꯤꯕꯗꯨꯅꯦ ꯑꯣꯖꯥ꯫ ꯑꯗꯨꯒ ꯍꯧꯖꯤꯛꯀꯤ ꯑꯩꯅ ꯍꯧꯖꯤꯛ ꯍꯣꯇꯦꯜ ꯐꯝꯃꯤꯕꯗꯨꯅ ꯑꯩꯈꯣꯏ ꯀꯅꯥꯃꯠꯇ ꯀꯟꯕꯤꯗ꯭ꯔꯤꯉꯩ ꯃꯇꯝꯒꯤꯅꯦꯕ, ꯕꯕꯥꯗꯤ ꯈ꯭ꯔꯤꯁꯇꯤꯌꯥꯟ ꯆꯠꯂꯒ ꯕꯣꯔꯟ ꯑꯦꯒꯦꯟ ꯑꯣꯏꯗꯕ ꯃꯇꯥꯡꯒꯤꯗꯨꯅꯦꯕ꯫ ꯑꯗꯨꯗꯒꯤ ꯑꯩꯈꯣꯏ ꯃꯥꯁꯦ ꯁꯨꯝ ꯍꯣꯇꯦꯜ ꯐꯝꯃꯛꯄ ꯈꯣꯠꯄ ꯇꯧꯀꯥꯟꯗ ꯀꯣꯟꯊꯪꯗ ꯅꯥꯔꯛꯑꯀꯥꯟꯗ ꯃꯐꯝ ꯑꯥ ꯆꯠꯂꯀꯥꯟꯗ ꯈꯨꯗꯤꯡꯃꯛꯇꯣ ꯂꯣꯏꯅ ꯈꯪꯍꯟꯕꯤꯔꯛꯀꯗꯣꯏꯅꯦꯕ꯫ ꯑꯗꯨꯗꯒꯤ ꯏꯁꯣꯔꯅ ꯌꯥꯗꯦ ꯈꯪꯉꯛꯄꯗꯒꯤ ꯑꯩꯈꯣꯏꯅ ꯇꯧꯔꯤꯕ ꯐꯠꯇꯕ, ꯑꯩꯈꯣꯏ ꯑꯗꯨꯀꯥꯟꯗꯗꯤ ꯄꯩꯁꯥꯁꯦ ꯑꯗꯨꯝ ꯅꯨꯡꯉꯥꯏꯔꯝꯃꯦ, ꯄꯥꯏꯔꯝꯃꯦ꯫ ꯑꯗꯨꯗꯒꯤ ꯒꯥꯔꯤ ꯅꯨꯡꯁꯨ ꯂꯩꯔ ꯈꯣꯠꯂꯒ ꯅꯨꯡꯉꯥꯏꯔꯝꯃꯦ꯫ ꯇꯥꯏꯕꯪꯄꯥꯟꯒꯤ ꯑꯩꯅ ꯀꯣꯏꯒꯦ ꯂꯥꯡꯒ ꯆꯠꯀꯦ ꯈꯨꯗꯤꯡꯃꯛꯁꯦ ꯑꯩꯈꯣꯏ ꯍꯣꯇꯦꯜ ꯐꯝꯃꯤꯉꯩ ꯀꯥꯟꯗꯨꯗ ꯄꯩꯁꯥꯁꯦ ꯑꯅꯝꯕꯅ ꯃꯌꯥꯝ ꯂꯥꯛꯄꯒꯤ ꯃꯔꯝꯅꯀꯣ, ꯑꯗꯨꯝ ꯄꯩꯁꯥꯗꯤ ꯋꯥꯠꯇ꯭ꯔꯦ꯫ ꯍꯥꯏꯕꯗꯤ ꯑꯩꯈꯣꯏꯅ ꯇꯧꯔꯤꯕ ꯑꯃꯔꯣꯝꯗꯗꯤ ꯐꯠꯇꯕ ꯄꯣꯠꯇꯨꯅꯦꯕ ꯑꯩꯈꯣꯏꯅ ꯌꯣꯜꯂꯒ ꯃꯤꯕꯨ ꯍꯥꯠꯂꯒꯅꯦꯕ ꯑꯩꯈꯣꯏꯅ ꯃꯣꯏꯒꯤ ꯍꯥꯠꯂꯒ ꯃꯣꯏꯒꯤ ꯃꯆꯨꯝꯗꯨꯅ ꯃꯣꯏꯅ ꯄꯤꯔꯝꯕ ꯄꯣꯠꯇꯨꯅꯅꯦꯕ ꯑꯩꯈꯣꯏꯅ ꯑꯃꯨꯛ ꯍꯤꯡꯉꯛꯏꯁꯤꯅ꯫ ꯑꯩꯈꯣꯏꯁꯦ ꯑꯃꯔꯣꯝꯗ ꯌꯥꯝꯅ ꯑꯔꯥꯟꯕ ꯐꯠꯇꯕꯗꯣ ꯇꯧꯔꯝꯃꯦ ꯍꯥꯏꯕꯗꯤ ꯀꯣꯟꯅ ꯏꯁꯣꯔꯅ ꯈꯪꯍꯟꯕꯤꯔꯛꯄꯅꯦꯕ꯫ ꯑꯩꯈꯣꯏꯅ ꯑꯥꯒꯤ ꯇꯣꯟꯁꯤꯟꯒꯤ ꯃꯐꯝꯗꯨꯗ ꯆꯠꯂꯕ ꯀꯥꯟꯗꯨꯗ ꯏꯁꯣꯔꯅ ꯈꯨꯗꯤꯡꯃꯛꯁꯦ ꯐꯠꯇꯦ ꯈꯪꯍꯜꯂꯛꯄꯒꯗꯩꯗꯤ ꯕꯕꯥꯁꯤꯁꯨ ꯑꯩꯉꯣꯟꯗ ꯈꯪꯍꯜꯂꯦꯕ, ꯏꯁꯣꯔꯅ ꯋꯥ ꯉꯥꯡꯕꯤꯔꯛꯑꯦꯕ ꯑꯣꯖꯥ꯫ ꯉꯥꯡꯕꯤꯔꯀꯥꯟꯗ ꯕꯕꯥꯁꯤ ꯀꯣꯟꯊꯪꯗ ꯑꯩꯅ, "ꯕꯕꯥ, ꯅꯪ ꯏꯁꯣꯔꯅ ꯌꯥꯝꯅ ꯅꯨꯡꯁꯤ, ꯑꯗꯨꯒ ꯕꯕꯥ ꯅꯪ ꯁꯤꯗ ꯂꯥꯛꯑꯣ, ꯅꯪ ꯏꯁꯣꯔꯅ ꯀꯟꯕꯤꯅꯅꯕꯒꯤꯗꯃꯛꯇ ꯅꯪꯕꯨ ꯏꯁꯣꯔꯅ ꯈꯧꯔꯥꯡꯅ ꯉꯥꯏꯔꯤ ꯈꯣꯠꯂꯤ" ꯍꯥꯏꯕ ꯀꯥꯟꯗ ꯑꯩ ꯃꯆꯥ ꯑꯩꯅ ꯊꯥꯖꯔꯝꯗꯕ, ꯑꯗꯩ ꯁꯨꯡꯌꯥꯁꯨ ꯌꯥꯔꯝꯗꯕ ꯃꯃꯥ ꯃꯄꯥꯗ ꯑꯩꯅꯕꯨ ꯍꯥꯏꯔꯝꯃꯤꯅꯦ ꯑꯣꯖꯥ, "ꯅꯣꯏꯒꯤ ꯖꯤꯁꯨꯗꯤ ꯅꯋꯥ ꯂꯧꯗꯦ, ꯖꯤꯁꯨꯗꯤ ꯊꯤ ꯐꯥꯏꯖꯤꯟꯒꯦ" ꯍꯥꯏꯕ ꯋꯥꯍꯩꯗꯨ ꯐꯥꯎꯗ ꯄꯥꯞ ꯆꯦꯟꯕ ꯑꯩꯅ ꯏꯁꯣꯔꯅ ꯑꯩꯒꯤꯗꯃꯛꯇ ꯁꯤꯕꯤꯕ ꯏꯁꯣꯔꯁꯤꯗ ꯑꯩꯅ ꯈꯪꯗꯕꯒꯤ ꯃꯔꯝꯅ ꯑꯩꯅ ꯍꯥꯏꯔꯝꯃꯤꯕꯅꯦꯕ ꯑꯣꯖꯥ꯫ ꯑꯗꯣ ꯉꯁꯤꯁꯨ ꯑꯩꯅ ꯌꯥꯝꯅ ꯅꯨꯡꯉꯥꯏꯖꯗ꯭ꯔꯤꯁꯦ ꯀꯔꯝꯕꯒꯤꯅꯣ ꯍꯥꯏꯕ ꯀꯥꯟꯗ ꯑꯩꯒꯤ ꯅꯨꯄꯤꯁꯦ ꯉꯁꯤ ꯁꯨꯃꯥꯏꯅ ꯇꯧꯔꯒ ꯑꯣꯔꯛꯄ ꯈꯣꯠꯄ ꯇꯧꯕ ꯀꯥꯟꯗꯨꯗ ꯑꯩꯉꯣꯟꯗꯁꯨ ꯉꯁꯤ ꯏꯁꯣꯔꯅ ꯋꯥ ꯉꯥꯡꯕꯤꯌꯦꯕ꯫ ꯑꯗꯨꯕꯨ ꯑꯩꯅ ꯃꯉꯣꯟꯗ ꯐꯠꯇꯕ ꯇꯧꯔꯁꯨ ꯏꯁꯣꯔꯒꯤ ꯃꯥꯡꯗ, "ꯏꯁꯣꯔ, ꯑꯩꯅ ꯃꯣꯏꯕꯨ ꯀꯣꯛꯄꯤꯌꯨ" ꯍꯥꯏꯔꯒ ꯑꯩꯅ ꯀꯣꯛꯄꯤꯕ ꯃꯔꯝꯗꯤ ꯏꯁꯣꯔꯅ ꯑꯩꯈꯣꯏꯗ ꯍꯥꯏꯕꯤꯕꯗꯣ, "ꯅꯪꯅ ꯇꯥꯏꯕꯪꯄꯥꯟꯗ ꯂꯩꯕ ꯀꯣꯛꯄꯤꯕꯗꯣ, ꯀꯣꯛꯄꯤꯔꯒꯗꯤ ꯏꯁꯣꯔꯅꯁꯨ ꯀꯣꯛꯄꯤꯒꯅꯤ" ꯍꯥꯏꯕꯁꯦ ꯑꯩꯅꯁꯨ ꯊꯥꯖꯩ꯫ ꯑꯗꯨꯒ ꯕꯥꯏꯕꯜꯗꯁꯨ ꯑꯩꯈꯣꯏꯅ ꯎꯕ ꯐꯪꯉꯤꯗꯅ ꯑꯣꯖꯥ꯫ ꯑꯗꯨꯗꯨꯅ ꯑꯩꯈꯣꯏꯅ ꯇꯥꯏꯕꯪꯄꯥꯟꯗ ꯀꯣꯛꯄꯤꯗ꯭ꯔꯗꯤ ꯁꯔꯒꯒꯤ ꯏꯄꯥꯅꯁꯨ, ꯑꯩꯈꯣꯏꯕꯨ ꯁꯦꯝꯕꯤꯕ ꯃꯄꯨꯅꯁꯨ ꯑꯩꯈꯣꯏ ꯀꯣꯛꯄꯤꯕ ꯉꯝꯃꯣꯏ ꯀꯩꯗꯧꯅꯨꯡꯗꯁꯨ꯫ ꯑꯗꯨꯗꯨꯅ ꯈꯨꯗꯤꯡꯃꯛꯁꯦ ꯏꯁꯣꯔꯒꯤ ꯈꯨꯠꯇ ꯂꯣꯏꯅ ꯂꯩꯕꯅꯦ꯫ ꯑꯗꯨꯕꯨ ꯑꯩꯅ ꯄꯥꯞ ꯆꯦꯟꯕ ꯃꯤ ꯑꯃ ꯑꯣꯏꯔꯀꯥꯟ ꯃꯇꯝ ꯑꯗꯨ ꯀꯥꯟꯗꯗꯤ ꯈꯪꯗꯕ ꯅꯤꯁꯥ, ꯐꯠꯇꯕ ꯑꯔꯥꯟꯕ ꯀꯌꯥ ꯇꯧꯔꯝꯕꯒꯤ ꯃꯔꯝꯅ ꯈꯨꯗꯤꯡꯃꯛꯁꯦ ꯏꯁꯣꯔꯁꯦ ꯑꯩꯅ ꯃꯤꯠ ꯇꯥꯡꯕ ꯑꯃꯒꯨꯝꯅ ꯑꯗꯨꯝ ꯂꯩꯔꯝꯃꯦꯕ ꯑꯩꯁꯦ꯫ ꯑꯗꯨꯕꯨ ꯏꯁꯣꯔꯅ ꯈꯨꯗꯤꯡꯃꯛꯁꯦ ꯈꯪꯍꯟꯕꯤꯕ, ꯏꯁꯣꯔ ꯑꯩꯁꯦ, ꯏꯁꯣꯔꯅ, ꯀꯩ ꯍꯥꯏꯇꯥꯔꯦ ꯑꯣꯖꯥ, ꯑꯩ ꯍꯥꯏꯖꯕ, ꯑꯩꯁꯦ ꯃꯣꯏꯒꯤ ꯑꯗꯨꯃꯥꯏꯅ ꯑꯩꯈꯣꯏꯒꯤ ꯊꯋꯥꯏꯁꯤꯗꯤ ꯁꯨꯃꯥꯏꯅ ꯅꯤꯒꯗꯕꯅꯤ, ꯊꯋꯥꯏꯒꯤ ꯃꯔꯝꯗ ꯑꯩꯈꯣꯏ ꯅꯤꯖꯗꯕ ꯌꯥꯗꯦ, ꯑꯁꯦꯡꯕ ꯑꯣꯏꯅꯕꯒꯤꯗꯃꯛꯇ ꯐꯠꯇꯕ ꯑꯔꯥꯟꯕꯗꯣ ꯏꯁꯣꯔꯒꯤ ꯃꯐꯝꯗ ꯍꯥꯏꯗꯣꯛꯆꯧ꯫ ꯅꯪꯅ ꯊꯃꯣꯏ ꯁꯦꯡꯅ ꯍꯥꯏꯖꯕꯒꯤ ꯃꯄꯥꯟꯅ ꯄꯤ ꯇꯥꯗꯨꯅ ꯏꯁꯣꯔꯒꯤ ꯃꯐꯝꯗ ꯊꯃꯣꯏ ꯁꯦꯡꯅ ꯆꯪꯖꯔꯕꯗꯤ ꯏꯁꯣꯔꯅ ꯑꯩꯈꯣꯏꯒꯤ ꯍꯥꯏꯖꯕ ꯁꯣꯏꯅ ꯄꯥꯎꯈꯨꯝꯕꯤꯒꯅꯤ, ꯁꯣꯏꯅ ꯇꯥꯕꯤꯒꯅꯤ ꯍꯥꯏꯕꯁꯦ ꯃꯣꯏꯅ ꯍꯥꯏꯕꯗꯣ ꯁꯨꯝ ꯍꯥꯏꯕ ꯈꯣꯠꯄ ꯇꯧꯕ ꯀꯥꯟꯗ ꯑꯩ ꯄꯨꯛꯅꯤꯡꯗꯁꯨ ꯂꯧꯁꯤꯜꯂꯦꯕ꯫ ꯃꯔꯝꯗꯤ ꯏꯁꯣꯔꯁꯤꯗꯤ ꯑꯁꯦꯡꯕ ꯑꯗꯨꯝ ꯁꯦꯡꯉꯒ ꯂꯩꯕꯅꯦ꯫ ꯑꯩꯈꯣꯏ ꯍꯥꯏꯕ ꯋꯥꯅꯤ, ꯏꯁꯣꯔꯗꯤ ꯑꯃꯈꯛꯇꯅꯤ, ꯃꯩꯇꯩꯒꯤ ꯑꯣꯏꯔꯁꯨ, ꯑꯃꯒꯤ ꯑꯣꯏꯔꯁꯨ, ꯑꯃꯒꯤ ꯑꯣꯏꯔꯁꯨ, ꯂꯩꯔꯤꯕ ꯈꯨꯗꯤꯡꯃꯛꯁꯦ ꯂꯣꯏꯅ ꯌꯦꯡꯉꯛꯄ ꯃꯇꯝꯗ ꯂꯣꯏꯅ ꯐꯩ꯫ ꯕꯨꯙꯒꯤ ꯑꯣꯏꯔꯁꯨ, ꯂꯩꯔꯤꯕ ꯍꯤꯔꯝ ꯈꯨꯗꯤꯡꯃꯛꯇ ꯂꯩꯔꯤꯁꯦ ꯂꯣꯏꯅ ꯐꯩ꯫ ꯑꯗꯨꯕꯨ ꯑꯩꯒꯤꯗꯃꯛꯇ ꯁꯨꯝ ꯊꯤꯔꯛꯄ ꯃꯇꯝꯗ, ꯑꯩꯒꯤ ꯃꯩꯇꯩꯒꯤꯗꯁꯨ ꯌꯦꯡꯖꯕ ꯃꯇꯝꯗ, ꯑꯃꯒꯤꯗꯁꯨ ꯌꯦꯡꯖꯕ ꯃꯇꯝꯗ, ꯊꯋꯥꯏꯒꯤ ꯃꯔꯝ, ꯍꯥꯏꯕꯗꯤ ꯊꯋꯥꯏꯒꯤ ꯃꯔꯝꯗ ꯑꯍꯜ ꯂꯃꯟꯅꯁꯨ ꯍꯥꯏꯕꯤꯔꯝꯃꯦ꯫ ꯊꯋꯥꯏꯁꯦ ꯅꯣꯏꯅ ꯍꯌꯦꯡ ꯇꯧꯕ ꯀꯔꯃ ꯑꯗꯨꯒꯤ ꯃꯇꯨꯡ ꯏꯟꯅ ꯅꯣꯏꯒꯤ ꯊꯋꯥꯏꯅ ꯍꯌꯦꯡꯋꯥꯏ ꯑꯗꯨꯝ ꯐꯪꯒꯅꯤꯀꯣ ꯍꯥꯏꯕꯗꯤ ꯍꯥꯏꯔꯒ, ꯑꯗꯨꯕꯨ ꯃꯁꯤ ꯀꯗꯥꯏꯗꯒꯤ ꯐꯪꯒꯗꯒꯦ ꯍꯥꯏꯕꯗꯤ ꯋꯥꯈꯜꯗ ꯈꯜꯂꯝꯗꯦꯕ꯫ ꯑꯗꯨꯒ ꯑꯩꯅ ꯌꯦꯡꯖꯕ, ꯑꯩ ꯃꯩꯇꯩ ꯑꯣꯏꯖꯔꯒꯁꯨ ꯑꯩ ꯃꯩꯇꯩ ꯍꯨꯟꯗꯦ꯫ ꯑꯁꯨꯛꯀꯤ ꯃꯇꯤꯛ ꯌꯥꯝ ꯅꯨꯡꯁꯤ꯫ ꯑꯩ ꯃꯩꯇꯩꯒꯤ ꯏꯅꯤ, ꯑꯩ ꯃꯩꯇꯩꯗ ꯄꯣꯛꯄꯅꯦ꯫ ꯃꯥꯅꯤ꯫ ꯑꯗꯨꯝ ꯁꯤꯕꯗꯁꯨ ꯑꯩꯒꯤ ꯃꯩꯇꯩꯒꯤ ꯃꯐꯝꯗ ꯑꯗꯨꯝ ꯁꯤꯒꯅꯦꯕ, ꯑꯣꯖꯥ꯫ ꯃꯥꯅꯤ꯫ ꯑꯗꯨꯕꯨ ꯁꯤꯔꯕ ꯑꯣꯏꯕ ꯑꯣꯏꯇꯥꯔꯁꯨ ꯑꯩꯒꯤ ꯊꯋꯥꯏꯒꯤ, ꯍꯥꯏꯕꯗꯤ ꯃꯐꯝ ꯌꯦꯡꯉꯛꯄ ꯃꯇꯝꯗꯗꯤ, ꯑꯣꯖꯥ, ꯑꯩꯕꯨ ꯀꯟꯕꯤꯅꯕꯁꯦ ꯏꯃꯥꯅ ꯑꯣꯏꯔꯝꯗ꯭ꯔꯦꯕ, ꯂꯟ ꯊꯨꯝꯁꯤꯅꯁꯨ ꯂꯩꯕ ꯌꯥꯔꯝꯗ꯭ꯔꯦꯕ꯫ ꯍꯥꯂꯦꯂꯨꯌꯥ꯫ ꯏꯁꯣꯔꯁꯤꯅ ꯑꯩꯒꯤꯗꯃꯛꯇ ꯁꯤꯕꯤꯕꯒꯤ ꯃꯄꯥꯟꯅ ꯑꯩꯅ ꯍꯥꯏꯗꯣꯛꯆꯕ ꯑꯌꯣꯟ ꯑꯔꯥꯟ ꯐꯠꯇꯕꯗꯣ ꯈꯨꯗꯤꯡꯃꯛꯇꯤ ꯑꯩꯁꯦ ꯍꯣꯡꯕ ꯉꯝꯃꯦ꯫ ꯏꯃꯥ ꯏꯄꯥꯗ ꯐꯥꯎꯕꯗ ꯊꯤꯅ ꯉꯥꯡꯉꯝꯕ, ꯅꯨꯡꯁꯤꯕ ꯈꯪꯉꯝꯗꯕ ꯑꯩꯁꯦ ꯏꯃꯥꯒꯤ ꯃꯈꯣꯡ ꯆꯪꯉꯒ, "ꯏꯃꯥ, ꯑꯩꯅ ꯇꯧꯈꯤꯕꯗꯣ ꯑꯩ ꯂꯥꯜꯂꯦ, ꯑꯩꯕꯨ ꯀꯣꯛꯄꯤꯌꯨ" ꯍꯥꯏꯕ ꯀꯥꯟꯗꯅꯦ, ꯑꯣꯖꯥ, ꯏꯃꯥ ꯍꯣꯏꯅ ꯌꯥꯝꯅ ꯅꯨꯡꯁꯤꯅ, ꯌꯥꯝꯅ ꯍꯔꯥꯎꯅ ꯀꯣꯜꯂꯒ ꯀꯣꯛꯄꯤꯕ꯫ ꯃꯥꯅꯦ, ꯃꯥꯅꯦ, ꯃꯥꯅꯦ꯫ ꯌꯥꯝ ꯅꯨꯡꯁꯤ꯫ ꯏꯁꯣꯔꯒꯤ ꯅꯨꯡꯁꯤꯕꯁꯦ ꯑꯩꯁꯨ ꯄꯤ ꯇꯥꯏ, ꯏꯅꯥꯎꯀꯣ꯫ ꯏꯅꯥꯎ ꯍꯥꯏꯅ ꯑꯗꯨꯝ ꯍꯥꯏꯖꯔꯒꯦꯀꯣ꯫ ꯌꯥꯝ ꯅꯨꯡꯁꯤꯀꯣ꯫ ꯑꯩꯈꯣꯏꯅ ꯃꯤꯅ ꯈꯪꯗꯕꯒꯤ ꯉꯥꯡꯕꯤꯕꯅꯦ ꯑꯩꯈꯣꯏꯗꯀꯣ꯫ ꯑꯗꯨꯕꯨ ꯑꯩꯈꯣꯏꯗꯤ ꯏꯁꯣꯔꯅ ꯑꯩꯈꯣꯏꯕꯨ ꯀꯧꯊꯣꯛꯄꯤꯔꯛꯄꯅꯦꯕꯀꯣ꯫ ꯑꯗꯨꯅ ꯏꯁꯣꯔꯒꯤ ꯇꯦꯁꯇꯤꯃꯣꯅꯤꯁꯦ ꯑꯩꯈꯣꯏꯅ ꯂꯧꯊꯣꯛꯄ, ꯂꯧꯁꯤꯟ ꯇꯧꯕ ꯌꯥꯗꯦ, ꯈꯪꯕ꯭ꯔꯥ? ꯃꯥꯅꯦ, ꯑꯣꯖꯥ꯫ ꯁꯣꯏꯕꯅꯤ ꯁꯤꯗꯤ꯫ ꯍꯥꯏꯕꯤꯌꯨ, ꯍꯥꯏꯕꯤꯌꯨ꯫ ꯑꯗꯨꯀꯥꯟꯗ ꯌꯥꯝꯅ ꯅꯨꯡꯁꯤꯕꯁꯦ ꯑꯩꯈꯣꯏꯗ ꯂꯥꯛꯑꯦ꯫ ꯑꯗꯨꯒ ꯑꯩꯉꯣꯟꯗ ꯑꯩꯅ ꯍꯣꯡꯕ ꯉꯝꯃꯝꯗꯕꯗꯣ ꯈꯨꯗꯤꯡꯃꯛꯁꯦ ꯍꯣꯡꯕ ꯉꯝꯃꯦ꯫ ꯀꯩ ꯃꯄꯥꯟꯅ ꯉꯝꯃꯛꯏꯅꯣ ꯍꯥꯏꯕ ꯀꯥꯟꯗ, ꯑꯩꯅ ꯅꯤꯡꯁꯤꯡꯉꯦ, ꯄꯥꯞ ꯑꯃ, ꯐꯠꯇꯕ ꯑꯔꯥꯟꯕ ꯑꯃ ꯊꯣꯛꯂꯤ ꯍꯥꯏꯕ ꯈꯜꯂꯛꯄ ꯃꯇꯝꯗ, ꯏꯁꯣꯔꯅ ꯑꯩꯒꯤꯗꯃꯛꯇ ꯁꯤꯕꯤꯔꯒ ꯏ ꯇꯥꯕꯤꯕꯗꯣ ꯑꯩꯒꯤ ꯏꯃꯥꯡꯗ ꯈꯜꯂꯛꯑꯦꯕ꯫ ꯑꯗꯨꯀꯥꯟꯗ ꯑꯩꯅ ꯇꯧꯒꯦ, ꯑꯩ ꯍꯥꯟꯅꯒꯤ ꯑꯣꯜ ꯅꯦꯆꯔꯗ ꯑꯩ ꯇꯧꯒꯦ, ꯐꯠꯇꯕ ꯑꯃꯨꯛ ꯆꯠꯀꯦ ꯈꯜꯂꯛꯄ ꯃꯇꯝꯗꯅꯦ, ꯑꯣꯖꯥ, ꯏꯁꯣꯔꯅ ꯑꯩꯒꯤꯗꯃꯛꯇ ꯇꯥꯕꯤꯕ ꯏ, ꯋꯥꯅ ꯈꯥꯡꯕꯤꯕꯗꯣ, ꯍꯥꯏꯕꯗꯤ ꯑꯩꯒꯤ ꯋꯥꯈꯜꯅ ꯑꯣꯏꯕ ꯑꯣꯏꯇꯥꯔꯁꯨ ꯑꯩꯒꯤ ꯏꯃꯥꯡꯃꯛꯇꯗ ꯏꯁꯣꯔꯅ ꯇꯧꯕꯤꯕꯅꯤ ꯍꯥꯏꯕꯗꯣ ꯈꯜꯂꯛꯄ ꯃꯇꯝꯗ, ꯑꯣ, ꯐꯠꯇꯦ ꯍꯥꯏꯕꯗꯣ ꯑꯩ ꯍꯨꯟꯇꯣꯛꯑꯒ ꯊꯥꯗꯣꯛꯄ ꯉꯝꯃꯦꯕ꯫ ꯀꯔꯝꯕꯒꯤꯅꯣ ꯍꯥꯏꯕꯗꯤ ꯏꯁꯣꯔꯒꯤ ꯅꯨꯡꯁꯤꯕꯗꯨꯅ ꯑꯩꯒꯤ ꯅꯨꯡꯗ ꯂꯩꯕꯒꯤꯅꯤ ꯍꯥꯏꯕꯗꯣ ꯑꯩ ꯏꯁꯥꯅ ꯌꯥꯅ ꯈꯟꯖꯩꯌꯦꯕ꯫ ꯆꯨꯝꯃꯦ, ꯆꯨꯝꯃꯦ꯫ ꯑꯃꯦꯟ꯫ ꯃꯥꯅꯤ꯫ ꯑꯗꯨꯒ ꯌꯦꯡꯉꯣ, ꯃꯣꯏꯅ ꯐꯠꯇꯕ, ꯑꯩꯒꯤ ꯅꯨꯄꯤꯁꯤꯗ ꯃꯤꯔꯟꯗꯥ ꯀꯧꯏ, ꯑꯣꯖꯥ, ꯃꯥꯒꯤ ꯃꯥꯒꯤ ꯇꯦꯁꯇꯤꯃꯣꯅꯤꯁꯦ ꯑꯩ ꯀꯣꯟꯅ ꯑꯣꯖꯥꯗ ꯑꯩ ꯍꯥꯏꯍꯟꯖꯔꯛꯀꯦ ꯑꯣꯖꯥ꯫ ꯍꯣꯏ꯫ ꯑꯗꯣ ꯃꯥꯁꯦ ꯍꯧꯖꯤꯛ, ꯍꯣꯏ, ꯍꯧꯖꯤꯛꯄꯨꯗꯤ ꯌꯥꯝ ꯋꯥꯔꯒ ꯍꯤꯞꯄꯒ ꯂꯩꯍꯧꯔꯤ꯫ ꯃꯃꯥꯡꯗꯁꯨ ꯃꯥꯁꯦ ꯌꯨꯄꯤ ꯑꯣꯗꯅ ꯈꯣꯠꯇꯅ ꯌꯥꯝꯅ ꯋꯥꯕꯅꯦ꯫ ꯑꯗꯨꯕꯨ ꯑꯩꯅꯁꯨ ꯌꯥꯝ ꯀꯟꯅ ꯍꯥꯏꯖꯩ ꯃꯥꯒꯤꯗꯃꯛꯇ꯫ ꯑꯗꯣ ꯑꯅꯝꯕꯅ ꯑꯩꯈꯣꯏ ꯁꯨꯃꯥꯏꯅ ꯇꯧꯕ ꯈꯣꯠꯄ ꯇꯧꯕꯁꯦ ꯍꯥꯏꯕ ꯋꯥꯅꯤ, ꯑꯩꯈꯣꯏꯒꯤ ꯂꯩꯔꯤꯕ, ꯑꯩꯒꯤ ꯃꯩꯇꯩ ꯑꯣꯏꯔꯒꯁꯨ, ꯍꯥꯏꯕꯗꯤ ꯃꯣꯏꯅ, ꯍꯥꯏꯕꯗꯤ ꯀꯩꯒꯨꯝꯕ ꯍꯥꯏꯖꯕꯅꯤ, ꯃꯤꯒꯤ ꯀꯩꯒꯨꯝꯕ ꯈꯨꯠꯁꯦꯝ ꯀꯩꯀꯩ ꯇꯧꯕ ꯈꯣꯠꯄꯁꯦ ꯑꯗꯨꯝ ꯌꯦꯡꯉꯨꯕ ꯈꯣꯠꯂꯨꯕ ꯀꯥꯟꯗꯗꯤ ꯌꯥꯝꯅ ꯄꯦꯟꯖꯗꯕꯗꯣ꯫ ꯀꯩꯒꯤꯅꯣ, ꯃꯩꯇꯩ ꯑꯩꯈꯣꯏꯒꯤꯁꯨ ꯏꯁꯣꯔ ꯂꯩꯔꯒ ꯏꯁꯣꯔꯁꯤꯅ ꯑꯩꯈꯣꯏꯕꯨ ꯍꯥꯏꯕꯗꯤ ꯁꯦꯡꯗꯣꯛꯄꯤꯗ꯭ꯔꯤꯁꯦ ꯀꯔꯤꯒꯤꯅꯣ? ꯑꯗꯨ ꯏꯁꯣꯔꯅ ꯈꯨꯗꯤꯡꯃꯛ ꯑꯁꯦ ꯑꯩꯈꯣꯏꯗ ꯁꯨꯃꯥꯏꯅ ꯇꯧꯔꯛꯑꯒ ꯏꯁꯣꯔꯅ ꯈꯨꯗꯤꯡꯃꯛ ꯑꯁꯦ ꯃꯈꯣꯏꯒꯤ ꯈꯨꯠꯇ ꯂꯣꯏ ꯂꯩꯕꯅꯤ, ꯏꯁꯣꯔꯅ ꯀꯟꯕꯤꯗ꯭ꯔꯤꯁꯦ ꯀꯔꯤꯒꯤꯅꯣ? ꯑꯋꯥꯕ ꯄꯤꯕꯤ꯫ ꯍꯣꯏ, ꯑꯋꯥꯕꯕꯨꯗꯤ ꯃꯤ ꯈꯨꯗꯤꯡꯃꯛ ꯊꯦꯡꯅꯗꯕꯗꯤ ꯌꯥꯗꯦ, ꯊꯦꯡꯅꯒꯅꯤ꯫ ꯑꯗꯨꯕꯨ ꯁꯨꯃꯥꯏꯅ ꯃꯤꯒꯤ ꯍꯛꯆꯥꯡꯗ ꯁꯨꯃꯥꯏꯅ ꯃꯤ, ꯀꯩꯒꯨꯝꯕ ꯃꯣꯏꯒꯤ ꯃꯤ, ꯀꯩ ꯍꯥꯏꯗꯣꯏꯅꯣ, ꯃꯣꯏꯒꯤ ꯈꯨꯠꯁꯦꯝ ꯀꯩꯀꯩꯒ ꯇꯧꯕꯤꯔꯒ ꯇꯧꯕꯁꯦ ꯌꯥꯝꯅ ꯄꯦꯟꯖꯗꯕꯗꯣ ꯑꯣꯖꯥ꯫ ꯑꯗꯨꯗ ꯑꯩꯈꯣꯏꯁꯦ ꯍꯥꯏꯕ ꯋꯥꯅꯤ, ꯁꯤꯗꯕꯗꯤ ꯌꯥꯔꯣꯏ, ꯂꯣꯏ ꯁꯤꯒꯅꯤ꯫ ꯑꯗꯨꯕꯨ ꯇꯁꯦꯡꯅ ꯑꯩꯁꯨ ꯈꯪꯍꯟꯖꯅꯤꯡꯉꯦꯕ꯫ ꯍꯥꯏꯕꯗꯤ ꯑꯩ ꯃꯩꯇꯩ ꯑꯃ ꯑꯣꯏꯔꯒꯁꯨ, ꯍꯥꯏꯕꯗꯤ ꯃꯝꯃꯒ ꯂꯩꯔꯒ ꯑꯩꯈꯣꯏꯒꯤ ꯉꯥꯏꯍꯥꯛꯀꯤ, ꯍꯥꯏꯕꯗꯤ ꯍꯛꯆꯥꯡ ꯃꯄꯥꯟ ꯊꯣꯡꯗ ꯁꯦꯡꯗꯣꯛꯄ ꯅꯠꯇꯕꯗ, ꯑꯩ ꯍꯥꯟꯅ ꯃꯄꯥꯟ ꯁꯦꯡꯉꯝꯗꯦ, ꯃꯄꯥꯟ ꯁꯦꯡꯉꯝꯗꯦ꯫ ꯑꯗꯨꯕꯨ ꯃꯅꯨꯡꯗꯒꯤ ꯁꯦꯡꯕꯗꯨꯅꯦꯕ ꯌꯥꯝꯅ ꯗꯔꯀꯥꯔ ꯑꯣꯏꯔꯤꯁꯦ꯫ ꯃꯥꯅꯤ꯫ ꯃꯄꯥꯟꯗ ꯐꯖꯔꯒ, ꯃꯄꯥꯟꯗ ꯎꯠꯂꯒ, ꯃꯤꯉꯣꯟꯗ ꯑꯩꯅ ꯁꯤ ꯇꯧꯈꯤꯕꯅꯤ ꯎꯠꯂꯒ, ꯑꯗꯨꯒꯤ ꯁꯔꯨꯛ ꯑꯩꯒꯤ ꯅꯨꯡꯗ ꯊꯃꯣꯏꯗꯒꯤ ꯄꯥꯡꯅ ꯏꯁꯣꯔꯗꯒꯤ ꯃꯐꯝꯗ ꯅꯥꯕꯒꯤ ꯑꯣꯏꯔꯁꯨ, ꯀꯅꯥꯒꯨꯝꯕ ꯑꯃꯒꯤ ꯑꯣꯏꯇꯥꯔꯁꯨ, ꯃꯤꯗꯨꯅ ꯈꯪꯕꯤꯗ꯭ꯔꯒꯁꯨ ꯏꯁꯣꯔꯅꯗꯤ, ꯑꯩꯕꯨ ꯁꯦꯝꯕꯤꯕ ꯃꯄꯨꯅꯗꯤ ꯁꯣꯏꯅ ꯈꯪꯕꯤꯒꯅꯤ ꯍꯥꯏꯕꯁꯦ ꯑꯩ ꯌꯥꯝꯅ ꯈꯟꯖꯩꯌꯦꯕ꯫ ꯆꯨꯝꯃꯤ, ꯆꯨꯝꯃꯤ꯫ ꯑꯗꯣ ꯍꯧꯖꯤꯛ ꯀꯟꯅ ꯇꯧꯔꯤꯕ, ꯌꯦꯡꯉꯨꯅꯦ, ꯑꯋꯥꯕ ꯁꯨꯃꯥꯏꯅ ꯄꯤꯕ ꯈꯣꯠꯄ ꯇꯧꯕ ꯀꯥꯟꯁꯤꯗꯤ ꯏꯁꯣꯔꯁꯨ ꯌꯦꯡꯕ ꯉꯝꯃꯤꯕ꯭ꯔꯥ ꯁꯤꯅꯦꯕ꯫ ꯑꯗꯨꯗꯨꯅ ꯍꯥꯏꯔꯤꯕ ꯋꯥꯅꯤ ꯑꯣꯖꯥ, ꯑꯩꯁꯨ ꯌꯥꯝꯅ ꯅꯨꯡꯉꯥꯏꯖꯗꯦ꯫ ꯑꯗꯨꯕꯨ ꯌꯦꯡꯉꯣ, ꯑꯩ ꯃꯣꯏꯅ ꯐꯅ ꯌꯥꯝ ꯇꯧꯔꯛꯑꯁꯨ ꯑꯩ ꯃꯣꯏꯗ ꯁꯦꯔꯥꯞꯇꯤ ꯄꯤꯗꯦ ꯑꯣꯖꯥ꯫ ꯃꯈꯣꯏꯕꯨ ꯀꯣꯛꯄꯤꯌꯨ, ꯃꯈꯣꯏꯕꯨ ꯈꯪꯗꯕꯒꯤꯅꯤ, ꯃꯈꯣꯏꯅ ꯇꯧꯔꯤꯕ ꯅꯠꯇ꯭ꯔꯒ ꯃꯤꯉꯣꯟꯗ ꯍꯥꯠꯀꯦ ꯇꯨꯀꯦ ꯑꯣꯏꯕꯩꯗ ꯃꯤ ꯑꯃꯒꯤ ꯃꯃꯜꯁꯦ ꯀꯩꯁꯨ ꯍꯥꯏꯕꯅ ꯑꯁꯨꯛ ꯁꯤꯗꯧꯁꯨ ꯂꯩꯔꯕ, ꯑꯗꯨ ꯃꯥ ꯇꯧꯔꯤꯕ ꯃꯥꯁꯨ ꯁꯤꯒꯅꯤ, ꯏꯅꯥꯛ ꯈꯨꯟꯕꯁꯨ ꯂꯥꯏꯔꯕꯁꯨ ꯆꯞ ꯃꯥꯟꯅꯕ ꯃꯣꯡꯐꯝ ꯑꯃꯈꯛꯇꯗ ꯑꯗꯨꯝ ꯁꯤꯃꯤꯟꯅꯒꯗꯕ ꯉꯥꯛꯇꯅꯦꯕ꯫ ꯑꯗꯨꯕꯨ ꯃꯤꯒꯤ ꯁꯨꯃꯥꯏꯅ ꯇꯧꯔꯒ ꯑꯋꯥꯕ ꯄꯤꯔꯒ ꯃꯈꯣꯏꯒꯤ ꯄꯨꯟꯁꯤꯅ ꯄꯦꯜꯂꯤꯕꯁꯦ ꯀꯔꯝꯕ ꯏꯁꯣꯔꯅ ꯂꯣꯏꯅꯕꯅꯣ ꯍꯥꯏꯕꯁꯦ ꯑꯩ ꯈꯪꯍꯟꯅꯤꯡꯉꯦꯕ꯫ ꯆꯨꯝꯃꯤ, ꯆꯨꯝꯃꯤ꯫ ꯃꯈꯣꯏꯁꯨ ꯈꯣꯏꯔꯝꯃꯝꯒꯗꯣꯏꯅꯦꯕ꯫ ꯑꯩ ꯑꯣꯖꯥ, ꯃꯣꯏ ꯑꯇꯩ ꯑꯇꯩ ꯂꯩꯔꯤꯕ ꯖꯥꯠ ꯈꯨꯗꯤꯡꯃꯛ ꯍꯨꯟꯗꯦ꯫ ꯑꯩꯁꯨ ꯏꯃꯥꯅ, ꯑꯩꯁꯨ ꯁꯅꯥꯃꯍꯤ ꯂꯥꯏꯅꯤꯡꯊꯧ ꯀꯩꯀꯩ ꯂꯥꯠꯂꯒ ꯑꯩꯁꯨ ꯆꯥꯎꯔꯛꯑꯒ ꯄꯣꯛꯂꯛꯄ ꯃꯤꯑꯣꯏꯕ ꯑꯃꯅꯦꯕ ꯑꯩꯁꯨ꯫ ꯑꯩꯒꯤ ꯌꯨꯝꯗ ꯃꯍꯥꯛꯀꯤ ꯊꯝꯃꯝꯃꯒ, ꯈꯣꯏꯔꯝꯃꯝꯃꯒ, ꯁ꯭ꯀꯨꯜ ꯀꯥꯕ ꯑꯣꯏꯔꯣ, ꯑꯃ ꯑꯣꯏꯔꯣ, ꯈꯨꯗꯤꯡꯃꯛꯇꯁꯨ ꯑꯩꯁꯨ ꯇꯧꯔꯝꯃꯤꯕꯅꯦ꯫ ꯑꯩꯁꯨ ꯃꯣꯏ ꯈꯨꯗꯤꯡꯃꯛꯀꯤ ꯃꯔꯛꯇ ꯍꯤꯡꯉꯤꯕꯅꯦ, ꯍꯧꯖꯤꯛꯁꯨ ꯌꯥꯎꯔꯤꯕꯅꯦꯕ꯫ ꯑꯗꯨꯕꯨ ꯃꯈꯣꯏꯒꯤ ꯃꯌꯨꯝꯗꯁꯨ ꯈꯨꯠꯁꯦꯝ ꯇꯧꯔꯛꯏꯕ ꯐꯠꯇꯕ ꯃꯥꯏꯕꯕꯨ ꯑꯣꯏꯒꯦꯔꯥ, ꯅꯠꯇ꯭ꯔꯒꯅ ꯃꯥꯒꯤ ꯃꯐꯝꯗ ꯇꯧꯔꯛꯏꯕ ꯃꯤ ꯀꯅꯥꯒꯨꯝꯕ ꯂꯥꯛꯑꯒ ꯇꯧꯕꯤꯔꯤꯕ ꯑꯣꯏꯒꯦꯔꯥ, ꯃꯈꯣꯏꯒꯤ ꯏꯃꯨꯡꯗꯁꯨ ꯂꯥꯠꯂꯝꯒꯗꯣꯔꯤꯕꯅꯦꯕ ꯏꯁꯣꯔꯁꯦ꯫ ꯃꯥꯅꯤ, ꯃꯥꯅꯤ꯫ ꯃꯈꯣꯏꯅ ꯂꯥꯠꯂꯤꯕ ꯏꯁꯣꯔꯗꯨ ꯈꯣꯏꯔꯝꯃꯒ ꯃꯈꯣꯏꯁꯨ ꯇꯧꯖꯔꯤꯕ ꯃꯈꯣꯏꯒꯤ ꯄꯨꯟꯁꯤꯗꯨꯅ ꯃꯤꯒꯤ ꯄꯨꯟꯁꯤ ꯑꯃꯗ ꯁꯤꯖꯅꯨ, ꯋꯥꯖꯅꯨ, ꯃꯈꯣꯏꯒꯤ ꯄꯨꯟꯁꯤꯁꯦ ꯃꯥꯡꯈ꯭ꯔꯁꯅꯨ ꯍꯥꯏꯔꯒ ꯇꯧꯕ ꯉꯝꯃꯤꯕ ꯏꯁꯣꯔ, ꯃꯣꯏꯒꯤ ꯂꯣꯏꯅꯕꯤꯔꯤꯕ ꯏꯁꯣꯔꯁꯦ ꯑꯩ ꯋꯥꯔꯧꯗꯕꯗꯤ ꯉꯝꯗꯦꯕ꯫ ꯃꯥꯅꯤ, ꯃꯥꯅꯤ, ꯃꯥꯅꯤ꯫ ꯑꯗꯨꯅꯦ, ꯏꯅꯥꯎꯗ ꯀꯩꯅꯣꯝꯇ ꯍꯪꯖꯒꯦ꯫ ꯍꯧꯖꯤꯛ ꯏꯅꯥꯎꯒꯤ ꯅꯨꯄꯤꯅꯅꯦ, ꯌꯣꯠꯄꯤ ꯑꯣꯏ ꯍꯥꯏꯕꯁꯦ, ꯍꯥꯏꯗꯤ ꯑꯣꯕ ꯃꯇꯝꯗ ꯌꯣꯠꯄꯤ ꯌꯥꯎꯔꯛꯏꯔꯥ ꯍꯥꯏꯁꯦ? ꯑꯣꯕ ꯃꯇꯝꯗ ꯌꯥꯎꯔꯛꯏꯅꯦ, ꯑꯣꯖꯥ꯫ ꯑꯣ, ꯍꯣ, ꯏꯁ, ꯏꯁ, ꯏꯁ꯫ ꯑꯗꯣ ꯃꯥ ꯍꯧꯖꯤꯛꯇꯤ ꯕꯦꯗꯇ ꯂꯩꯀꯣ, ꯐꯃꯨꯡꯗ ꯍꯤꯞꯄꯒ ꯂꯩ? ꯍꯧꯖꯤꯛꯄꯨꯗꯤ, ꯍꯧꯖꯤꯛ ꯍꯧꯖꯤꯛ ꯅꯠꯇꯦꯕ, ꯌꯣꯠꯄꯤ ꯑꯣꯕꯗꯤ ꯈꯔ ꯀꯨꯏꯈ꯭ꯔꯦꯕ, ꯑꯣꯖꯥ꯫ ꯑꯗꯣ ꯍꯧꯖꯤꯛ ꯍꯧꯖꯤꯛ ꯑꯩꯅ ꯐꯣꯇꯣ ꯑꯃ ꯑꯣꯕꯒꯤꯗ ꯑꯃ ꯊꯥꯕꯗꯣ, ꯆꯩ ꯑꯅꯤ, ꯆꯩꯇꯦꯛ ꯆꯩꯇꯦꯛ ꯑꯅꯤ ꯑꯃꯒ ꯋꯥꯒꯤ ꯃꯥꯟꯕ ꯑꯃꯒ ꯊꯥꯕꯗꯣ, ꯑꯗꯨꯅ ꯍꯧꯖꯤꯛ ꯈꯨꯗꯛꯇ ꯑꯣꯔꯛꯄ ꯄꯣꯠꯇꯨꯅꯦꯕ, ꯑꯣꯖꯥ꯫ ꯑꯗꯨꯗ ꯑꯩꯅ ꯑꯣꯖꯥꯗ, "ꯁꯤ ꯉꯁꯤꯗꯤ ꯑꯣꯖꯥꯗ ꯑꯩ ꯍꯥꯏꯗꯣꯛꯆꯒꯦ" ꯍꯥꯏꯕ ꯋꯥꯈꯜꯗꯣ ꯑꯩꯉꯣꯟꯗ ꯁꯨꯃꯥꯏꯅ ꯑꯣꯔꯛꯄ ꯀꯥꯟꯗꯨꯗ ꯑꯩꯉꯣꯟꯗꯁꯨ ꯑꯃ ꯐꯤꯜ ꯀꯔꯤꯒꯨꯝꯕ ꯑꯃ ꯐꯥꯎꯔꯛꯄ, ꯑꯣꯖꯥ꯫ ꯑꯗꯨꯗꯨꯅ ꯑꯣꯖꯥꯗ ꯑꯩꯅ ꯀꯣꯜ ꯇꯧꯖꯔꯛꯄꯅꯦꯕ꯫ ꯍꯣꯏ, ꯍꯣꯏ, ꯑꯩꯅꯅꯦ ꯌꯥꯝ ꯍꯔꯥꯎꯖꯩ, ꯏꯁꯣꯔꯕꯨ ꯌꯥꯝ ꯊꯥꯒꯠꯂꯤ꯫ ꯑꯗꯨꯒ ꯏꯅꯥꯎꯒꯤ ꯄꯨꯟꯁꯤꯗꯁꯨ ꯃꯇꯝ ꯑꯃꯗ ꯏꯁꯣꯔ ꯌꯥꯔꯝꯗꯕꯀꯣ, ꯖꯤꯁꯨ ꯈ꯭ꯔꯤꯁꯇ ꯌꯥꯔꯝꯗꯕ, ꯊꯤꯅꯒꯁꯨ ꯉꯥꯡꯉꯝꯕꯗꯣ, ꯖꯤꯁꯨ ꯈ꯭ꯔꯤꯁꯇꯗ ꯊꯤꯅ ꯉꯥꯡꯉꯤꯕ ꯃꯤꯁꯤꯡꯁꯦ, ꯈ꯭ꯔꯤꯁꯇꯅ ꯌꯥꯝ ꯅꯨꯡꯁꯤꯕ꯫ ꯊꯤꯅ ꯉꯥꯡꯉꯤ ꯖꯤꯁꯨꯅ ꯅꯨꯡꯁꯤꯕ ꯍꯦꯜꯂꯤ ꯀꯣ꯫ ꯍꯥꯏꯗꯤ, ꯑꯩꯅ ꯊꯤꯅ ꯉꯥꯡꯉꯦꯅ ꯁꯥꯎꯕꯗꯣ, ꯁꯥꯎꯗꯦ꯫ ꯃꯔꯝꯗꯤ ꯖꯤꯁꯨ ꯈ꯭ꯔꯤꯁꯇꯅ ꯈꯜꯂꯤꯁꯦ, "ꯑꯣ, ꯏꯆꯥꯅꯨꯄꯥꯁꯤꯅ, ꯏꯆꯥꯅꯨꯄꯤꯁꯤꯅ ꯑꯩꯁꯤ ꯀꯅꯥꯅꯣ ꯈꯪꯗꯕꯩꯅꯤ" ꯍꯥꯏꯕ ꯅꯠꯇ꯭ꯔꯥ? ꯈ꯭ꯔꯤꯁꯇꯕꯨ ꯀ꯭ꯔꯣꯁꯇ ꯄꯥꯡ ꯇꯤꯡꯉꯛꯄ ꯍꯥꯏꯕꯁꯤ ꯌꯣꯠꯄꯤ ꯊꯥꯔꯛꯄ, ꯃꯅꯒꯟꯗ ꯃꯈꯣꯏꯒꯤ ꯁꯥꯗꯣꯡ ꯃꯇꯨꯝ ꯃꯇꯨꯝ ꯊꯥꯗꯠꯂꯛꯄ, ꯑꯗꯨꯗꯒꯤꯗꯤ ꯃꯀꯣꯛꯇ ꯇꯤꯡꯈꯪ ꯇꯧꯁꯜꯂꯛꯄ, ꯃꯈꯣꯡꯗ ꯁꯔꯨ ꯐꯥꯎꯔꯒ ꯌꯣꯠꯄꯤ ꯊꯥꯔꯛꯄ ꯃꯇꯝꯗ ꯃꯍꯥꯛꯅ ꯁꯥꯎꯈꯤꯗꯦꯀꯣ꯫ "ꯅꯈꯣꯏꯕꯨ ꯀꯣꯛꯄꯤꯌꯨ, ꯅꯈꯣꯏꯅ ꯇꯧꯔꯤꯕꯁꯦ ꯀꯔꯤꯅꯣ ꯑꯩꯈꯣꯏꯅ ꯈꯪꯗꯕꯒꯤꯅꯤ" ꯍꯥꯏꯀꯣ꯫ ꯑꯗꯨꯅꯤ ꯌꯥꯝ ꯅꯨꯡꯁꯤ꯫ ꯑꯗꯨꯒ ꯏꯅꯥꯎꯕꯨꯁꯨ ꯏꯁꯣꯔꯅ ꯅꯨꯡꯁꯤꯕꯤꯕꯒꯤ ꯃꯔꯝꯅ ꯉꯁꯤꯗꯤ ꯇꯁꯦꯡꯅ ꯈꯪꯖꯔꯦ꯫ ꯃꯍꯥꯛ ꯀꯅꯥꯅꯣ? ꯑꯩꯅ ꯍꯧꯖꯤꯛ ꯁꯤꯔꯕ ꯃꯇꯨꯡꯗ ꯑꯩꯈꯣꯏꯒꯤ ꯙꯔꯃꯁꯨ ꯍꯥꯏꯅꯩꯀꯣ, ꯁꯠ ꯅꯣꯔꯣꯛ, ꯍꯦꯜ, ꯍꯦꯚꯟ꯫ ꯑꯣꯖꯥ, ꯑꯩ ꯁꯤꯒꯤ ꯃꯇꯥꯡꯗ ꯀꯩꯅꯣꯝꯇꯒ ꯍꯥꯏꯖꯒꯦ, ꯑꯣꯖꯥ꯫ ꯍꯥꯏꯕꯤꯌꯨ꯫ ꯑꯗ ꯑꯩꯅ ꯁꯥꯜꯚꯦꯁꯟ ꯐꯪꯉꯦ, ꯐꯪꯉꯀꯥꯟꯁꯤꯗ ꯏꯁꯣꯔꯅ ꯑꯩꯉꯣꯟꯗ, ꯑꯣꯖꯥꯅ ꯍꯧꯖꯤꯛꯀꯤ ꯃꯇꯥꯡꯒꯤ ꯍꯦꯜ, ꯍꯦꯕꯜꯒꯤ ꯃꯇꯥꯡ ꯍꯥꯏꯕꯤꯔꯛꯄꯗꯣ, ꯑꯣꯖꯥ, ꯑꯩꯅ ꯍꯥꯏꯍꯧꯗ꯭ꯔꯦ ꯑꯣꯖꯥꯗ꯫ ꯍꯥꯏꯕꯤꯌꯨ꯫ ꯑꯩꯅ ꯀꯟꯅ ꯄ꯭ꯔꯦꯌꯔ ꯇꯧꯕ ꯍꯥꯏꯖꯕ ꯃꯇꯝ ꯑꯁꯨꯀꯥꯟꯗꯀꯣ, ꯀꯩꯒꯨꯝꯕ ꯑꯩꯉꯣꯟꯗ ꯑꯩꯅ ꯁꯟꯗꯦꯒꯤ ꯑꯗꯨꯒꯤꯗ ꯆꯠꯂꯅꯤꯅ ꯂꯩꯔꯝꯕ ꯑꯗꯨꯒꯤ ꯃꯃꯥꯡꯒꯤꯗꯣ, ꯑꯗꯨ ꯀꯥꯟꯗꯨꯗ ꯏꯁꯣꯔꯅ ꯈꯪꯍꯧꯗꯅ ꯑꯩꯉꯣꯟꯗ, ꯑꯩꯅ ꯃꯤꯠ ꯎꯏꯁꯜꯂꯒ ꯏꯃꯥꯅ ꯑꯩꯉꯣꯟꯗ ꯍꯥꯏꯕꯤꯈꯤꯕꯗꯣ, "ꯅꯪ ꯁꯨꯃꯥꯏꯅ ꯅꯄꯥꯞ ꯑꯌꯨꯛ ꯅꯨꯡꯗꯥꯡꯗ ꯏꯁꯣꯔꯗ ꯍꯥꯏꯖꯧ" ꯍꯥꯏꯕ ꯀꯥꯟꯗꯣ, ꯑꯗꯨꯀꯥꯟꯗ ꯑꯩꯅ ꯈꯤꯇꯪꯈꯛ ꯏꯁꯣꯔꯗ ꯀꯟꯐꯦꯁꯟ ꯇꯧꯔꯨꯕꯅꯦꯕꯀꯣ, ꯍꯥꯏꯖꯕꯅꯦꯕ꯫ ꯑꯗꯨꯀꯥꯟꯗꯨꯗ ꯏꯁꯣꯔ, ꯑꯩꯅ ꯇꯧꯈꯤꯕ ꯑꯔꯥꯟꯕꯗꯣ, ꯏꯃꯥꯅꯗꯤ ꯑꯩꯒꯤꯗꯃꯛꯇ ꯋꯥꯅ ꯍꯣꯠꯅꯕꯤ, ꯏꯃꯥꯅ ꯑꯩꯒꯤꯗꯃꯛꯇꯗꯤ ꯈꯨꯗꯤꯡꯃꯛꯁꯦ, ꯑꯋꯥꯕ ꯈꯨꯗꯤꯡꯃꯛ ꯂꯣꯏꯅ ꯑꯩꯒꯤꯗꯃꯛꯇ ꯊꯦꯡꯅꯕꯤꯔꯦ ꯍꯥꯏꯔꯒ, ꯑꯩꯒꯤꯗꯃꯛꯇ ꯑꯩꯕꯨ ꯆꯥꯅꯕꯒꯤ ꯑꯣꯏꯇꯥꯔꯁꯨ, ꯑꯩꯅ ꯇꯨꯝꯃꯤꯉꯩ ꯃꯇꯝꯗꯁꯨꯅꯦ, ꯑꯩꯅ ꯉꯥꯎꯁꯟꯅꯔꯨꯔꯁꯨ, ꯆꯠꯂꯨꯔꯁꯨ, ꯏꯃꯥꯅ ꯑꯩꯈꯣꯏꯁꯦ ꯐꯤꯁꯦ ꯇꯞꯅ ꯍꯥꯏꯗꯣꯛꯄꯤꯔꯒꯅꯦ, ꯑꯩꯈꯣꯏꯗꯗꯤ ꯈꯪꯍꯟꯗꯕꯤꯗ, ꯏꯃꯥ ꯍꯣꯏꯁꯤꯅ ꯋꯥꯅ ꯑꯩꯈꯣꯏꯕꯨ ꯁꯦꯝꯕꯤꯔꯛꯄ, ꯌꯣꯛꯄꯤꯔꯛꯄꯒꯤ ꯃꯔꯝꯗ ꯏꯃꯥ ꯍꯣꯏꯅ ꯀꯞꯄꯦꯕ, ꯑꯣꯖꯥ꯫ ꯑꯗꯨꯒ ꯑꯩꯅ ꯇꯨꯝꯖꯅꯕ ꯁꯥꯔꯒ ꯑꯩ ꯂꯩꯌꯦꯕ꯫ ꯑꯗꯨꯒ ꯏꯃꯥꯅ ꯀꯞꯄꯗꯣ ꯑꯩ ꯎꯏꯌꯦꯕ꯫ ꯑꯗꯨꯀꯥꯟꯗꯗꯤ ꯑꯩ ꯉꯥꯏꯍꯥꯛꯀꯤ ꯑꯣꯏꯅ ꯅꯨꯡꯁꯤꯕ ꯑꯗꯨꯗꯤ ꯄꯣꯛꯑꯝꯃꯦꯕ, ꯉꯥꯏꯍꯥꯛꯀꯤ ꯑꯣꯏꯅ꯫ ꯃꯔꯝꯗꯤ ꯏꯁꯣꯔꯗꯣ ꯑꯩꯒꯤ ꯅꯨꯡꯗ ꯂꯩꯇꯕꯒꯤ ꯃꯔꯝꯅ, ꯏꯁꯣꯔ ꯈꯪꯗꯕꯒꯤ ꯃꯔꯝꯅ, ꯏꯁꯣꯔ ꯈꯪꯉꯒꯁꯨ ꯑꯩꯈꯣꯏꯅ ꯊꯋꯥꯏꯒꯤ ꯃꯔꯝꯗ ꯅꯣꯡꯃꯇ ꯅꯩꯅꯔꯨꯗꯕ, ꯑꯩꯈꯣꯏ ꯁꯤꯔꯒ ꯀꯗꯥꯏꯗ ꯆꯠꯀꯅꯤ ꯍꯥꯏꯕꯗꯣ ꯈꯪꯗꯕꯒꯤ ꯃꯔꯝꯅ ꯑꯩ ꯑꯗꯨꯝ ꯉꯥꯏꯍꯥꯛꯀꯤ ꯇꯥꯏꯕꯪꯒꯤ ꯍꯛꯆꯥꯡꯒꯤ ꯑꯣꯏꯅ ꯅꯨꯡꯁꯤꯕꯗꯣ ꯑꯗꯨꯃꯥꯏꯅ ꯑꯗꯨꯝ ꯂꯩꯔꯝꯃꯦꯕ, ꯑꯣꯖꯥ꯫ ꯑꯗꯨꯕꯨ ꯑꯩꯅ ꯃꯐꯝ ꯆꯠꯂꯕ ꯀꯥꯟꯗ, ꯑꯗꯨꯀꯥꯟꯗꯨꯗ ꯑꯩꯅ ꯁꯟꯗꯦ ꯅꯨꯃꯤꯠ ꯆꯠꯂꯅꯤ ꯂꯩꯔꯝꯕ ꯑꯗꯨꯒꯤ ꯃꯣꯏꯒꯤ ꯁꯟꯗꯦꯒꯤ, ꯏꯁꯣꯔ, ꯁꯟꯗꯦ ꯆꯠꯄ ꯅꯨꯃꯤꯠ ꯑꯗꯨꯒꯤꯗ ꯃꯣꯏ ꯆꯔꯆꯀꯤ ꯆꯠꯄ ꯃꯇꯝ ꯑꯗꯨꯀꯥꯟꯗ ꯑꯩꯅ ꯆꯠꯂꯒ ꯃꯣꯏ ꯃꯐꯝ ꯑꯗꯨꯀꯥꯟꯗꯨꯗ ꯀꯩ ꯍꯥꯏꯇꯥꯔꯦ, ꯏꯁꯣꯔꯅ, ꯑꯩꯅ ꯍꯥꯏꯖꯕꯗꯣ, ꯏꯁꯣꯔ ꯃꯐꯝꯗ ꯑꯩ ꯍꯥꯏꯖꯩꯕ, ꯑꯣꯖꯥ꯫ ꯑꯩꯅ ꯇꯧꯈꯤꯕ ꯑꯔꯥꯟꯕ ꯐꯠꯇꯕ ꯀꯩꯀꯩ ꯇꯧꯈꯤꯕꯗꯣ, ꯑꯩꯅ ꯇꯧꯈꯤꯕ ꯐꯠꯇꯕꯈꯩꯗꯣ ꯈꯔ ꯎꯔꯛꯑꯦꯕ, ꯑꯣꯖꯥ꯫ ꯎꯔꯛꯄ ꯀꯥꯟꯗ ꯑꯩ ꯈꯪꯍꯧꯗꯅ ꯀꯞꯄꯒ ꯂꯥꯎꯔꯛꯄꯅꯦꯕ꯫ ꯂꯥꯎꯔꯀꯥꯟꯗ ꯑꯩꯈꯣꯏꯒꯤ ꯄꯥꯁꯇꯔꯁꯤꯁꯨ ꯑꯣꯖꯥ, ꯀꯩꯅꯣ, ꯄꯥꯁꯇꯔꯁꯤꯁꯨ ꯀꯩꯅꯣ ꯇꯧꯋꯦꯕ, ꯏꯁꯣꯔꯅ ꯃꯉꯣꯟꯗ ꯈꯪꯍꯟꯕꯤꯔꯒ ꯑꯅꯥꯕ ꯀꯩꯀꯩ, ꯑꯗ ꯑꯇꯩ ꯑꯇꯩꯒꯤꯁꯨ ꯀꯩꯅꯣ ꯇꯧꯍꯟꯕꯤꯕ, ꯃꯉꯣꯟꯗ ꯋꯥ ꯉꯥꯡꯕꯤꯔꯒ ꯑꯗꯨꯃꯥꯏꯅ ꯏꯁꯣꯔꯅꯁꯨ ꯃꯥꯒꯤ ꯃꯊꯛꯇ ꯁꯤꯖꯤꯟꯅꯕꯤꯕ꯫ ꯑꯗꯣ ꯁꯤꯟꯅꯕꯁꯦ ꯃꯥꯅ, "ꯅꯪꯁꯦ ꯑꯁꯨꯛꯀꯤ ꯃꯇꯤꯛ ꯌꯥꯝꯅ ꯅꯨꯡꯁꯤ" ꯈꯣꯠꯄꯁꯦ ꯄꯥꯁꯇꯔꯗꯨꯅ ꯑꯩꯉꯣꯟꯗ ꯍꯥꯏꯕꯤꯔꯝꯃꯦ꯫ ꯑꯩꯁꯦ ꯉꯥꯏꯍꯥꯛꯀꯤ ꯈꯪꯍꯧꯗꯅ ꯑꯗꯨꯝ ꯀꯞꯇꯅ ꯈꯣꯠꯇꯅ ꯉꯥꯏꯍꯥꯛ ꯇꯧꯔꯝꯃꯦ꯫ ꯑꯗꯨꯀꯥꯟꯗ ꯉꯥꯏꯍꯥꯛ ꯂꯩꯔꯒ ꯑꯩ ꯍꯥꯟꯅ ꯑꯣꯜ ꯅꯦꯆꯔꯗ ꯑꯃꯨꯛ ꯂꯥꯛꯑꯦꯕ꯫ ꯍꯥꯏꯕꯗꯤ ꯑꯩꯅ ꯏꯁꯣꯔꯁꯦ ꯃꯄꯨꯡ ꯐꯥꯅ ꯐꯖꯅ ꯈꯪꯗꯕꯒꯤ ꯃꯔꯝꯅ, ꯑꯣꯖꯥ꯫ ꯑꯗꯨꯀꯥꯟꯗꯨꯗ ꯁꯟꯗꯦꯗꯗꯤ ꯃꯣꯏꯁꯦ ꯆꯠꯄ ꯌꯥꯗꯦ ꯈꯣꯠꯇꯦꯅ, ꯑꯗꯨꯗꯩ ꯑꯩ ꯃꯟꯗꯦꯗ ꯆꯠꯂꯒꯦꯅ ꯍꯥꯏꯕ ꯀꯥꯟꯗꯨꯗ ꯑꯩꯒꯤ ꯏꯌꯥꯝꯕꯁꯤꯅ ꯑꯩꯉꯣꯟꯗ ꯍꯥꯏꯌꯦꯕ, ꯖꯣꯟꯁꯟ ꯀꯧꯋꯦꯕ, ꯃꯥꯅ, "ꯅꯪ ꯑꯩ ꯅꯨꯡꯁꯤꯗ꯭ꯔꯕ?" ꯍꯥꯏꯅ ꯍꯥꯏꯔꯒ ꯑꯩꯒ ꯃꯇꯝ ꯈꯔ ꯑꯩꯒꯤꯁꯦ ꯐꯔꯒ ꯆꯠꯁꯤ ꯈꯣꯠꯁꯦꯅ ꯍꯥꯏꯌꯦꯕ꯫ ꯑꯗꯨꯀꯥꯟꯗ ꯇꯌꯥꯏ, ꯏꯌꯥꯝꯕꯁꯤꯁꯨ ꯑꯗꯨꯝ ꯑꯩꯅ ꯇꯌꯥꯏ ꯇꯌꯥꯏꯕꯨꯗꯤ ꯀꯧꯋꯦꯕ꯫ ꯑꯗ ꯑꯩꯅ ꯏꯌꯥꯝꯕꯁꯤꯁꯨ ꯅꯨꯡꯁꯤꯕꯒꯤ ꯃꯔꯝꯅ ꯑꯩꯁꯦ ꯁꯟꯗꯦꯗ ꯆꯠꯅꯤꯅ ꯇꯧꯔꯝꯕꯗꯣ ꯆꯠꯇ꯭ꯔꯦ꯫ ꯑꯗꯨꯗꯒꯤ ꯑꯗꯨꯒꯤ ꯅꯨꯃꯤꯗꯥꯡꯁꯤꯗꯁꯨ ꯑꯃꯨꯛꯁꯨ ꯑꯃꯨꯛ ꯃꯣꯏꯒꯤ ꯏꯁꯣꯔꯒꯤ ꯃꯐꯝꯗ ꯍꯥꯏꯖꯕ ꯃꯐꯝ ꯑꯃ ꯂꯩꯌꯦꯕ, ꯑꯣꯖꯥ꯫ ꯑꯩꯈꯣꯏꯁꯦ ꯆꯤꯡꯗ ꯆꯠꯂꯒ ꯑꯗꯨꯝ ꯏꯁꯣꯔꯒꯤ ꯃꯐꯝꯗ ꯑꯩꯈꯣꯏꯅ, ꯃꯤ ꯈꯔ ꯑꯃꯅ ꯍꯥꯏ, ꯀ꯭ꯔꯣꯁꯇ ꯁꯨꯃꯥꯏꯅ ꯇꯧꯔꯒ ꯅꯤꯡꯕ ꯈꯣꯠꯄ ꯍꯥꯏꯅ꯫ ꯑꯩꯈꯣꯏꯅ ꯅꯤꯡꯉꯤꯕꯁꯦ ꯀ꯭ꯔꯣꯁ ꯑꯗꯨ ꯅꯠꯇꯦꯕ, ꯑꯣꯖꯥ꯫ ꯑꯩꯅ ꯍꯥꯏꯖꯔꯛꯄ ꯈꯣꯠꯄ ꯇꯧꯕ ꯀꯥꯟꯗ ꯃꯤꯅ ꯈꯔ ꯑꯃꯅ ꯂꯥꯟꯅ, ꯀꯩ ꯍꯥꯏꯇꯥꯔꯦ, ꯀ꯭ꯔꯣꯁ ꯑꯗꯨꯗ ꯑꯩꯈꯣꯏꯅ ꯅꯤꯡꯉꯒ, ꯍꯥꯏꯕꯗꯤ ꯑꯇꯩ ꯑꯇꯩꯅ ꯁꯨꯝ ꯂꯥꯟꯅ ꯎꯕꯗꯣ꯫ ꯑꯩꯈꯣꯏꯅ, ꯑꯩ ꯍꯥꯏꯖꯕ ꯃꯇꯝꯗ ꯑꯩ ꯀ꯭ꯔꯣꯁꯇ, ꯑꯩ ꯀ꯭ꯔꯣꯁ ꯑꯩꯕꯨ ꯕꯣꯔ ꯄꯤꯕꯤꯌꯨ, ꯑꯩ ꯀꯩꯗꯧꯅꯨꯡꯗ ꯅꯤꯖꯔꯛꯇꯦꯕ, ꯑꯣꯖꯥ꯫ ꯅꯤꯗꯦ, ꯅꯤꯗꯦ꯫ ꯑꯗꯨ ꯀ꯭ꯔꯣꯁꯀꯤ ꯃꯐꯝꯗꯨꯗ ꯑꯩꯅ ꯅꯤꯁꯦ ꯀꯔꯝꯕꯅꯣ ꯍꯥꯏꯕ ꯀꯥꯟꯗ, ꯃꯥꯒꯤ ꯃꯐꯝ ꯆꯪꯕ ꯀꯥꯟꯗꯨꯗ ꯏꯁꯣꯔꯅ ꯑꯩꯒꯤ ꯏꯅꯥꯛꯇ ꯂꯦꯡꯊꯕꯤꯔꯛꯑꯦ ꯍꯥꯏꯔꯒ ꯑꯩ ꯄꯨꯛꯅꯤꯡꯗ ꯈꯜꯂꯦꯕ꯫ ꯑꯩꯅ ꯍꯦꯛ ꯅꯤꯜ ꯗꯥꯎꯟ ꯇꯧꯔꯒ ꯑꯩꯅ ꯍꯥꯏꯖꯕ ꯃꯇꯝ ꯑꯗꯨꯀꯥꯟꯗ, ꯅꯤꯜ ꯗꯥꯎꯟ ꯇꯧꯕ ꯃꯇꯝꯗ ꯀ꯭ꯔꯣꯁ ꯑꯗꯨ ꯑꯩꯅ ꯀ꯭ꯔꯣꯁ ꯑꯗꯨ ꯑꯣꯏꯅ ꯎꯗꯦ꯫ ꯏꯁꯣꯔꯅ ꯍꯥꯏꯕꯗꯤ ꯂꯦꯡꯊꯕꯤꯔꯛꯑꯒ ꯃꯐꯝ ꯑꯗꯨꯗ ꯁꯣꯏꯗꯅ ꯑꯩꯒꯤ ꯍꯥꯏꯖꯕ ꯇꯥꯕꯤꯒꯅꯤ꯫ ꯑꯩꯈꯣꯏꯅ ꯍꯥꯏꯖꯕꯗꯤ ꯀ꯭ꯔꯣꯁ ꯑꯩ ꯕꯣꯔ ꯄꯤꯕꯤꯌꯨ, ꯀ꯭ꯔꯣꯁ ꯑꯩ ꯑꯅꯥꯕ ꯐꯍꯟꯕꯤꯌꯨ, ꯀ꯭ꯔꯣꯁ ꯑꯩ ꯀꯟꯕꯤꯌꯨ ꯍꯥꯏꯔꯒ ꯑꯩ ꯅꯣꯡꯃꯇ ꯅꯤꯖꯔꯛꯇꯦꯕ, ꯑꯣꯖꯥ꯫ ꯆꯨꯝꯃꯤ꯫ ꯑꯩꯅ ꯅꯤꯕꯁꯦ ꯀꯔꯝꯕ ꯍꯥꯏꯅ ꯅꯤꯒꯦ? ꯑꯩꯕꯨ ꯁꯦꯝꯕꯤꯕ ꯃꯄꯨ, ꯇꯥꯏꯕꯪ ꯂꯩ ꯁꯦꯝꯕ ꯃꯄꯨ ꯍꯥꯏꯔꯒ ꯅꯤꯖꯔꯦꯕ꯫ ꯑꯗꯨꯒ ꯑꯩꯅ ꯏꯁꯣꯔ ꯈꯪꯗ꯭ꯔꯤꯉꯩ ꯀꯥꯟꯗꯁꯨ, ꯈꯪꯅꯕ ꯅꯤꯖꯔꯛꯄꯗꯁꯨ ꯑꯩ ꯖꯤꯁꯨ, ꯖꯤꯁꯨ ꯍꯥꯏꯔꯒ ꯅꯤꯖꯔꯛꯇꯦꯕ꯫ ꯑꯩꯅ ꯇꯥꯏꯕꯪ ꯂꯩ ꯁꯦꯝꯕ ꯃꯄꯨ, ꯇꯥꯏꯕꯪ ꯁꯦꯝꯕ ꯃꯄꯨ, ꯑꯩꯕꯨ ꯁꯦꯝꯕꯤꯕꯃꯛ ꯑꯣꯏꯔꯕꯗꯤ, ꯏꯁꯣꯔ ꯅꯪꯁꯦ ꯀꯅꯥꯅꯣ ꯑꯩꯅ ꯈꯪꯗꯦ, ꯂꯥꯏ ꯀꯨꯇꯤ ꯑꯁꯨꯛ ꯌꯥꯝꯕ ꯃꯔꯛ ꯑꯁꯤꯗ, ꯏꯁꯣꯔ ꯑꯩꯁꯦ ꯅꯪ ꯀꯅꯥꯅꯣ ꯇꯁꯦꯡꯅ ꯈꯪꯗꯦ, ꯏꯁꯣꯔ ꯅꯪꯅ ꯑꯩꯕꯨ ꯎꯍꯟꯕꯤꯌꯨ, ꯈꯪꯍꯟꯕꯤꯌꯨ ꯍꯥꯏꯕ ꯀꯥꯟꯗꯨꯗ, ꯑꯇꯩ ꯀꯅꯥꯃꯠꯇ ꯂꯥꯛꯇꯦ꯫ ꯖꯤꯁꯨꯒꯤ ꯊꯋꯥꯏ ꯑꯣꯏꯅꯀꯣ, ꯑꯩꯉꯣꯟꯗ ꯋꯥ ꯉꯥꯡꯕꯤꯔꯛꯑꯒ ꯑꯩꯒꯤ ꯍꯛꯆꯥꯡꯁꯦ ꯉꯥꯏꯍꯥꯛꯇꯅ ꯍꯥꯏꯕꯗꯤ ꯑꯩꯅ ꯁꯤꯗ ꯄ꯭ꯔꯦꯌꯔ ꯇꯧꯕ ꯑꯣꯏꯇꯥꯔꯁꯨ ꯑꯩꯒ ꯆꯞ ꯃꯥꯟꯅꯅ ꯑꯩꯒꯤ ꯊꯋꯥꯏꯁꯤꯅ ꯑꯣꯏꯅ ꯑꯩꯒꯤ ꯍꯛꯆꯥꯡꯒ ꯎꯅꯕꯒꯤ ꯇꯥꯏꯞꯇꯀꯣ, ꯍꯛꯆꯥꯡ ꯊꯣꯛꯑꯒ ꯎꯕꯒꯤ ꯇꯥꯏꯞꯇ ꯀꯅꯥꯒꯨꯝꯕ ꯑꯃꯅ ꯑꯦꯟꯖꯦꯜ ꯀꯩꯒꯨꯝꯕ ꯊꯋꯥꯏ ꯑꯃꯅ ꯂꯥꯛꯄꯤꯔꯒꯀꯣ, ꯑꯩꯒꯤ ꯃꯐꯝ ꯑꯇꯣꯞ ꯑꯇꯣꯞꯄꯗ ꯄꯨꯏꯌꯦꯕ꯫ ꯑꯗꯨꯒ ꯀꯩꯗꯧꯒꯦ ꯍꯥꯏꯕ ꯀꯥꯟꯗ ꯅꯣꯔꯣꯛ ꯍꯥꯏꯕꯁꯦ ꯍꯥꯏꯕ ꯋꯥꯅꯦ, ꯑꯩꯉꯣꯟꯗ ꯀꯩ ꯍꯥꯏꯗꯣꯏ, ꯌꯥꯝ ꯑꯉꯛꯄ ꯑꯣꯏꯅ ꯏꯁꯣꯔꯅ ꯑꯩꯉꯣꯟꯗ ꯅꯣꯔꯣꯛ ꯍꯥꯏꯁꯦ ꯄꯨꯕꯅꯦꯕ꯫ ꯅꯣꯔꯣꯛꯀꯤ ꯃꯐꯝꯁꯦ ꯄꯨꯕ ꯀꯥꯟꯗ, ꯊꯋꯥꯏꯁꯤꯅ ꯑꯩ ꯄꯨꯔꯀꯥꯟꯁꯤꯗ, ꯉꯥꯏꯍꯥꯛꯇꯪ ꯂꯩꯕ ꯀꯥꯟꯁꯤꯗ ꯑꯩꯁꯦ ꯃꯤꯀꯨꯞ ꯈꯤꯇꯪꯈꯛꯅꯦ ꯑꯣꯖꯥ꯫ ꯃꯤꯀꯨꯞ ꯈꯤꯇꯪꯈꯛ ꯑꯩꯉꯣꯟꯗ ꯑꯋꯥꯕ ꯐꯪꯕ ꯀꯥꯟꯁꯤꯗ ꯑꯁꯨꯛꯀꯤ ꯃꯇꯤꯛ ꯑꯩꯉꯣꯟꯗ ꯋꯥꯕ ꯈꯨꯋꯥꯁꯦ ꯂꯩꯇ꯭ꯔꯦ ꯑꯣꯖꯥ꯫ ꯑꯩꯁꯦ ꯏꯉꯛ ꯀꯛꯑꯁꯨ ꯈꯨꯠ ꯀꯛꯑꯁꯨ ꯑꯗꯨꯒꯤ ꯆꯩꯅꯥ ꯐꯪꯒꯦ ꯍꯥꯏꯕꯒꯤ, ꯀꯩ ꯍꯥꯏꯇꯥꯔꯦ, ꯆꯩꯅꯥꯗꯣ ꯑꯩꯅ ꯐꯪꯒꯦ ꯍꯥꯏꯕ ꯋꯥꯈꯜꯗꯣ ꯈꯜꯂꯦꯕ꯫ ꯏꯁꯣꯔꯅ ꯑꯗꯨꯒꯤ ꯃꯐꯝꯗ ꯄꯨꯔꯀꯥꯟꯗ ꯁꯔꯒꯒꯤ ꯃꯐꯝ ꯐꯖꯕ, ꯌꯥꯝꯅ, ꯀꯩ ꯍꯥꯏꯇꯥꯔꯦ, ꯅꯤꯡꯊꯤꯖꯕ ꯃꯐꯝ ꯑꯃꯃꯨꯛ ꯏꯁꯣꯔꯅ ꯐꯕꯅꯦ꯫ ꯁꯤꯁꯤꯅ ꯄꯥꯞ ꯇꯧꯗꯕ, ꯏꯁꯣꯔꯒꯤ ꯑꯅꯤꯡꯕ ꯇꯧꯕ, ꯏꯁꯣꯔꯒꯤ ꯌꯥꯊꯪ ꯏꯟꯕ ꯃꯤ ꯑꯗꯨꯅ ꯂꯩꯒꯗꯕ ꯃꯐꯝꯅꯦ ꯍꯥꯏꯕꯁꯦ ꯑꯩꯉꯣꯟꯗ ꯇꯥꯛꯄꯤꯕꯅꯦꯕ꯫ ꯑꯗꯨ ꯐꯥꯎꯕꯗ ꯑꯃꯨꯛ ꯍꯜꯂꯛꯑꯀꯥꯟꯗꯅꯦ, ꯑꯩ ꯑꯃꯨꯛꯁꯨ ꯑꯃꯨꯛ ꯏꯁꯣꯔ ꯊꯥꯖꯗꯦꯕ ꯑꯣꯖꯥ꯫ ꯍꯥꯏꯕꯗꯤ ꯉꯥꯏꯍꯥꯛꯀꯤ ꯚꯤꯖꯟꯅꯤ, ꯉꯥꯏꯍꯥꯛꯀꯤ ꯑꯩꯒꯤ ꯋꯥꯈꯜꯅ ꯁꯥꯒꯠꯄ ꯑꯣꯏꯔꯝꯒꯅꯤ ꯍꯥꯏꯔꯒꯀꯣ, ꯑꯩ ꯑꯗꯨꯃꯥꯏꯅ ꯈꯜꯂꯦꯕ ꯑꯣꯖꯥ꯫ ꯑꯗꯨꯒ ꯈꯔ ꯑꯃꯨꯛ ꯂꯩꯔꯒ ꯄ꯭ꯔꯦꯌꯔ ꯇꯧꯋꯦ, ꯈꯔ ꯑꯃꯨꯛ ꯍꯥꯏꯖꯩ, ꯈꯪꯍꯧꯗꯅ ꯑꯃꯨꯛꯁꯨ ꯍꯥꯟꯅꯒꯨꯝꯅ ꯇꯧꯈꯤꯕꯀꯣ, ꯑꯗꯨꯒꯨꯝꯗꯨꯅꯅꯦ ꯎꯍꯟꯕꯅꯦ꯫ ꯑꯗꯨꯀꯥꯟꯗ ꯎꯍꯟꯕꯗꯨꯅ ꯑꯃꯨꯛ ꯀꯩꯗꯧꯒꯦ ꯍꯥꯏꯕ ꯀꯥꯟꯗ, ꯑꯩꯒꯤ ꯍꯦꯛ ꯂꯩꯈꯤꯗ꯭ꯔꯕ ꯄꯨꯄꯨꯁꯦ, ꯁꯤ ꯑꯗꯨꯗꯨꯒꯅꯦ ꯄꯥꯁꯇꯔ ꯀꯌꯥ, ꯄꯥꯁꯇꯔ ꯀꯌꯥ ꯍꯥꯏꯁꯦ ꯑꯣꯖꯥ, ꯀꯩꯒꯤꯅꯣ ꯍꯥꯏꯕ ꯀꯥꯟꯗ ꯏꯁꯣꯔꯅ ꯑꯩꯉꯣꯟꯗ ꯉꯥꯡꯕꯤꯕꯅꯦ꯫ ꯍꯥꯏꯕꯗꯤ ꯇꯥꯏꯕꯪꯄꯥꯟꯒꯤ ꯆꯤꯡꯒꯤ ꯈ꯭ꯔꯤꯁꯇꯤꯌꯥꯟ, ꯆꯤꯡꯒꯤ ꯄꯨꯔꯣꯍꯤꯠ, ꯆꯤꯡꯒꯤ ꯍꯩꯊꯣꯏ ꯁꯤꯡꯊꯣꯏꯕ, ꯏꯁꯣꯔꯒꯤ ꯑꯅꯤꯡꯕꯗꯤ ꯇꯧꯗꯕ, ꯇꯥꯏꯕꯪꯄꯥꯟꯒꯤ ꯑꯣꯏꯅ ꯆꯠꯄ ꯀꯥꯡꯕꯨꯁꯦ, ꯍꯥꯏꯕꯗꯤ ꯄꯥꯁꯇꯔ ꯀꯅꯥꯒꯨꯝꯕ ꯑꯃ ꯃꯤꯗꯤ ꯁꯥꯎꯅꯕ, ꯋꯥꯔꯧꯅꯕ ꯂꯩꯒꯅꯤ꯫ ꯃꯁꯤꯗꯤ ꯑꯩꯅ ꯌꯥꯝꯅ ꯁꯥꯈꯤ ꯑꯣꯏꯅ ꯏꯉꯛ ꯀꯛꯑꯒꯁꯨꯅꯦ, ꯑꯩ ꯁꯥꯈꯤ ꯂꯩꯅ ꯍꯥꯏꯕ ꯉꯝꯒꯅꯤ ꯑꯣꯖꯥ꯫ ꯍꯥꯏꯕ ꯀꯥꯟꯗꯗꯤ ꯑꯩꯉꯣꯟꯗ ꯎꯍꯟꯕꯁꯦ ꯑꯗꯨꯒꯤ ꯃꯊꯪꯗꯁꯨ ꯑꯃꯨꯛ ꯎꯍꯜꯂꯦꯕ ꯑꯣꯖꯥ꯫ ꯑꯍꯨꯝꯂꯛ, ꯑꯍꯨꯝꯂꯛ ꯑꯩꯉꯣꯟꯗ ꯎꯍꯟꯕꯤꯌꯦꯕ ꯑꯣꯖꯥ꯫ ꯑꯗꯨ ꯀꯔꯝ ꯍꯥꯏꯅ ꯁꯔꯒꯗ ꯑꯃꯨꯛ ꯏꯁꯣꯔꯅ ꯄꯨꯕꯤꯔꯀꯥꯟꯗꯨꯗ ꯏꯁꯣꯔꯅ ꯂꯨꯍꯨꯞ ꯑꯃꯁꯨ ꯎꯍꯟꯕꯤꯌꯦꯕ꯫ ꯂꯨꯍꯨꯞꯁꯦ ꯀꯔꯝ ꯍꯥꯏꯅ ꯑꯩꯒꯤ ꯑꯅꯤꯡꯕ ꯇꯧꯕ ꯀꯥꯟꯗ, ꯑꯗꯨꯒꯤ ꯍꯥꯏꯗ꯭ꯔꯤꯉꯩ ꯃꯇꯝ ꯑꯗꯨꯀꯥꯟꯗ ꯀꯔꯝꯕ ꯍꯥꯏꯕ ꯀꯥꯟꯗ, ꯂꯩꯔꯤꯕ ꯃꯤꯑꯣꯏꯕꯁꯦ ꯍꯥꯟꯅ ꯃꯊꯛꯇꯒꯤ ꯌꯥꯝ ꯅꯛꯅ ꯎꯕꯒꯨꯝ ꯇꯥꯏꯞꯇꯀꯣ, ꯃꯤꯑꯣꯏꯕꯅ ꯇꯧꯕ ꯑꯔꯥꯟꯕꯁꯦ ꯑꯩꯉꯣꯟꯗ ꯊꯋꯥꯏꯗꯨꯗ ꯎꯍꯟꯕꯤꯕꯅꯤꯀꯣ ꯑꯣꯖꯥ꯫ ꯑꯗꯨꯗ ꯍꯥꯏꯕꯗꯤ ꯃꯈꯣꯏꯅ ꯇꯧꯔꯤꯕ ꯑꯔꯥꯟꯕꯈꯩꯁꯦ ꯎꯍꯟꯕꯅꯦꯕ꯫ ꯍꯥꯏꯕꯗꯤ ꯃꯈꯣꯏꯅ ꯃꯝꯃꯒ ꯑꯗꯨꯝ ꯃꯈꯣꯏꯅ ꯑꯩ ꯃꯉꯥꯏꯔꯦ ꯈꯪꯉꯕꯅꯤ, ꯑꯗꯨ ꯃꯈꯣꯏꯒꯤ ꯑꯅꯤꯡꯕꯗ ꯑꯗꯨꯝ ꯆꯠꯂꯤꯕ, ꯑꯗꯒꯤ ꯃꯈꯣꯏꯅ ꯇꯧꯔꯤꯁꯦ ꯐꯔꯕꯅꯤ ꯍꯥꯏꯔ ꯈꯜꯂꯒ ꯇꯧꯔꯤ ꯃꯌꯥꯝꯁꯦ ꯏꯁꯣꯔꯅ ꯑꯩꯉꯣꯟꯗ ꯎꯍꯟꯕꯅꯦꯕ꯫ ꯑꯗꯨꯒ ꯏꯁꯣꯔꯅ ꯀꯩ ꯉꯥꯡꯕꯤꯒꯦ ꯍꯥꯏ ꯀꯥꯟꯗ, ꯅꯪꯅ ꯑꯩꯒꯤ ꯑꯅꯤꯡꯕ ꯇꯧꯔꯀꯥꯟꯗ ꯅꯪꯒꯤꯗꯃꯛꯇ ꯑꯩꯅ ꯊꯝꯒꯗꯕ ꯄꯣꯠ ꯑꯗꯣ ꯏꯁꯣꯔꯅ, ꯍꯥꯏꯕꯗꯤ ꯀꯩ ꯍꯥꯏꯇꯥꯔꯦ, ꯂꯨꯍꯨꯞ ꯑꯗꯣ, ꯑꯗꯣ ꯑꯩꯉꯣꯟꯗ ꯐꯖꯅ ꯉꯥꯡꯕꯤꯕꯅꯦ꯫ ꯑꯩꯅ ꯑꯃꯨꯛ, "ꯏꯁꯣꯔ, ꯑꯩ ꯍꯧꯖꯤꯛ ꯈꯨꯗꯛ ꯑꯁꯤꯗ ꯑꯁꯤꯕ ꯑꯃ ꯑꯣꯏꯍꯟꯕꯤꯔꯣ꯫ ꯑꯗꯒꯤ ꯏꯁꯣꯔ, ꯑꯩꯁꯦ ꯇꯥꯏꯕꯪꯄꯥꯟꯗ ꯑꯃꯨꯛ ꯍꯜꯂꯔꯣꯏꯒꯦ, ꯏꯁꯣꯔ, ꯅꯪꯒꯤ ꯅꯅꯥꯛꯇ ꯑꯩ ꯂꯩꯖꯔꯒꯦ" ꯍꯥꯏꯕ ꯀꯥꯟꯗ ꯏꯁꯣꯔꯅ ꯑꯩꯁꯦ ꯌꯥꯕꯤꯗꯦꯕ꯫ "ꯅꯪ ꯑꯃꯨꯛ ꯍꯜꯂꯨꯈꯣ, ꯑꯗꯨꯗꯨꯒ ꯅꯪꯉꯣꯟꯗ ꯑꯩꯅ ꯑꯉꯛꯄ ꯇꯧꯕ, ꯅꯪꯉꯣꯟꯗ ꯑꯩꯅ ꯈꯪꯍꯟꯕ ꯎꯍꯟꯕꯁꯦ ꯅꯪꯅ ꯈꯪꯗꯕ ꯃꯈꯣꯏꯗ ꯑꯃꯨꯛ ꯇꯝꯃꯨ"ꯅ ꯍꯥꯏꯕꯅꯦꯕ꯫ ꯑꯗꯨꯀꯥꯟꯗ ꯑꯩꯁꯦ ꯊꯋꯥꯏꯗ ꯀꯞꯄ ꯀꯞꯄꯒ ꯑꯃꯨꯛ ꯍꯥꯟꯅꯒꯤ ꯑꯩꯒꯤ ꯍꯛꯆꯥꯡ ꯑꯃꯨꯛ ꯍꯜꯂꯛꯑꯀꯥꯟꯗ ꯑꯩꯁꯦ ꯄꯨꯡꯀꯞꯇ ꯀꯞꯄꯦꯕ, ꯌꯥꯝꯅ ꯅꯨꯡꯁꯤꯕꯗꯣ꯫ ꯑꯗꯨꯗꯒꯤ ꯏꯁꯣꯔ ꯃꯐꯝꯗ ꯑꯃꯨꯛ ꯀꯟꯅ ꯀꯟꯅ ꯑꯩ ꯆꯪꯖꯩꯌꯦꯕ, ꯅꯤꯖꯩꯌꯦꯕ꯫ ꯑꯗꯨ ꯍꯥꯟꯅ ꯑꯩ ꯑꯃꯝꯕꯗ ꯂꯩꯔꯝꯕꯗꯣ ꯏꯁꯣꯔꯅ ꯄꯪꯉꯥꯟ ꯉꯥꯜꯍꯟꯕꯤ꯫ ꯃꯥꯅ ꯑꯩꯈꯣꯏꯒꯤꯗꯃꯛꯇ ꯁꯤꯕꯁꯦ ꯑꯅꯝꯕꯅ ꯇꯥꯏꯕꯪ ꯃꯤꯑꯣꯏꯕꯅ ꯉꯥꯏꯍꯥꯛꯀꯤ ꯑꯣꯏꯕ ꯂꯟ ꯊꯨꯝ, ꯑꯗꯩ ꯄꯩꯁꯥ ꯇꯥꯟꯅꯕ ꯍꯣꯠꯅꯔꯤꯉꯩ ꯀꯥꯟ, ꯃꯈꯣꯏꯒꯤ ꯋꯥꯠꯇꯅꯕ ꯍꯣꯠꯅꯔꯤꯉꯩ ꯀꯥꯟꯗ ꯑꯅꯝꯕꯅ ꯂꯣꯏꯅ ꯀꯥꯎꯋꯦ, ꯃꯈꯣꯏꯅ ꯈꯪꯗꯦꯕ꯫ ꯑꯩꯈꯣꯏ ꯑꯃꯝꯕꯗ ꯑꯗꯨꯝ ꯆꯠꯂꯒꯗꯤ ꯑꯩ ꯍꯥꯏꯕꯗꯤ, ꯍꯥꯏꯖꯅꯤꯡꯕꯗꯤ ꯃꯈꯣꯏꯒꯤ ꯊꯋꯥꯏꯗꯣ ꯃꯤꯠ ꯄꯥꯡꯍꯟꯅꯤꯡꯕ ꯍꯥꯏꯇꯥꯔꯦ, ꯑꯣꯖꯥ꯫ ꯑꯗꯣ ꯑꯩꯅ ꯁꯤ ꯍꯥꯏꯔꯒ ꯃꯈꯣꯏꯒꯤ ꯃꯤꯠ ꯄꯥꯡꯒꯅꯤ ꯍꯥꯏꯕꯗꯤ ꯅꯠꯇꯦ, ꯑꯗꯨꯕꯨ ꯃꯈꯣꯏꯒꯤ ꯃꯤꯠ ꯄꯥꯡꯗꯕꯗꯤ ꯌꯥꯔꯣꯏ, ꯍꯛꯆꯥꯡꯒ ꯊꯋꯥꯏꯒ ꯈꯥꯏꯅꯗꯕꯁꯨ ꯌꯥꯔꯣꯏ꯫ ꯑꯩꯈꯣꯏ ꯑꯁꯤꯕ ꯑꯃ ꯅꯣꯡꯃ ꯅꯠꯇ꯭ꯔꯒ ꯅꯣꯡꯃꯗꯤ ꯑꯩꯈꯣꯏ ꯑꯁꯤꯕꯗꯨ ꯑꯣꯏꯗꯣꯏꯅꯤ, ꯁꯤꯒꯗꯣꯔꯤꯕꯅꯦꯕ꯫ ꯑꯗꯨꯅ ꯑꯩꯈꯣꯏ ꯁꯤꯗ꯭ꯔꯤꯉꯩ ꯃꯇꯝ ꯑꯁꯤ ꯀꯥꯟꯁꯤꯗ ꯍꯥꯏꯕꯅꯤ, ꯏꯁꯣꯔꯗꯤ ꯆꯞ ꯃꯥꯟꯅꯩ, ꯑꯗꯣ ꯑꯐꯕ ꯇꯧꯕ ꯑꯗꯣ ꯙꯔꯃꯅꯤ, ꯅꯠꯇ꯭ꯔꯣ ꯑꯣꯖꯥ? ꯑꯗꯨꯕꯨ ꯌꯥꯝꯅ ꯑꯩꯅ ꯈꯪꯍꯟꯅꯤꯡꯕꯗꯗꯤ ꯏꯁꯣꯔ ꯍꯥꯏꯕꯗꯤ ꯂꯩꯔꯤꯕ ꯙꯔꯃ ꯈꯨꯗꯤꯡꯃꯛ ꯌꯦꯡꯉꯛꯄ ꯇꯧꯔꯛꯄ ꯈꯣꯠꯄ ꯀꯥꯟꯗ ꯏꯁꯣꯔꯅ ꯑꯩꯈꯣꯏꯒꯤꯗꯃꯛꯇ ꯁꯤꯕꯤꯗꯨꯅ ꯀꯟꯕꯤꯅꯅꯕ ꯌꯥꯠꯄꯤꯔꯝꯕ, ꯑꯩꯈꯣꯏꯒꯤ ꯃꯩꯇꯩꯒꯤꯗꯁꯨ ꯀꯟꯕꯤꯅꯅꯕ ꯁꯤ ꯂꯩ ꯍꯥꯏꯔꯒꯗꯤ ꯑꯩꯁꯨ ꯀꯩꯗꯧꯕꯒꯤ ꯊꯤꯔꯣꯏꯗꯣꯔꯤꯕꯅꯣ? ꯑꯗꯨꯗꯒꯤ ꯑꯩꯁꯨ ꯀꯩꯗꯧꯕꯒꯤ ꯍꯣꯠꯅꯔꯣꯏꯗꯣꯔꯤꯕꯅꯣ? ꯑꯗꯨꯗꯒꯤ ꯑꯩꯒꯤ ꯊꯋꯥꯏꯒ ꯍꯛꯆꯥꯡꯒ ꯈꯥꯏꯅꯗ꯭ꯔꯤꯉꯩ ꯃꯇꯝ ꯑꯁꯤ ꯀꯥꯟꯁꯤꯗ ꯑꯩꯈꯣꯏꯒꯤ ꯃꯩꯇꯩꯒꯤꯁꯨ ꯏꯆꯥ ꯆꯥ ꯏꯁꯨ ꯆꯥ ꯍꯥꯏꯔꯤꯕ ꯅꯈꯣꯏ ꯁꯤ ꯁꯨꯃꯥꯏꯅ ꯊꯧꯔꯥꯡ ꯇꯧ꯫ ꯑꯍꯟ ꯑꯃꯅꯁꯨ ꯀꯩꯒꯨꯝꯕ ꯈꯪ ꯍꯩꯔꯦꯅ ꯈꯜꯂꯁꯨ ꯃꯈꯣꯏꯅ ꯀꯩꯒꯨꯝꯕ ꯑꯃ ꯇꯧꯔꯁꯨ ꯁꯤꯗꯤ ꯍꯥꯏꯗꯣꯛꯄ ꯌꯥꯗꯦ ꯍꯥꯏꯔꯒ ꯂꯣꯠꯁꯤꯟꯕꯤꯔ ꯑꯗꯨꯝ ꯊꯝꯕꯤꯕ꯫ ꯑꯩꯈꯣꯏꯗꯤ ꯃꯤꯠ ꯇꯥꯡꯉ ꯑꯗꯨꯝ ꯂꯩꯔꯦ꯫ ꯑꯗꯨꯗꯨꯅ ꯑꯩꯈꯣꯏꯗꯤ ꯀꯔꯤꯝꯇ ꯈꯪꯗ꯭ꯔꯦ꯫ ꯑꯩꯈꯣꯏ ꯃꯩꯇꯩ ꯑꯣꯏꯔꯒꯁꯨ ꯑꯩꯅ ꯁꯨꯝ ꯑꯇꯩꯗꯁꯨ ꯍꯥꯏꯖꯅꯤꯡꯕ ꯈꯔ ꯂꯩꯌꯦꯕ꯫ ꯍꯥꯏꯕꯗꯤ ꯑꯩꯁꯨ ꯃꯩꯇꯩꯅꯤ, ꯃꯩꯇꯩ ꯑꯃ ꯑꯣꯏꯅ ꯄꯣꯛꯏ꯫ ꯑꯗꯨꯕꯨ ꯑꯩꯈꯣꯏꯒꯤ ꯑꯍꯜ ꯂꯃꯟ ꯌꯦꯡꯉꯣ, ꯂꯩꯔꯤꯕ ꯃꯨꯁꯂꯤꯝ, ꯂꯩꯔꯤꯕ ꯑꯇꯣꯞꯄ ꯖꯥꯠ ꯂꯩꯔꯤꯕ ꯈꯨꯗꯤꯡꯃꯛ ꯑꯁꯤꯒꯤꯗꯤ ꯌꯦꯡꯉꯣ, ꯃꯈꯣꯏ ꯍꯥꯏꯕꯗꯤ ꯏꯁꯣꯔꯕꯨ ꯈꯪꯅꯅꯕ, ꯑꯃꯅ ꯑꯃ ꯙꯔꯃ ꯂꯩꯅ ꯅꯨꯡꯁꯤꯅ ꯃꯈꯣꯏꯕꯨ ꯏꯀꯥꯏ ꯈꯨꯝꯅꯅꯕ ꯈꯨꯗꯤꯡꯃꯛ, ꯑꯩꯈꯣꯏ ꯈ꯭ꯔꯤꯁꯇꯤꯌꯥꯟ ꯑꯣꯏꯔꯁꯨ ꯑꯃꯗ ꯑꯣꯏꯔꯁꯨ ꯈꯨꯗꯤꯡꯃꯛꯁꯦ ꯂꯩꯔꯤꯕ꯫ ꯑꯗꯨ ꯑꯩꯈꯣꯏ ꯃꯩꯇꯩꯒꯤꯗꯤ ꯆꯣꯈꯥꯏ ꯆꯣꯈꯥꯏ, ꯃꯩꯇꯩ, ꯃꯤꯇꯩ, ꯑꯗꯨ ꯒꯧꯔ ꯆꯠꯄ, ꯇꯣꯉꯥꯟ ꯇꯣꯉꯥꯟꯕ ꯃꯌꯥꯝ ꯃꯔꯨꯝ ꯇꯣꯉꯥꯟꯕ ꯃꯌꯥꯝ ꯂꯩꯔꯤ ꯅꯠꯇ꯭ꯔꯣ ꯑꯣꯖꯥ? ꯑꯗꯨꯕꯨ ꯃꯈꯣꯏ ꯃꯌꯥꯝꯁꯤꯅ ꯏꯆꯥ ꯆꯥ ꯏꯁꯨ ꯆꯥ ꯅꯈꯣꯏꯒꯤꯁꯨ ꯍꯥꯏꯕ, ꯅꯈꯣꯏꯒꯤꯁꯨ ꯑꯩꯈꯣꯏ ꯇꯣꯖꯣꯞꯅꯗꯤ ꯂꯩꯇꯦ ꯑꯩꯈꯣꯏ ꯃꯩꯇꯩ ꯅꯠꯇ꯭ꯔꯣ ꯑꯣꯖꯥ? ꯑꯗꯨꯕꯨ ꯑꯩꯈꯣꯏ ꯂꯣꯏꯅ ꯐꯅꯤꯡꯕꯗꯤ ꯂꯣꯏꯅ ꯐꯅꯤꯡꯕ ꯉꯥꯛꯇꯅꯤ, ꯐꯕ ꯉꯝꯗꯦ꯫ ꯀꯔꯤꯒꯤꯅꯣ ꯍꯥꯏꯕ ꯀꯥꯟꯗ ꯃꯤ ꯈꯨꯗꯤꯡꯃꯛ ꯏꯁꯣꯔꯁꯤ ꯌꯥꯎꯗꯕꯒꯤ ꯃꯔꯝꯅ ꯑꯍꯜ ꯂꯃꯟꯅ ꯇꯥꯛꯄꯤ ꯇꯝꯕꯤꯔꯝꯃꯒꯁꯨ ꯑꯩꯈꯣꯏ ꯉꯥꯏꯍꯥꯛꯀꯤ ꯍꯧꯖꯤꯛ ꯊꯣꯛꯏꯕ ꯊꯧꯗꯣꯛꯁꯤꯒꯤ ꯑꯣꯏꯔꯒꯁꯨ ꯂꯩꯔꯤꯕ ꯈꯨꯗꯤꯡꯃꯛ ꯑꯁꯦ ꯀꯅꯥꯒꯨꯝꯕ ꯑꯃꯅ ꯆꯤꯡꯉꯒ ꯐꯠꯇꯕ ꯑꯃ ꯆꯠꯂꯁꯨ ꯐꯠꯇꯕ ꯈꯨꯗꯤꯡꯃꯛꯇꯤ ꯌꯥꯎ, ꯑꯐꯕꯗ ꯆꯤꯡꯉꯁꯨ ꯑꯐꯕꯗ ꯆꯤꯡꯕ, ꯑꯗꯨ ꯇꯥꯡꯉꯒꯗꯤ ꯑꯗꯨꯝ ꯆꯠꯄ, ꯁꯤ ꯑꯣꯏꯕꯁꯦ ꯌꯥꯝ ꯄꯥꯝꯖꯗꯕ ꯍꯥꯏꯇꯥꯔꯦ꯫ ꯃꯣꯏꯅ ꯍꯣꯡꯒꯦ ꯍꯥꯏꯔꯒꯁꯨ ꯑꯩꯈꯣꯏꯒꯤꯗꯃꯛꯇ ꯃꯩꯇꯩꯒꯤ ꯑꯣꯏꯇꯥꯔꯁꯨ ꯇꯣꯉꯥꯟ ꯇꯣꯉꯥꯟꯕ ꯃꯐꯝ, ꯈ꯭ꯔꯤꯁꯇꯤꯌꯥꯟ ꯀꯩꯀꯩꯒꯤ ꯂꯩꯔꯤꯕ, ꯑꯗꯨꯒ ꯏꯚꯟ ꯃꯨꯁꯂꯤꯝ ꯀꯩꯀꯩꯒꯤ ꯃꯣꯏꯒꯤ ꯙꯔꯃꯒꯤ ꯂꯩꯔꯤꯕ ꯈꯣꯠꯂꯤꯕ ꯈꯨꯗꯤꯡꯃꯛ ꯑꯁꯤꯅ ꯑꯃꯠꯇ ꯑꯣꯏꯔꯒ ꯇꯥꯁꯤꯟꯅꯔꯒ, "ꯑꯦ, ꯏꯆꯥ ꯆꯥ, ꯏꯁꯨ ꯆꯥ, ꯅꯠꯇ꯭ꯔꯒ ꯑꯩꯈꯣꯏ ꯁꯨꯃꯥꯏꯅ ꯇꯧꯒꯗꯕꯅꯤ, ꯁꯨꯃꯥꯏꯅ ꯆꯤꯡꯒꯗꯕꯅꯤ, ꯑꯗꯨꯒ ꯅꯈꯣꯏꯒꯤꯁꯨ ꯀꯩ ꯍꯥꯏꯇꯥꯔꯦ, ꯑꯩꯈꯣꯏ ꯃꯩꯇꯩ ꯑꯃ ꯑꯣꯏꯅ ꯁꯨꯃꯥꯏꯅ ꯇꯧꯔ ꯍꯣꯠꯅꯧ, ꯅꯠꯇ꯭ꯔꯒꯅ ꯁꯨꯃꯥꯏꯅ ꯇꯧꯔꯒ ꯑꯩꯈꯣꯏꯒꯤ ꯃꯩꯇꯩꯒꯤ ꯏꯄꯥ ꯏꯄꯨꯒꯤ ꯙꯔꯃꯁꯤꯁꯨ ꯁꯨꯃꯥꯏꯅ" ꯍꯥꯏꯕ ꯇꯥꯛꯄꯤ ꯇꯝꯕꯤꯕ, ꯉꯁꯤꯕꯨ ꯑꯍꯟ ꯑꯃ ꯃꯅꯥꯛꯇ ꯆꯪꯒꯦ, ꯙꯔꯃꯒꯤ ꯃꯔꯝꯗ ꯀꯩꯁꯨ ꯇꯥꯛꯄꯤ ꯇꯝꯕꯤꯔꯛꯑꯣꯏ꯫ ꯑꯗꯨ ꯑꯍꯟ ꯀꯅꯥꯒꯨꯝꯕ ꯑꯃꯗ ꯍꯪꯖꯒꯦ, "ꯅꯣꯏ ꯑꯐꯕꯗꯣ ꯁꯤꯅꯤ, ꯁꯤꯅꯤ" ꯍꯥꯏꯕꯗꯤ ꯍꯥꯏꯔꯝꯒꯅꯤ, ꯊꯋꯥꯏꯒꯤ ꯃꯔꯝꯗꯗꯤ ꯀꯩꯁꯨꯝ ꯈꯪꯉꯝꯃꯣꯏ꯫ ꯊꯋꯥꯏꯒꯤ ꯃꯔꯝꯗꯗꯤ ꯀꯅꯥ, ꯅꯣꯏꯅ ꯇꯧꯔꯤꯕ ꯑꯐꯕꯗꯨꯒꯤ ꯑꯗꯨꯝ, ꯅꯣꯏꯅ ꯇꯧꯔꯤꯕ ꯑꯔꯥꯟꯕꯗꯨꯒꯤ ꯃꯇꯨꯡ ꯏꯟꯅ ꯅꯈꯣꯏ ꯑꯗꯨꯝ ꯐꯪꯖꯒꯗꯕꯅꯦ, ꯑꯗꯨꯃꯥꯏꯅ ꯑꯣꯏꯅ ꯆꯤꯡꯕꯤꯔꯛꯑꯅꯤ꯫ ꯑꯗꯨꯗꯨꯅ ꯇꯣꯉꯥꯟꯅ ꯃꯄꯨꯡ ꯐꯥꯅ ꯑꯩꯈꯣꯏꯒꯤꯗꯃꯛꯇ ꯇꯧꯕꯤꯔꯝꯃꯗꯤ ꯑꯇꯩ ꯑꯇꯩ ꯈꯨꯗꯤꯡꯃꯛꯁꯦ ꯂꯣꯏꯅ ꯈꯤꯇꯪ ꯈꯤꯇꯪ ꯌꯦꯡꯉ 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 ꯂꯥꯛꯄ ꯃꯇꯝꯗ ꯑꯩꯈꯣꯏꯒꯤꯗꯃꯛꯇ ꯖꯤꯁꯨꯅ ꯇꯧꯕꯤꯔꯝꯕꯁꯦ ꯑꯁꯤꯒꯨꯝꯅ ꯃꯄꯨꯡ ꯐꯥꯅ ꯑꯩꯈꯣꯏꯒꯤꯗꯃꯛꯇ ꯌꯥꯠꯄꯤꯔꯝꯕ, ꯊꯣꯡꯁꯦ ꯍꯥꯡꯕꯤꯔꯝꯕꯁꯦ ꯀꯅꯥꯃꯠꯇ ꯌꯥꯎꯗꯕꯒꯤ ꯃꯔꯝꯅ ꯑꯩꯅ ꯏꯁꯣꯔꯁꯦ, ꯖꯤꯁꯨꯁꯤꯗꯒꯤ ꯍꯦꯟꯕ ꯀꯅꯥꯃꯠꯇ ꯂꯩꯇꯦ ꯍꯥꯏꯕꯁꯦ ꯍꯥꯏꯖꯅꯤꯡꯉꯦꯕ꯫ ꯃꯥꯅꯦ꯫ ꯍꯥꯏꯕꯗꯤ ꯐꯤꯂꯝ ꯑꯁꯤꯗ ꯑꯩꯅ ꯌꯦꯡꯉ ꯌꯦꯡꯉ ꯂꯥꯛꯄ ꯈꯨꯗꯤꯡꯃꯛꯇ ꯑꯝꯇ ꯐꯪꯗꯦ꯫ ꯏꯃꯥꯗꯨ ꯐꯥꯎꯕꯗ ꯁꯤꯗꯨꯒꯤ ꯑꯗꯨꯃꯥꯏꯅ ꯇꯧꯔꯝꯃꯒ ꯅꯥꯍꯦꯔꯒ ꯍꯧꯒꯠꯄ ꯐꯥꯎꯕ ꯈꯥꯡꯕ ꯉꯝꯗꯅ ꯂꯩꯔꯝꯕꯗꯣ꯫ ꯍꯥꯏꯕꯗꯤ ꯑꯃ ꯑꯃ ꯌꯦꯡꯉꯀꯥꯟꯗ ꯑꯩꯈꯣꯏꯒꯤ ꯂꯩꯔꯤꯕ ꯙꯔꯃ, ꯑꯩꯈꯣꯏ ꯃꯩꯇꯩꯒꯤ ꯈꯨꯗꯤꯡꯃꯛ ꯀꯣꯏꯅ ꯆꯠꯂꯨꯔꯒ ꯃꯥꯏꯕ ꯃꯥꯏꯕꯤ ꯈꯨꯗꯤꯡꯃꯛ ꯌꯦꯡꯉꯀꯥꯟꯗ ꯈꯨꯗꯤꯡꯃꯛꯁꯤꯁꯨ ꯐꯗ꯭ꯔꯀꯥꯟꯗ ꯀꯔꯤꯒꯤ ꯍꯧꯒꯠꯄ ꯉꯝꯍꯜꯂꯤꯕꯅꯣ? ꯖꯤꯁꯨꯒꯤ ꯃꯤꯡꯗ ꯀꯔꯤꯒꯤꯗꯃꯛꯇ ꯍꯔꯥꯎꯔꯒ ꯈꯨꯗꯛꯇ ꯍꯧꯒꯠꯄꯕꯨ ꯉꯝꯗ꯭ꯔꯕ, ꯏꯚꯟ ꯗꯣꯛꯇꯔꯗꯒꯤ ꯐꯥꯎꯕꯗ ꯁꯤꯔꯅꯤ, ꯑꯗꯨ ꯁꯤꯔꯅꯤ ꯍꯥꯏꯗ꯭ꯔꯒꯁꯨ ꯌꯨꯝꯗ ꯄꯨꯊꯈ꯭ꯔꯣ, ꯑꯗꯨꯗ ꯌꯨꯝꯗ ꯑꯣꯏꯅ ꯐꯖꯅ ꯁꯨꯃꯥꯏꯅ ꯑꯩꯈꯣꯏꯅ ꯀꯩꯀꯩ ꯇꯧꯔꯨꯔꯣ ꯈꯣꯠꯂꯨꯔꯣ ꯍꯥꯏꯔꯛꯄꯁꯦ ꯑꯃꯔꯣꯝꯗꯗꯤ ꯑꯩꯈꯣꯏ ꯁꯤꯔꯅꯤ ꯊꯥꯗꯣꯔꯛꯄꯒꯨꯝꯕꯅꯦꯕ, ꯑꯣꯖꯥ꯫ ꯃꯥꯅꯤ, ꯃꯥꯅꯤ, ꯆꯨꯝꯃꯤ꯫ ꯑꯗꯣ ꯊꯥꯗꯣꯔꯛꯄꯁꯦ ꯏꯁꯣꯔꯒꯤ ꯃꯤꯡꯗ ꯏꯃꯥꯅ ꯃꯐꯝ ꯑꯃ, ꯇꯣꯟꯁꯦꯡꯒꯤ ꯃꯐꯝ ꯖꯒꯥꯁꯤꯗ ꯆꯠꯄ ꯃꯇꯝꯗ ꯖꯤꯁꯨꯒꯤ ꯃꯤꯡꯗ ꯅꯤꯖꯕ, ꯍꯥꯏꯖꯕ ꯃꯇꯝꯗ ꯀꯔꯤꯒꯤꯗꯃꯛꯇ ꯐꯔꯤꯕꯅꯣ? ꯃꯁꯤ ꯀꯔꯤꯒꯤꯅꯣ ꯍꯥꯏꯕ ꯀꯥꯟꯗ ꯀꯟꯕꯤꯅꯅꯕꯒꯤꯗꯃꯛꯇ ꯑꯩꯈꯣꯏꯒꯤꯗꯃꯛꯇ ꯊꯧꯔꯥꯡ ꯇꯧꯕꯤꯕ ꯏꯁꯣꯔ ꯃꯄꯨ ꯑꯃ ꯂꯩ ꯍꯥꯏꯕꯗꯣ, ꯖꯤꯁꯨꯅꯤ ꯍꯥꯏꯕꯗꯣ ꯈꯪꯍꯟꯅꯤꯡꯕ ꯍꯥꯏꯇꯥꯔꯦ, ꯑꯣꯖꯥ꯫ ꯑꯥꯃꯦꯟ, ꯑꯥꯃꯦꯟ, ꯃꯥꯅꯤ꯫ ꯑꯩ ꯏꯇꯣꯝꯅ ꯄꯨꯡꯉꯥꯡꯗ ꯉꯥꯡ ꯂꯩꯔꯦ ꯉꯁꯤꯁꯨ, ꯑꯣꯖꯥ꯫ ꯏꯅꯥꯎꯅ ꯍꯥꯏꯔꯤꯁꯦ ꯌꯥꯝ ꯑꯊꯣꯏꯕ ꯇꯦꯁꯇꯤꯃꯣꯅꯤꯅꯦꯕꯀꯣ꯫ ꯏꯁꯣꯔꯒꯤ ꯇꯦꯁꯇꯤꯃꯣꯅꯤ ꯁꯥꯈꯤꯁꯦ꯫ ꯏꯅꯥꯎꯅ ꯍꯧꯖꯤꯛ ꯍꯥꯏꯔꯤꯗꯣ, ꯍꯥꯏꯗꯤ ꯏꯁꯣꯔꯒꯤ ꯅꯨꯡꯁꯤꯕꯗꯨꯅ ꯂꯩꯕ ꯉꯝꯖꯗꯕꯒꯤꯅꯤ ꯅꯠꯇ꯭ꯔꯥ? ꯏꯁꯣꯔꯒꯤ ꯅꯨꯡꯁꯤꯕ ꯃꯅꯨꯡꯗ ꯆꯪꯈ꯭ꯔꯗꯤꯀꯣ, ꯍꯥꯏꯕꯗꯤ ꯏꯁꯣꯔꯁꯤꯗꯤ ꯅꯨꯡꯁꯤꯕꯅꯤ꯫ ꯏꯁꯣꯔꯒꯤ ꯅꯨꯡꯁꯤꯕ ꯆꯪꯈꯤ ꯇꯥꯔꯒꯗꯤ ꯀꯔꯤꯒꯨꯝꯕ ꯑꯃ ꯐꯣꯡꯗꯣꯛꯆꯔꯛꯅꯤꯡꯒꯅꯤ꯫ ꯑꯩꯈꯣꯏ ꯌꯤꯁꯨ ꯈ꯭ꯔꯤꯁꯇꯅ ꯍꯥꯏꯗꯅꯅꯦ, ꯑꯐꯕ ꯃꯔꯨꯗꯒꯤ ꯑꯐꯕ ꯄꯥꯝꯕꯤ ꯍꯧꯋꯤꯀꯣ꯫ ꯄꯥꯝꯕꯤꯗꯒꯤ ꯑꯐꯕ ꯃꯍꯩ ꯄꯥꯜꯂꯤ ꯍꯥꯏꯕꯗꯣ꯫ ꯑꯗꯨꯒ ꯏꯅꯥꯎꯒꯤ ꯇꯦꯁꯇꯤꯃꯣꯅꯤꯁꯨ ꯌꯥꯝꯅ ꯄꯥꯋꯔꯐꯨꯜꯅꯤ꯫ ꯑꯩ ꯁꯣꯏꯗꯅ ꯍꯥꯞꯆꯔꯒꯦꯀꯣ꯫ ꯀꯟꯕꯤꯕ ꯃꯄꯨꯒꯤ ꯌꯨꯇ꯭ꯌꯨꯕ ꯆꯦꯅꯦꯜꯗ ꯏꯅꯥꯎꯒꯤ ꯇꯦꯁꯇꯤꯃꯣꯅꯤꯁꯤ ꯇꯥꯔꯒ ꯊꯥꯖꯔꯕ ꯀꯌꯥꯗꯁꯨ ꯍꯦꯟꯅ ꯍꯦꯟꯅ ꯏꯁꯣꯔꯅ ꯂꯣꯏꯅꯕꯤꯅꯕ, ꯑꯗꯨꯒ ꯌꯤꯁꯨ ꯈ꯭ꯔꯤꯁꯇꯕꯨ ꯈꯪꯖꯗ꯭ꯔꯤꯕꯁꯤꯡꯗꯁꯨ ꯌꯤꯁꯨ ꯈ꯭ꯔꯤꯁꯇꯗꯤ ꯅꯨꯡꯁꯤꯕꯒꯤ ꯃꯄꯨꯅꯤ ꯍꯥꯏꯕꯁꯦ ꯃꯌꯥꯝꯅ ꯈꯪꯕ ꯑꯣꯏꯔꯁꯅꯨ꯫ ꯑꯗꯨꯒ ꯏꯅꯥꯎꯒꯤ ꯇꯦꯁꯇꯤꯃꯣꯅꯤ ꯑꯁꯤꯕꯨ ꯇꯥꯕꯤꯔꯤꯕ ꯑꯩꯈꯣꯏꯒꯤ ꯏꯆꯤꯜ ꯏꯅꯥꯎꯁꯤꯡ, ꯏꯆꯦ ꯏꯆꯜꯁꯤꯡ, ꯏꯃꯥ ꯄꯥꯕꯨꯡꯁꯤꯡ, ꯃꯩꯇꯩꯂꯣꯟ ꯑꯁꯤꯕꯨ ꯈꯪꯉꯤꯕꯁꯤꯡꯗ ꯀꯔꯤꯒꯨꯝꯕ ꯈꯔꯗꯪ ꯍꯥꯏꯖꯔꯒꯦꯀꯣ, ꯏꯅꯥꯎ꯫ ꯉꯁꯤ ꯏꯆꯤꯜ ꯏꯅꯥꯎꯁꯤꯡ, ꯇꯥꯏꯕꯪꯄꯥꯟꯗ ꯙꯔꯃ ꯃꯌꯥꯝ ꯑꯃ ꯂꯩ ꯑꯃꯁꯨꯡ ꯙꯔꯃꯁꯤꯡꯒꯤ ꯃꯔꯛꯇ ꯅꯨꯡꯉꯥꯏꯅꯗꯕꯁꯨ ꯑꯗꯨꯝ ꯌꯥꯎꯏ꯫ ꯑꯗꯨꯗꯒꯤꯗꯤ ꯑꯩꯈꯣꯏ ꯙꯔꯃꯁꯦ ꯀꯜꯂꯁꯤ ꯍꯥꯏꯕꯁꯨ ꯑꯗꯨꯝ ꯌꯥꯎꯏ꯫ ꯀꯣ, ꯑꯃꯁꯨꯡ ꯙꯔꯃꯒꯤ ꯃꯤꯡꯗ ꯑꯩꯈꯣꯏ ꯈꯨꯠꯂꯥꯏ ꯄꯥꯏꯕ, ꯙꯔꯃꯒꯤ ꯃꯤꯡꯗ ꯑꯩꯈꯣꯏꯅ ꯑꯃꯅ ꯑꯃꯕꯨ ꯅꯨꯡꯁꯤꯗꯕ ꯀꯌꯥ ꯑꯃ ꯎꯅꯩ꯫ ꯑꯗꯨꯕꯨ ꯃꯁꯤꯗ ꯑꯩꯒꯤ ꯑꯣꯏꯕ ꯋꯥꯈꯜꯗꯤ ꯙꯔꯃ ꯍꯥꯏꯕꯁꯦ, ꯙꯔꯃ ꯍꯥꯏꯕꯁꯤ ꯀꯔꯤꯅꯣ ꯍꯥꯏꯕ ꯃꯇꯝꯗ, ꯙꯔꯃ ꯍꯥꯏꯕꯁꯤ ꯅꯨꯡꯁꯤꯕꯅꯤ꯫ ꯅꯨꯡꯁꯤꯕ꯫ ꯑꯩꯒꯤ ꯏꯁꯣꯔ ꯍꯥꯏꯕꯁꯤꯗꯤ, ꯏꯁꯣꯔꯅ ꯃꯤ ꯍꯥꯠꯇꯦ ꯍꯥꯏꯕꯁꯤꯁꯨ ꯑꯩꯅ ꯊꯝꯖꯒꯦ꯫ ꯏꯁꯣꯔꯅ ꯃꯤ ꯀꯜꯂꯤ, ꯑꯗꯨꯕꯨ ꯐꯠꯇꯕ ꯍꯥꯏꯔꯤꯕ, ꯑꯩꯈꯣꯏꯅ ꯇꯣꯉꯥꯟ ꯇꯣꯉꯥꯟꯕ ꯂꯣꯟꯗ ꯁꯩꯇꯥꯟ ꯍꯥꯏꯔꯤꯕ, ꯚꯨꯠ ꯍꯥꯏꯔꯤꯕ, ꯀꯣ, ꯗꯤꯌꯥꯕꯣꯜ ꯍꯥꯏꯔꯤꯕ, ꯃꯈꯣꯏꯅ ꯃꯤꯕꯨ ꯃꯥꯡꯍꯟꯅꯕ, ꯍꯥꯠꯇꯣꯛꯅꯕ ꯍꯣꯠꯅꯩ꯫ ꯑꯗꯨꯕꯨ ꯏꯁꯣꯔ ꯍꯥꯏꯔꯤꯕ, ꯂꯥꯏ ꯍꯥꯏꯔꯤꯕ, ꯂꯩꯁꯦꯝꯕꯤꯕ ꯃꯄꯨ ꯃꯍꯥꯛꯅꯗꯤ ꯃꯤꯑꯣꯏꯕꯕꯨ ꯀꯟꯕꯤꯅꯕꯒꯤ ꯍꯣꯠꯅꯩ꯫ ꯃꯔꯝꯗꯤ ꯍꯥꯏꯔꯤꯕ ꯂꯩꯁꯦꯝꯕꯤꯕ ꯃꯄꯨꯅ ꯃꯤꯑꯣꯏꯕ ꯑꯩꯈꯣꯏꯕꯨ ꯁꯦꯝꯕꯤꯈꯤꯕꯅꯤ, ꯃꯍꯥꯛꯇꯤ ꯅꯨꯡꯁꯤꯕꯅꯤ꯫ ꯑꯗꯨꯅ ꯑꯩꯈꯣꯏꯅ ꯙꯔꯃ ꯍꯥꯏꯅ ꯆꯠꯂꯒ ꯑꯩꯈꯣꯏꯅ ꯃꯤ ꯍꯥꯠꯅꯤꯡꯕ, ꯙꯔꯃ ꯍꯥꯏꯅ ꯆꯠꯂꯒ ꯃꯤꯉꯣꯟꯗ ꯍꯥꯠꯇꯣꯛꯄ, ꯁꯥꯎꯕ, ꯊꯤ ꯊꯤ ꯉꯥꯡꯕ, ꯁꯨꯃꯥꯏꯅ ꯇꯧꯕꯁꯦ ꯇꯁꯦꯡꯅ ꯃꯁꯤ ꯂꯩꯁꯦꯝꯕꯤ ꯃꯄꯨꯒꯤ ꯑꯅꯤꯡꯕ ꯅꯠꯇꯦ ꯍꯥꯏꯕꯁꯦ ꯐꯣꯡꯗꯣꯛꯆꯅꯤꯡꯉꯤ꯫ ꯃꯔꯝꯗꯤ ꯙꯔꯃ ꯍꯥꯏꯁꯤ ꯅꯨꯡꯁꯤꯕꯅꯤ꯫ ꯑꯗꯨ ꯅꯨꯡꯁꯤꯕ ꯀꯅꯥꯅꯣ, ꯅꯨꯡꯁꯤꯕ ꯀꯅꯥꯅꯣ ꯍꯥꯏꯅ ꯊꯤꯔꯛꯄ ꯃꯇꯝꯗꯗꯤ, ꯍꯟꯗꯛ ꯈꯔꯅꯤꯒꯤ, ꯅꯣꯡꯃ ꯅꯤꯅꯤꯒꯤ ꯃꯃꯥꯡꯗ ꯀꯔꯤ ꯆꯠꯈ꯭ꯔꯦ? ꯒꯨꯗ ꯐ꯭ꯔꯥꯏꯗꯦ ꯆꯠꯈ꯭ꯔꯦꯀꯣ꯫ ꯒꯨꯗ ꯐ꯭ꯔꯥꯏꯗꯦ, ꯅꯨꯡꯁꯤꯕꯒꯤ ꯈ꯭ꯋꯥꯏꯗꯒꯤ ꯆꯥꯎꯕ ꯈꯨꯗꯝ, ꯈ꯭ꯋꯥꯏꯗꯒꯤ ꯆꯥꯎꯕ ꯑꯦꯛꯖꯥꯝꯄꯜ꯫ ꯑꯩꯈꯣꯏ ꯃꯤꯑꯣꯏꯕꯅ ꯅꯨꯡꯁꯤꯒꯦ ꯍꯥꯏꯔꯒ ꯅꯨꯡꯁꯤꯕ ꯉꯝꯂꯔꯣꯏꯗꯧꯕ, ꯑꯩꯒꯤ ꯊꯋꯥꯏ ꯊꯥꯗꯣꯛꯄ ꯃꯈꯩꯒꯤ ꯑꯩꯈꯣꯏꯕꯨ ꯅꯨꯡꯁꯤꯕ, ꯏ ꯇꯥꯍꯟꯕ ꯉꯝꯕ, ꯅꯨꯡꯁꯤꯕꯒꯤꯗꯃꯛꯇ ꯑꯩꯅ ꯅꯪꯕꯨ ꯑꯁꯨꯛꯀꯤ ꯃꯇꯤꯛ ꯅꯨꯡꯁꯤ ꯍꯥꯏꯕ, ꯅꯨꯡꯁꯤ, ꯃꯔꯝ ꯑꯗꯨꯅ ꯑꯩ ꯅꯪꯁꯦ ꯀꯟꯗꯕ ꯌꯥꯗꯦ, ꯅꯪ ꯀꯟꯅꯕꯒꯤꯗꯃꯛꯇ ꯑꯩꯒꯤ ꯊꯋꯥꯏ ꯊꯥꯗꯕ ꯌꯥꯔꯔꯣꯏ ꯍꯥꯏꯗꯨꯅ ꯑꯋꯥꯕ ꯑꯅꯥꯕ ꯈꯥꯡꯕ ꯃꯈꯩ ꯈꯥꯡꯗꯨꯅ ꯒꯨꯗ ꯐ꯭ꯔꯥꯏꯗꯦꯒꯤ ꯅꯨꯃꯤꯠꯇ ꯖꯤꯁꯨ ꯈ꯭ꯔꯤꯁꯇ, ꯖꯤꯁꯨ ꯈ꯭ꯔꯤꯁꯇ ꯍꯥꯏꯕꯒꯤ ꯃꯃꯤꯡꯒꯤ ꯑꯔꯊꯁꯦ ꯃꯩꯇꯩꯂꯣꯟꯗ ꯍꯟꯗꯣꯛꯆꯔꯒꯗꯤ ꯑꯔꯥꯟ ꯈꯨꯕꯝ ꯄꯤꯕꯤꯕ, ꯀꯟꯕꯤꯕ ꯃꯄꯨ ꯍꯥꯏꯕꯅꯤ ꯖꯤꯁꯨ ꯈ꯭ꯔꯤꯁꯇꯁꯦꯀꯣ꯫ ꯑꯗꯨꯅ ꯃꯍꯥꯛꯅ ꯀ꯭ꯔꯣꯁꯇ ꯄꯥꯡ ꯇꯤꯡꯈꯤ, ꯁꯤꯈꯤ, ꯑꯃꯁꯨꯡ ꯍꯨꯝꯅꯤꯁꯨꯕ ꯅꯨꯃꯤꯠꯇ, ꯏꯁꯇꯥꯔ ꯁꯟꯗꯦ ꯍꯥꯏꯕꯗꯤ ꯉꯔꯥꯡꯒꯤ ꯅꯨꯃꯤꯠꯇ ꯃꯍꯥꯛ ꯍꯤꯡꯒꯠꯈ꯭ꯔꯦ꯫ ꯑꯁꯤꯗꯒꯤ ꯍꯦꯟꯅ ꯅꯨꯡꯁꯤꯕ ꯆꯥꯎꯕꯒꯤ ꯈꯨꯗꯝꯁꯦ ꯀꯔꯤꯁꯨ ꯂꯩꯇꯦ꯫ ꯃꯔꯝ ꯑꯗꯨꯅ ꯖꯤꯁꯨꯅ ꯃꯤꯉꯣꯟꯗ ꯂꯃꯟ ꯈꯨꯝꯃꯨ ꯍꯥꯏꯕꯁꯤ ꯖꯤꯁꯨ ꯈ꯭ꯔꯤꯁꯇꯅ ꯍꯥꯏꯗꯦ꯫ ꯌꯦꯛꯅꯕꯅ ꯂꯥꯝꯃꯒꯗꯤ ꯄꯤꯖꯧ, ꯈꯧꯔꯥꯡꯉꯒꯗꯤ ꯄꯤꯊꯛꯎ, ꯅꯪꯒꯤ ꯈꯖꯥꯏꯗ ꯃꯤꯅ ꯈꯨꯄꯥꯛꯅ ꯊꯥꯔꯛꯄ ꯇꯥꯔꯒꯗꯤ ꯑꯇꯣꯞꯄ ꯈꯖꯥꯏꯗꯁꯨ ꯑꯣꯟꯁꯤꯜꯂꯨ꯫ ꯅꯪꯉꯣꯟꯗ ꯅꯝꯅ ꯁꯤꯖꯤꯟꯅꯅꯤꯡꯕ ꯇꯥꯔꯒꯗꯤ ꯅꯪ ꯃꯥꯒꯤꯗꯃꯛꯇ ꯆꯠꯂꯨ, ꯃꯥꯒꯤꯗꯃꯛꯇ ꯇꯧꯕꯤꯌꯨ ꯍꯥꯏ꯫ ꯀꯅꯥꯒꯨꯝꯕꯅ ꯅꯪꯒꯤ ꯐꯨꯔꯤꯠ ꯂꯧꯈꯤꯕ ꯇꯥꯔꯗꯤ ꯑꯃꯨꯛ ꯍꯟꯅ ꯁꯤꯡꯉꯧ ꯍꯥꯏꯅ ꯍꯥꯏꯔꯨꯔꯅꯨ꯫ ꯀꯣ, ꯖꯤꯁꯨ ꯈ꯭ꯔꯤꯁꯇꯒꯤ ꯅꯨꯡꯁꯤꯕ ꯋꯥꯍꯩꯁꯦꯀꯣ꯫ ꯃꯍꯥꯛꯅ ꯑꯩꯈꯣꯏꯕꯨ ꯅꯨꯡꯁꯤꯕꯁꯤꯗꯤ, ꯀꯔꯤ ꯍꯥꯏꯅꯤ, ꯑꯩꯈꯣꯏꯗ ꯊꯥꯗꯣꯛꯄꯤꯗꯦꯕ꯫ ꯑꯗꯨꯒ ꯖꯤꯁꯨ ꯈ꯭ꯔꯤꯁꯇ ꯃꯍꯥꯛꯀꯤ ꯑꯆꯨꯝꯕꯁꯤꯗꯤ ꯑꯩꯈꯣꯏꯅ ꯂꯣꯠꯁꯤꯜꯂꯒꯁꯨ ꯊꯝꯕ ꯌꯥꯗꯦ꯫ ꯅꯠꯇ꯭ꯔꯒ ꯑꯩꯈꯣꯏ ꯊꯋꯥꯏꯒꯤ ꯄꯟꯊꯨꯡ ꯂꯩꯕ꯭ꯔꯥ? ꯁꯔꯒ ꯅꯣꯔꯣꯛ ꯍꯥꯏꯔꯤꯁꯤ ꯀꯔꯤꯒꯤꯅꯣ? ꯑꯗꯨꯒꯩꯗꯤ ꯍꯦꯜ ꯑꯃꯁꯨꯡ ꯍꯦꯚꯟ ꯍꯥꯏꯔꯤꯁꯤ ꯀꯔꯤꯒꯤꯅꯣ? ꯈꯝꯅꯨꯡ ꯂꯩꯕꯥꯛ, ꯁꯔꯒ ꯂꯩꯕꯥꯛ ꯍꯥꯏꯅ ꯙꯔꯃꯅ ꯍꯥꯏꯔꯝꯃꯤꯁꯤ ꯀꯔꯤꯒꯤꯅꯣ? ꯑꯃꯗꯤ ꯂꯩ, ꯀꯗꯥꯏꯗꯅꯣ ꯑꯩꯅ ꯆꯠꯀꯗꯧꯕꯁꯦ ꯍꯥꯏꯅ ꯍꯪꯖꯔꯛꯄ ꯃꯇꯝ, "ꯏꯁꯣꯔ ꯀꯅꯥꯅꯣ? ꯅꯪ ꯊꯣꯛꯄꯤꯔꯛꯎ, ꯏꯁꯣꯔ ꯑꯩ ꯅꯪ ꯎꯖꯅꯤꯡꯉꯤ, ꯂꯩꯁꯦꯝꯕꯤ ꯃꯄꯨ" ꯍꯥꯏꯔꯛꯄ ꯃꯇꯝꯗ ꯖꯤꯁꯨ ꯈ꯭ꯔꯤꯁꯇ ꯐꯪꯉꯦꯕ ꯀꯣ꯫ ꯃꯔꯝꯗꯤ ꯌꯥꯝ ꯅꯨꯡꯁꯤꯕ ꯃꯍꯥꯛꯅ ꯑꯩꯈꯣꯏꯁꯦ꯫ ꯑꯗꯨꯅ ꯑꯩꯈꯣꯏ ꯑꯃꯅ ꯑꯃꯕꯨ ꯔꯦꯁꯄꯦꯛ ꯇꯧꯖꯩ꯫ ꯑꯩꯈꯣꯏꯅ ꯑꯃꯁꯨꯡ ꯑꯩꯅ ꯇꯦꯁꯇꯤꯃꯣꯅꯤꯁꯤꯡ ꯑꯩꯅ ꯁꯦꯝꯖꯕꯗꯤ ꯑꯩꯕꯨꯁꯨ ꯏꯁꯣꯔꯅ ꯀꯟꯕꯤꯈꯤ꯫ ꯏꯁꯣꯔ ꯌꯥꯔꯝꯗꯕ, ꯈ꯭ꯔꯤꯁꯇꯤꯌꯥꯟ ꯌꯥꯔꯝꯗꯕ ꯃꯤꯅꯤ꯫ ꯑꯗꯨꯅ ꯏꯁꯣꯔꯒꯤ ꯅꯨꯡꯁꯤꯕ ꯐꯪꯖꯕꯗꯒꯤ ꯑꯩꯁꯨ ꯌꯥꯔꯝꯗꯕꯒꯨꯝꯅ ꯏꯁꯣꯔ ꯌꯥꯗꯕ ꯀꯌꯥ ꯀꯌꯥꯅꯁꯨ ꯏꯁꯣꯔꯒꯤ ꯅꯨꯡꯁꯤꯕ ꯐꯪꯅꯕꯒꯤꯗꯃꯛꯇ ꯍꯥꯏꯕꯗꯤ ꯑꯗꯣ ꯏꯅꯥꯎꯅꯦ, ꯏꯅꯥꯎꯒꯤ ꯇꯦꯁꯇꯤꯃꯣꯅꯤ ꯌꯥꯝ ꯄꯥꯋꯔꯐꯨꯜꯅꯤꯀꯣ, ꯌꯥꯝꯅ ꯄꯥꯋꯔꯐꯨꯜ ꯑꯣꯏ꯫ ꯑꯩꯁꯨ ꯇꯥꯈꯤꯕ ꯃꯇꯥꯡꯁꯨ ꯌꯥꯎꯈ꯭ꯔꯦ꯫ ꯑꯗꯨꯒ ꯏꯅꯥꯎꯒꯤ ꯅꯨꯄꯤꯗꯣ, ꯏꯅꯥꯎꯒꯤ ꯂꯣꯏꯅꯕꯤ, ꯍꯧꯖꯤꯛ ꯈꯔ ꯈꯔ ꯐꯔꯦꯀꯣ? ꯃꯥꯁꯦ ꯍꯧꯖꯤꯛꯄꯨꯗꯤ ꯄꯣꯊꯥꯔꯒ ꯂꯩꯍꯧꯔꯤ꯫ ꯑꯗꯣ ꯉꯁꯥꯏꯁꯦ ꯃꯥꯁꯦ ꯈꯅꯥꯎꯁꯦ ꯅꯨꯡꯉꯥꯏꯇꯦ, ꯁ꯭ꯋꯥꯏꯗ ꯀꯩꯅꯣꯝ ꯇꯧꯏ ꯈꯣꯠꯂꯤ, ꯀꯩꯅꯣꯝ ꯄꯟꯕꯩ ꯇꯥꯏꯞ ꯇꯧꯏꯗꯤ ꯃꯥꯅ ꯍꯥꯏꯕ ꯑꯣꯖꯥ꯫ ꯍꯣꯏ, ꯍꯣꯏ, ꯑꯩꯅꯦ, ꯑꯩ ꯈꯪꯉꯦꯕꯀꯣ꯫ ꯑꯩ ꯚꯤꯗꯤꯑꯣ ꯑꯁꯤꯕꯨ, ꯇꯦꯁꯇꯤꯃꯣꯅꯤ ꯑꯁꯤꯕꯨ ꯇꯥꯕꯤꯔꯤꯕ ꯑꯩꯈꯣꯏꯒꯤ ꯆꯤꯡꯃꯤ ꯏꯆꯤꯜ ꯏꯅꯥꯎꯁꯤꯡ, ꯑꯣꯖꯥꯁꯤꯡ, ꯑꯣꯖꯥ, ꯐꯣꯇꯣꯗꯨꯁꯨ ꯑꯗꯨꯝ ꯍꯥꯞꯄꯤꯌꯨ, ꯑꯣꯖꯥ꯫ ꯍꯥꯞꯄꯛꯀꯦ꯫ ꯑꯗꯨꯒ ꯃꯩꯇꯩ ꯏꯆꯤꯜ ꯏꯅꯥꯎꯁꯤꯡ, ꯑꯣꯖꯥꯁꯤꯡ, ꯃꯔꯨꯑꯣꯏꯅ ꯖꯤꯁꯨ ꯈ꯭ꯔꯤꯁꯇꯕꯨ ꯂꯧꯁꯤꯟꯖꯔꯕ, ꯀꯟꯕꯤꯕ ꯃꯄꯨꯅꯤ ꯍꯥꯏꯗꯨꯅ ꯂꯧꯁꯤꯟꯖꯔꯕ ꯑꯣꯖꯥꯁꯤꯡ, ꯏꯅꯥꯎꯁꯤꯒꯤ, ꯃꯥꯒꯤ ꯂꯣꯏꯅꯕꯤ, ꯃꯥꯒꯤ ꯏꯆꯟꯒꯤꯗꯃꯛꯇ, ꯃꯥꯒꯤ ꯅꯨꯄꯤꯒꯤꯗꯃꯛꯇ ꯑꯩꯈꯣꯏ ꯄ꯭ꯔꯦꯌꯔ ꯇꯧꯃꯤꯟꯅꯔꯁꯤ꯫ ꯐꯠꯇꯕꯗꯒꯤ ꯑꯐꯕꯅ ꯍꯦꯟꯅ ꯀꯜꯂꯤ, ꯑꯩꯈꯣꯏꯅ ꯍꯦꯟꯅ ꯈꯪꯉꯤ꯫ ꯖꯤꯁꯨ ꯈ꯭ꯔꯤꯁꯇꯗꯒꯤ ꯍꯦꯟꯅ ꯀꯟꯕ ꯀꯅꯥꯁꯨ ꯂꯩꯇꯦ ꯍꯥꯏꯕ ꯑꯩꯈꯣꯏꯅ ꯈꯪꯉꯤ꯫ ꯑꯁꯤꯕꯅ ꯈꯨꯗꯨꯝ ꯆꯟꯕ ꯉꯥꯛꯇꯅꯤ ꯇꯥꯏꯕꯪ ꯃꯥꯂꯦꯝꯁꯦ, ꯑꯗꯨꯕꯨ ꯑꯁꯤꯕꯕꯨ ꯈꯣꯡꯈꯥꯗ ꯊꯝꯈꯤꯕ, ꯃꯥꯏꯊꯤꯕ ꯄꯤꯈꯤꯕꯗꯤ ꯖꯤꯁꯨ ꯈ꯭ꯔꯤꯁꯇ ꯈꯛꯇꯅꯤ꯫ ꯆꯥꯟꯕꯤꯗꯨꯅ ꯑꯩꯈꯣꯏ ꯃꯌꯥꯝꯅ ꯁꯣꯏꯗꯅ ꯍꯥꯏꯖꯅꯤꯅ ꯑꯩꯒꯤ ꯊꯃꯣꯏꯗ ꯐꯥꯎꯖꯩ꯫ ꯏꯅꯥꯎꯒꯤ ꯅꯨꯄꯤ ꯁꯣꯏꯗꯅ ꯐꯒꯅꯤ꯫ ꯑꯗꯨ ꯑꯩꯁꯨ ꯑꯝꯇꯪ ꯍꯥꯏꯖꯔꯛꯀꯦꯀꯣ꯫ ꯏꯅꯥꯎ, ꯅꯪ ꯌꯥꯕꯤꯕ꯭ꯔꯥ? ꯌꯥꯏ꯫ ꯑꯩ ꯑꯝꯇ ꯍꯥꯏꯖꯔꯛꯀꯦꯀꯣ, ꯏꯅꯥꯎ ꯃꯤꯠ ꯎꯏꯁꯤꯟꯕꯤꯌꯨ꯫ ꯍꯥꯏꯕꯤꯌꯨ꯫ ꯍꯥꯂꯦꯂꯨꯌꯥ꯫ Praise the Lord. ꯊꯥꯒꯠꯆꯔꯤ ꯃꯔꯣꯜ ꯑꯍꯨꯝꯕꯨ ꯂꯩꯁꯦꯝꯕꯤꯕ ꯏꯄꯥ ꯏꯁꯣꯔ꯫ ꯑꯍꯤꯡꯕ ꯍꯤꯡꯗꯨꯅ ꯂꯩꯔꯤꯕ, ꯂꯣꯝꯅꯥꯏꯗꯅ ꯂꯩꯔꯒꯗꯧꯔꯤꯕ, ꯇꯥꯏꯕꯪꯄꯥꯟꯕꯒꯤ ꯑꯔꯣꯏꯕ ꯃꯇꯝꯗ ꯋꯥꯌꯦꯟꯅꯕꯒꯤꯗꯃꯛꯇ ꯂꯥꯛꯄꯤꯒꯗꯧꯔꯤꯕ ꯁꯔꯒ ꯃꯥꯂꯦꯝ ꯇꯥꯏꯕꯪꯄꯥꯟ ꯃꯔꯣꯜ ꯑꯍꯨꯝꯕꯨ ꯂꯩꯁꯦꯝꯕꯤꯕ ꯏꯄꯥ ꯅꯍꯥꯛꯄꯨ ꯊꯥꯒꯠꯆꯔꯤ ꯏꯄꯥ꯫ ꯏꯄꯥ ꯏꯁꯣꯔ, ꯉꯔꯥꯡ ꯑꯁꯤꯗ ꯏꯄꯥꯒꯤ ꯏꯁꯇꯥꯔ ꯁꯟꯗꯦ, ꯏꯄꯥꯅ ꯑꯁꯤꯕꯕꯨ ꯖꯣꯏ ꯇꯧꯗꯨꯅ ꯍꯤꯡꯒꯠꯄ ꯏꯄꯥ ꯏꯁꯣꯔ, ꯑꯃꯁꯨꯡ ꯉꯁꯤꯗꯤ ꯑꯩꯈꯣꯏꯒ ꯂꯣꯏꯅꯔꯕ ꯊꯋꯥꯏ ꯑꯁꯦꯡꯕ ꯊꯥꯕꯤꯔꯛꯇꯨꯅ ꯑꯩꯈꯣꯏꯕꯨ ꯊꯥꯖꯔꯕꯁꯤꯡꯕꯨ ꯉꯥꯛꯄꯤ ꯁꯦꯟꯕꯤꯔꯤꯕ ꯏꯄꯥ, ꯏꯄꯥ ꯏꯁꯣꯔ, ꯏꯄꯥꯗ ꯍꯥꯏꯖꯔꯤ, ꯉꯁꯤ ꯏꯅꯥꯎ ꯑꯁꯦ ꯏꯄꯥꯅ ꯌꯥꯝ ꯅꯨꯡꯁꯤ, ꯏꯅꯥꯎꯒꯤ ꯐꯦꯃꯤꯂꯤꯁꯨ ꯏꯄꯥꯅ ꯌꯥꯝ ꯅꯨꯡꯁꯤ ꯍꯥꯏꯅ ꯈꯪꯖꯕꯗ ꯌꯥꯝ ꯊꯥꯒꯠꯆꯔꯤ ꯏꯄꯥ꯫ ꯏꯄꯥ ꯏꯁꯣꯔ, ꯏꯄꯥꯒꯤ ꯃꯆꯥꯅꯤ, ꯏꯄꯥꯒꯤ ꯃꯆꯥꯗ ꯀꯅꯥꯅ ꯈꯨꯠ ꯊꯤꯡꯕ ꯉꯝꯒꯅꯤ? ꯏꯄꯥꯒꯤ ꯃꯆꯥꯗ ꯀꯔꯝꯕ ꯐꯠꯇꯕꯒꯤ ꯄꯥꯡꯒꯜꯅ ꯀꯔꯤ ꯑꯣꯏꯗꯨꯅ ꯏꯄꯥꯒꯤ ꯃꯆꯥ ꯑꯃꯕꯨ ꯋꯥꯍꯟꯒꯗꯕ, ꯅꯥꯍꯟꯒꯗꯕ ꯀꯅꯥ ꯂꯩꯕꯒꯦ, ꯏꯄꯥ ꯏꯁꯣꯔ? ꯅꯆꯥꯅ ꯍꯥꯏꯖꯔꯤ, ꯏꯄꯥ, ꯊꯥꯖꯔꯤꯕ ꯑꯩꯈꯣꯏ ꯄꯨꯝꯅꯃꯛꯅ ꯍꯥꯏꯖꯔꯤ, ꯑꯩꯈꯣꯏꯒꯤ ꯏꯃꯨꯡꯗ, ꯃꯍꯥꯛꯀꯤ ꯅꯨꯄꯤꯒꯤ ꯄꯨꯟꯁꯤꯗ, ꯃꯥꯒꯤ ꯄꯨꯟꯁꯤꯗ, ꯃꯍꯥꯛꯀꯤ ꯃꯃꯥꯒꯤ ꯄꯨꯟꯁꯤꯗ, ꯃꯈꯣꯏ ꯐꯦꯃꯤꯂꯤꯒꯤ ꯄꯨꯟꯁꯤꯗ ꯀꯔꯤꯒꯨꯝꯕ ꯐꯠꯇꯕꯒꯤ ꯊꯧꯔꯥꯡ ꯂꯩꯔꯝꯕ ꯇꯥꯔꯒꯗꯤ, ꯃꯤꯀꯨꯞꯁꯤꯗ ꯗꯌꯥꯅꯟꯗ ꯂꯥꯏꯁ꯭ꯔꯝꯅ ꯑꯩꯅ ꯀꯛꯊꯠꯆꯔꯤ ꯖꯤꯁꯨ ꯈ꯭ꯔꯤꯁꯇꯒꯤ ꯃꯤꯡꯂꯦꯟꯗ꯫ ꯗꯌꯥꯅꯟꯗ, ꯑꯩꯅ ꯀꯛꯊꯠꯆꯔꯤ, ꯏꯄꯥ ꯖꯤꯁꯨ ꯈ꯭ꯔꯤꯁꯇ ꯏꯄꯥꯒꯤ ꯃꯤꯡꯂꯦꯟꯗ꯫ ꯃꯤꯀꯨꯞꯁꯤꯗꯒꯤ ꯃꯥꯒꯤ ꯑꯅꯥꯕ ꯄꯨꯡꯀꯣꯛ ꯀꯣꯛꯄ ꯑꯣꯏꯁꯅꯨ, ꯑꯃꯁꯨꯡ ꯃꯉꯣꯟꯗ ꯐꯠꯇꯕ ꯇꯧꯔꯛꯄꯗꯣ, ꯐꯠꯇꯕ ꯃꯍꯥꯛꯄꯨꯁꯨ ꯀꯟꯕꯤꯌꯨ, ꯏꯄꯥ, ꯃꯍꯥꯛꯄꯨꯁꯨ ꯅꯨꯡꯁꯤꯕꯤꯌꯨ, ꯃꯍꯥꯛꯄꯨꯁꯨ ꯁꯣꯛꯄꯤꯌꯨ꯫ ꯃꯍꯥꯛꯅ ꯏꯄꯥ ꯈꯪꯗꯕꯒꯤ ꯃꯔꯝꯅ, ꯏꯄꯥ ꯅꯨꯡꯗ ꯌꯥꯎꯗꯕꯒꯤ ꯃꯔꯝꯅ ꯃꯤ ꯍꯥꯠꯅꯤꯡꯕꯒꯤ ꯋꯥꯈꯜ ꯂꯥꯛꯄꯅꯤ, ꯏꯄꯥ꯫ ꯏꯄꯥ ꯐꯪꯖꯕ ꯃꯇꯝꯗ ꯃꯤ ꯀꯜꯂꯛꯀꯅꯤ, ꯏꯄꯥ꯫ ꯃꯈꯣꯏꯕꯨꯁꯨ ꯁꯣꯛꯄꯤꯌꯨ, ꯑꯃꯁꯨꯡ ꯉꯁꯤꯗꯒꯤ ꯏꯅꯥꯎ ꯑꯁꯤꯒꯤ ꯏꯃꯨꯡꯗ ꯏꯄꯥꯅ ꯅꯤꯡꯊꯧꯒꯨꯝꯅ ꯄꯥꯟꯕꯤꯌꯨ꯫ ꯏꯄꯥ ꯅꯆꯥꯅ ꯍꯥꯏꯖꯔꯤ, ꯊꯥꯖꯔꯕ ꯑꯩꯈꯣꯏ ꯄꯨꯝꯅꯃꯛꯅ ꯍꯥꯏꯖꯔꯤ, ꯏꯆꯟꯒꯤ ꯃꯥꯒꯤ ꯍꯛꯆꯥꯡ ꯅꯣꯡꯃ ꯐꯔꯛꯇꯨꯅ, ꯅꯣꯡꯃ ꯅꯣꯡꯃꯒꯤ ꯐꯔꯛꯇꯨꯅ ꯍꯥꯏꯔꯤꯕ ꯆꯦꯅꯦꯜ ꯑꯁꯤꯗ ꯏꯄꯥꯒꯤ ꯃꯤꯡꯗ, ꯀꯟꯕꯤꯕ ꯃꯄꯨꯒꯤ ꯃꯤꯡꯗ ꯁꯦꯝꯖꯕ ꯆꯦꯅꯦꯜ ꯑꯁꯤꯗ ꯏꯆꯟꯒꯤ ꯇꯦꯁꯇꯤꯃꯣꯅꯤ ꯑꯊꯣꯏꯕ ꯑꯃꯁꯨ ꯏꯄꯥ ꯅꯆꯥꯅ ꯁꯦꯝꯖꯒꯦ, ꯑꯞꯂꯣꯗ ꯇꯧꯖꯔꯛꯀꯦ꯫ ꯏꯄꯥꯅ ꯊꯧꯔꯥꯡ ꯇꯧꯕꯤꯌꯨ꯫ ꯊꯥꯒꯠꯆꯔꯤ ꯏꯄꯥ꯫ ꯅꯆꯥꯅ ꯍꯥꯏꯖꯔꯤꯕ ꯄ꯭ꯔꯦꯌꯔꯁꯦ ꯏꯄꯥꯒꯤ ꯃꯃꯛꯇ ꯉꯥꯏꯔꯕ ꯏꯆꯥꯅꯨꯄꯥ ꯌꯤꯁꯨ ꯈ꯭ꯔꯤꯁꯇꯒꯤ ꯃꯤꯡꯊꯩꯗꯅꯤ꯫ ꯏꯄꯥꯅ ꯍꯥꯏꯔꯤꯕ ꯄ꯭ꯔꯦꯌꯔꯁꯦ ꯂꯦꯝꯅ ꯃꯥꯡꯍꯟꯕꯤꯔꯔꯣꯏ꯫ ꯃꯔꯝꯗꯤ ꯃꯇꯤꯛ ꯃꯉꯥ ꯂꯩꯔꯕ ꯃꯇꯝ, ꯃꯇꯤꯛ ꯌꯤꯁꯨ ꯈ꯭ꯔꯤꯁꯇꯅ ꯍꯤꯡꯒꯠꯄꯒꯤ ꯃꯇꯝꯗ ꯏꯄꯥꯒꯤ ꯑꯊꯣꯏꯕ ꯊꯧꯔꯥꯡꯅꯤ꯫ ꯏꯄꯥꯅ ꯉꯁꯤꯗꯒꯤ, ꯍꯧꯖꯤꯛꯇꯒꯤ ꯏꯆꯟꯒꯤ ꯑꯋꯥꯕ ꯑꯅꯥꯕ ꯂꯥꯡꯇꯛꯅꯕ ꯄꯨꯡꯀꯣꯛ ꯀꯣꯛꯍꯟꯕꯤꯔꯦ, ꯄꯨꯡꯀꯣꯛ ꯀꯣꯛꯍꯟꯕꯤꯔꯕꯅꯤ꯫ ꯍꯥꯂꯦꯂꯨꯌꯥ꯫ ꯌꯤꯁꯨ ꯈ꯭ꯔꯤꯁꯇ ꯏꯄꯥꯒꯤ ꯃꯤꯡꯂꯦꯟꯅ꯫ ꯑꯥꯃꯦꯟ꯫ ꯑꯥꯃꯦꯟ꯫